ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ, ꯏꯀꯥꯏ ꯈꯨꯝꯅꯖꯕ ꯎꯠꯆꯔꯤ꯫ ꯄꯔꯤꯡ ꯅꯥꯏꯅ ꯆꯠꯊꯖꯔꯛꯂꯤꯕ ꯏꯟꯁꯄꯦꯛꯇꯔ ꯇꯌꯥꯏꯒꯤ ꯁꯦꯔꯤꯁꯇ ꯉꯁꯤ ꯑꯃꯨꯛ ꯄꯨꯗꯨꯅ ꯂꯥꯛꯆꯔꯤꯕ ꯇꯥꯡꯀꯛ 1063ꯁꯨꯕ ꯇꯥꯡꯀꯛ꯫ ꯏꯅꯧ ꯅꯧꯅ ꯉꯁꯤ ꯑꯃꯨꯛ ꯄꯨꯗꯨꯅ ꯂꯥꯛꯆꯔꯤꯕ ꯇꯥꯡꯀꯛ ꯑꯁꯤꯒꯤ ꯃꯃꯤꯡ ꯇꯣꯝꯕꯣꯏ ꯗ ꯒ꯭ꯔꯦꯠ꯫ ꯀꯔꯤꯒꯤꯗꯃꯛꯇ ꯇꯣꯝꯕꯣꯏ ꯗ ꯒ꯭ꯔꯦꯠ ꯍꯥꯏꯔꯤꯕ? ꯁꯟꯗꯣꯛꯆꯔꯤꯕ ꯋꯥꯔꯤ ꯑꯁꯤꯗ ꯀꯅꯥꯒꯨꯝꯕ ꯀꯥꯡꯂꯨꯞ ꯃꯈꯜ ꯑꯃꯠꯇꯕꯨ ꯁꯤꯡꯅꯖꯕ ꯂꯩꯖꯗꯦ꯫ ꯆꯨꯝꯅꯇꯒꯤ ꯋꯥꯔꯤꯅꯤ, ꯄꯨꯛꯅꯤꯡ ꯂꯧꯁꯤꯡ ꯑꯣꯏꯅꯅꯕꯅꯤ꯫ ꯇꯧꯕꯗꯗꯤ ꯋꯥꯔꯤ ꯑꯁꯤ ꯑꯁꯦꯡꯕ ꯊꯣꯛꯄ ꯊꯧꯗꯣꯛꯇꯒꯤ ꯃꯤꯌꯥꯝꯗ ꯇꯝꯖꯕꯅꯤ꯫ ꯂꯥꯟꯊꯣꯛꯆꯔꯤ꯫ ꯇꯧꯔꯤꯁꯤ ꯌꯦꯡꯉꯨꯅꯦ ꯃꯁꯤꯅ꯫ ꯑꯁ, ꯀꯔꯤꯅꯣ ꯅꯪꯅ ꯇꯧꯔꯤꯗꯨꯕꯣ? ꯀꯩꯗꯧꯔꯒꯦ, ꯏꯃꯥ? ꯀꯩꯗꯧꯔꯦ ꯍꯥꯏꯅꯣ? ꯁꯦ, ꯂꯩꯔꯕꯅꯤ ꯇꯨ꯫ ꯁꯤꯗ ꯊꯝꯃꯒꯦꯀꯣ꯫ ꯍꯩꯃꯥ, ꯀꯔꯤꯅꯣ ꯅꯪꯕꯨ ꯑꯃꯨꯛ ꯆꯠꯇꯣꯔꯕ꯭ꯔꯣ? ꯀꯩꯗꯧ ꯍꯥꯏꯅꯣ? ꯅꯠꯇꯦ, ꯌꯨꯝ ꯑꯁꯤꯗ ꯀꯩꯗꯧ ꯍꯥꯏꯅꯣꯕ ꯑꯩꯕꯣ? ꯍꯩ, ꯅꯪ ꯌꯥꯝꯅ ꯍꯦꯟꯕꯂꯤ ꯀꯣ, ꯅꯪ ꯌꯥꯝꯅ ꯍꯦꯜꯂꯕꯅꯤ ꯍꯥꯏꯔꯤꯁꯤꯅꯤ꯫ ꯑꯁ, ꯏꯃꯥ, ꯅꯣꯏꯅ ꯑꯩꯁꯤꯕꯨ, ꯅꯠꯇꯦ, ꯀꯌꯥꯝ ꯀꯨꯏꯅꯅꯣ ꯅꯣꯏꯅ ꯑꯩꯉꯣꯟꯗ ꯄꯥꯟꯅꯗꯣꯏꯁꯤꯕꯣ? ꯑꯃꯨꯛꯇ ꯍꯥꯏꯌꯨꯅꯦ, ꯀꯌꯥꯝ ꯀꯨꯏꯅꯅꯣꯕ? ꯑꯩꯅꯦ, ꯋꯥꯒ ꯃꯈꯥ ꯇꯥꯅꯤꯡꯗꯦꯀꯣ, ꯏꯃꯥ꯫ ꯆꯒꯠ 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 ꯁꯨꯝ ꯇꯧꯕꯁꯦ ꯑꯩ ꯍꯩꯅꯗꯦꯀꯣ꯫ ꯀꯔꯤꯅꯣ ꯈꯪꯗꯦ꯫ ꯍꯩꯃꯥ, ꯀꯔꯤꯅꯣꯅꯦ ꯀꯥꯅꯟ ꯅꯪꯅ ꯈꯜꯂꯤꯁꯤꯕꯣ? ꯍꯥ? ꯀꯔꯤꯒꯤꯅꯣ ꯑꯩꯉꯣꯟꯗ ꯀꯥꯅꯟ ꯀꯥꯏꯅ ꯇꯧꯔꯤ? ꯅꯨꯄꯤꯗꯧꯅ ꯑꯩꯉꯣꯟꯗ ꯀꯧꯔꯛꯏꯗꯨ ꯀꯔꯤꯅꯣ? ꯀꯥꯅꯟꯗ ꯇꯣꯛꯑꯣ ꯍꯥꯏꯕ꯫ ꯃꯤꯡꯕꯨ ꯀꯥꯅꯟ ꯀꯥꯏꯅ ꯀꯅꯥꯅ ꯀꯧꯅꯒꯦ? ꯀꯥꯅꯟ ꯀꯥꯏꯅ꯫ ꯑꯩ, ꯅꯄꯥꯅꯅꯦ ꯅꯨꯡꯁꯤꯅ ꯊꯣꯜꯂꯝꯃꯤꯅꯤ꯫ ꯀꯥꯅꯟ ꯍꯥꯏꯗꯅ ꯀꯧꯔꯝꯃꯤꯕꯅꯤ꯫ ꯅꯪ ꯀꯥꯅꯟ ꯀꯧꯗꯗꯤ ꯅꯠꯇꯦ, ꯀꯔꯤ ꯀꯧꯗꯣꯏꯅꯣ? ꯍꯥ? ꯀꯔꯤ ꯀꯧꯗꯣꯏꯅꯣ ꯅꯪꯕꯣ? ꯆꯥꯎꯕ ꯇꯣꯝꯕ ꯀꯧꯒꯗ꯭ꯔꯣ? ꯑꯣ, ꯑꯗꯨꯅꯕꯨ ꯐꯩ꯫ ꯇꯣꯝꯕ ꯆꯥꯎꯕꯗꯣ, ꯑꯗꯨꯅꯕꯨ ꯐꯩ꯫ ꯆꯥꯎꯕꯗꯤꯅꯦ, ꯅꯨꯄꯤꯗꯁꯨ ꯀꯧꯏ, ꯅꯨꯄꯥꯗꯁꯨ ꯀꯧꯏ꯫ ꯇꯣꯝꯕꯗꯨꯁꯨ ꯅꯨꯄꯤꯗꯁꯨ ꯀꯧꯏ, ꯅꯨꯄꯥꯗꯁꯨ ꯀꯧꯏ꯫ ꯀꯥꯅꯟ ꯀꯥꯏꯅ꯫ ꯂꯩꯀꯥꯏꯁꯤꯗ ꯃꯤ ꯃꯌꯥꯝꯅ ꯑꯩꯒꯤ ꯃꯤꯡꯁꯦ ꯀꯔꯤꯅ ꯍꯥꯏꯅꯒꯦ? ꯔꯦꯛꯁ, ꯔꯦꯛꯁꯅ ꯑꯗꯨꯝ ꯍꯥꯏꯅꯕ ꯅꯠꯇ꯭ꯔꯣ? ꯏꯁ, ꯔꯦꯛꯁ ꯀꯥꯏꯅ꯫ ꯅꯠꯇꯦ, ꯅꯪꯒꯤ ꯃꯤꯡꯗꯨꯕꯨ ꯅꯪ ꯐꯖꯔꯦ ꯁꯤꯔꯣ? ꯍꯥ? ꯔꯦꯛꯁ ꯀꯧꯔꯒ ꯐꯖꯔꯦ ꯁꯤꯔꯣ? ꯑꯁ, ꯌꯥꯔꯦꯀꯣ ꯏꯃꯥ, ꯇꯥꯅꯤꯡꯗꯦꯀꯣ꯫ ꯑꯩ ꯇꯥꯅꯤꯡꯗꯦ ꯍꯥꯏꯁꯤꯅꯤ꯫ ꯑꯩꯈꯣꯏ ꯇꯥꯃꯣꯗꯨꯅ ꯀꯥꯏ ꯆꯠꯈ꯭ꯔꯒꯦ? ꯂꯩꯕꯅꯤ, ꯂꯩꯕꯅꯤ꯫ ꯃꯅꯤꯡꯗ ꯂꯩꯕꯅꯤ꯫ ꯃꯁꯤꯃꯅꯅꯦ, ꯇꯞꯈ꯭ꯔ ꯄꯣꯠꯅꯤ꯫ ꯑꯣꯟꯅꯔꯕꯅꯤ, ꯃꯥꯒ ꯑꯩꯒꯁꯦ ꯄꯨꯔꯥ ꯑꯣꯟꯅꯔꯕꯅꯤ꯫ ꯅꯨꯄꯤ ꯑꯣꯏꯔꯒ ꯐꯗꯧꯅꯦꯕ꯫ ꯅꯣꯏꯅꯅꯦ ꯄꯣꯛꯄꯗꯅꯦ, ꯑꯩꯁꯤꯅꯅꯦ, ꯀꯣꯛ ꯑꯩꯁꯤꯅꯅꯦ ꯅꯨꯄꯥ ꯑꯣꯏꯅ ꯄꯣꯛꯑꯝꯃꯗꯤ ꯐꯗꯧꯕ꯫ ꯑꯩꯉꯣꯟꯗꯅ ꯅꯨꯄꯤ ꯑꯣꯏꯅ ꯄꯣꯛꯄꯤꯔꯦꯗꯣ꯫ ꯑꯗꯨꯒ ꯇꯥꯃꯣꯁꯤꯅꯅꯦ, ꯅꯨꯄꯤ ꯑꯣꯏꯗꯧꯗꯨꯅ ꯅꯨꯄꯥ ꯑꯣꯏꯅ ꯄꯣꯛꯁꯜꯂꯦ, ꯑꯣꯟꯅꯔꯦ꯫ ꯑꯣ ꯏꯕꯦꯝꯃ, ꯌꯥꯔꯔꯣꯏꯌꯦ꯫ ꯃꯤꯒꯤ ꯃꯄꯣꯛꯇ ꯇꯝꯃꯝꯕꯅꯤ꯫ ꯅꯪꯅ ꯅꯨꯄꯥ ꯑꯣꯏꯅꯤꯡꯉꯦꯗꯅꯕꯨ ꯅꯠꯇꯦ, ꯀꯌꯥꯝ ꯁꯦꯝꯗꯣꯛ ꯁꯥꯗꯣꯔꯒ ꯑꯣꯏꯕ ꯌꯥꯒꯗꯧꯔꯤꯒꯦ? ꯏꯃꯥ, ꯑꯗꯨꯒꯤ ꯃꯇꯝꯗꯣ ꯌꯥꯝꯅ ꯊꯥꯞꯄꯤꯉꯩꯒꯤ, ꯌꯥꯝ ꯊꯥꯞꯄꯤꯉꯩ ꯋꯥꯅꯤ꯫ ꯍꯧꯖꯤꯛꯇꯤꯅꯦ, ꯅꯨꯄꯥꯅꯁꯨ ꯅꯨꯄꯤ ꯑꯣꯟꯕ ꯌꯥꯏ, ꯅꯨꯄꯤꯅꯁꯨ ꯅꯨꯄꯥ ꯑꯣꯟꯕ ꯌꯥꯏ꯫ ꯂꯣꯏꯅ ꯆꯥꯎꯈꯠꯂꯕꯅꯤ꯫ ꯑꯣ ꯏꯕꯦꯝꯃ, ꯏꯃꯥꯗꯤ ꯄꯥꯝꯖꯗꯦ, ꯏꯃꯥꯗꯤ ꯄꯥꯝꯖꯗꯦꯀꯣ꯫ ꯃꯗꯨꯒꯨꯝꯕ ꯁꯦꯝꯖꯟ ꯁꯥꯖꯟꯕꯗꯣ ꯏꯃꯥ ꯄꯥꯝꯖꯗꯦ꯫ ꯀꯩꯗꯧꯕꯒꯤ ꯄꯥꯝꯖꯗ꯭ꯔꯤꯕ? ꯅꯠꯇꯦ, ꯂꯣꯏꯅ ꯑꯣꯟꯊꯣꯛ ꯑꯣꯟꯁꯤꯟ ꯌꯥꯔꯕꯗꯤ, ꯏꯃꯥ, ꯉꯁꯤꯒꯤ ꯃꯤꯑꯣꯏꯕꯁꯦ ꯂꯣꯏꯅ ꯃꯅꯤꯡ ꯇꯝꯅ ꯂꯣꯏꯅ ꯍꯤꯡꯕ ꯌꯥꯏ꯫ ꯅꯨꯄꯥꯁꯨ ꯅꯨꯄꯤ ꯑꯣꯟꯕ ꯌꯥꯏ, ꯅꯨꯄꯤꯁꯨ ꯅꯨꯄꯥ ꯑꯣꯟꯕ ꯌꯥꯏ꯫ ꯑꯣ, ꯏꯃꯥꯗꯤꯅꯦ ꯄꯥꯝꯖꯗꯦꯌꯦ꯫ ꯏꯃꯥꯅꯅꯦ ꯅꯨꯄꯥ ꯑꯃꯈꯛꯇꯪ ꯄꯥꯝꯖꯕꯗ ꯅꯕꯨꯡꯁꯨ ꯐꯪꯖꯔꯦꯗꯅ, ꯃꯗꯨꯗꯒꯤ ꯅꯨꯄꯤ ꯑꯃꯈꯛ ꯄꯥꯝꯕꯗ ꯅꯪꯁꯤ ꯐꯪꯖꯔꯕ꯫ ꯀꯔꯤꯅꯣ ꯅꯪꯅ ꯈꯜꯂꯤꯗꯨꯕꯣ? ꯍꯥ? ꯑꯉꯥꯡ ꯑꯣꯏꯔꯤꯉꯩꯗ ꯄꯪꯇꯧ ꯇꯧꯕꯗꯤ ꯇꯧꯕꯅꯤ꯫ ꯍꯧꯖꯤꯛꯇꯤꯅꯦ, ꯋꯥꯈꯟꯗꯣ ꯈꯜꯂꯣ ꯍꯥꯏꯔꯤꯕꯁꯦ꯫ ꯋꯥꯈꯟꯗꯣ ꯃꯨꯟꯅ ꯈꯜꯂꯨ꯫ ꯏꯁ, ꯍꯥꯏꯔꯨꯔꯒ ꯁꯤꯅꯦꯕ꯫ ꯈꯣꯏꯗꯧ ꯁꯥꯎꯒꯠꯂꯛꯇꯅ ꯄꯣꯠ ꯆꯩ ꯃꯌꯥꯝꯁꯦ ꯊꯣꯛ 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 ꯂꯣꯏ ꯊꯨꯒꯥꯏꯔꯝꯅꯤꯀꯣ꯫ ꯈꯣꯏꯗꯧ ꯁꯥꯎꯒꯠꯂꯛꯇꯅ ꯇꯧꯔꯤꯁꯤ ꯌꯦꯡꯉꯨꯅꯦ꯫ ꯅꯨꯄꯤꯅꯕꯨ ꯑꯗꯨꯃꯥꯏꯅ ꯇꯧꯅꯕ꯭ꯔꯣ? ꯍꯥ? ꯅꯨꯄꯤꯅꯕꯨ ꯑꯗꯨꯃꯥꯏꯅ ꯇꯧꯅꯕ꯭ꯔꯕ? ꯏꯃꯥ, ꯈꯣꯏꯗꯧ ꯁꯥꯎꯒꯠꯂꯛꯀꯅꯤ꯫ ꯑꯩꯉꯣꯟꯗꯅꯦ ꯆꯒꯠ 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 ꯁꯨꯝ ꯄꯥꯟꯅꯔꯒ ꯁꯨꯃꯥꯏꯅ ꯇꯧ ꯂꯩꯕꯁꯦ, ꯑꯩꯅ ꯌꯨꯝꯒ ꯊꯥꯗꯣꯛꯑ ꯆꯠꯈꯤꯅꯤꯀꯣ꯫ ꯈꯣꯏꯗꯧ ꯁꯥꯎꯒꯠꯇꯅ ꯑꯩ ꯀꯗꯥꯏꯗꯅꯣꯝ ꯆꯠꯂꯒ ꯌꯥꯑꯣꯡ ꯏꯜ ꯂꯩꯔꯨꯒꯅꯤ꯫ ꯀꯔꯤ ꯍꯥꯏꯕ? ꯀꯅꯥꯗ ꯌꯥꯑꯣꯡ ꯏꯜꯂꯨꯗꯣꯔꯤꯕ? ꯍꯥ? ꯅꯠꯇꯦ, ꯀꯅꯥꯗꯅꯣ ꯅꯪꯅ ꯌꯥꯑꯣꯡ ꯏꯟꯗꯣꯔꯤꯕꯣ? ꯑꯣ, ꯂꯩ꯫ ꯏꯟꯕ ꯌꯥꯕ ꯃꯐꯝꯗ ꯏꯟ ꯇꯥꯔꯦꯗꯅ꯫ ꯅꯣꯏꯅ ꯁꯤꯗ ꯂꯩꯍꯟꯅꯤꯡꯗ꯭ꯔꯗꯤ ꯏꯟꯕ ꯌꯥꯕ ꯃꯐꯝꯗ ꯏꯟꯕ ꯀꯔꯤ ꯀꯥꯏꯒꯦ? ꯍꯩ, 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 ꯇꯧꯒꯅꯨ꯫ ꯅꯕꯨꯡꯁꯤꯒꯤ ꯍꯥꯛꯇꯛꯇꯅ ꯑꯃꯨꯛ ꯆꯣꯞꯄꯦꯗꯅ꯫ ꯍꯥ? ꯅꯪꯅꯦ, ꯋꯥꯈꯟ ꯇꯥꯎ ꯑꯩ ꯍꯥꯏꯔꯤꯕꯁꯤꯅꯤ꯫ ꯍꯥꯏꯔꯨꯔꯒ ꯅꯕꯨꯡꯒꯤ ꯍꯥꯛꯇꯛꯇ ꯆꯣꯞꯄꯦ, ꯑꯗꯨ ꯇꯧꯔꯦ, ꯑꯗꯥ ꯇꯧꯔꯦ꯫ ꯑꯩꯈꯣꯏ ꯏꯕꯨꯡꯁꯤꯅ ꯅꯠꯇ꯭ꯔꯣ, ꯅꯨꯄꯥ ꯊꯣꯛꯇꯕꯗꯒꯤ ꯅꯠꯇ꯭ꯔꯣ ꯇꯧꯔꯤ ꯊꯕꯛꯇꯨꯕꯣ? ꯑꯩꯉꯣꯟꯗ ꯂꯣꯏꯅ ꯇꯥꯏꯅꯩꯕ ꯅꯣꯏꯅ꯫ ꯃꯧꯅꯦꯅ ꯁꯛꯇꯥꯗꯣ ꯂꯥꯛꯑꯒ ꯃꯣꯏꯅ ꯍꯦꯛꯇ ꯍꯥꯏꯔꯒ ꯅꯣꯏꯅ ꯑꯩꯉꯣꯟꯗ ꯍꯦꯛꯇ ꯏꯜꯂꯤꯕꯅꯤꯅꯦ꯫ ꯍꯩꯃꯥ, ꯍꯩꯃꯥ, ꯍꯩꯃꯥ꯫ ꯃꯧꯅꯦꯅ ꯁꯛꯇꯥꯅꯦ ꯍꯥꯏꯔꯤꯗꯨꯕꯨ ꯅꯪꯒ ꯇꯤꯟꯅꯕꯅꯦꯗꯥꯏꯅꯦ? ꯍꯥ? ꯅꯪꯒ ꯇꯤꯟꯅꯕꯅꯦꯗꯥꯏ? ꯑꯣ, ꯈꯪꯅꯕꯒꯤ ꯋꯥꯅꯤ꯫ ꯏꯟꯁꯇꯥꯒ꯭ꯔꯥꯝꯗ ꯈꯪꯅꯕꯗꯒꯤ ꯐ꯭ꯔꯦꯟ ꯑꯣꯏꯈꯤꯕ꯫ ꯃꯥꯁꯨꯅꯦ, ꯑꯩꯒ ꯌꯥꯝꯅ ꯇꯤꯟꯅꯖꯅꯤꯡꯕ꯫ ꯑꯩꯒ ꯇꯤꯟꯅꯖꯅꯤꯡꯕꯅꯤꯅ ꯇꯤꯟꯅꯔꯦꯗꯅ꯫ ꯇꯤꯟꯅꯔꯕꯅꯤꯅ ꯑꯩꯁꯨ ꯅꯨꯡꯁꯤꯗꯅ ꯏꯃꯨꯡ ꯑꯁꯤꯗ ꯃꯧ ꯑꯣꯏꯅ ꯂꯩꯔꯗꯤ ꯄꯨꯟꯅ ꯅꯨꯡꯁꯤ ꯆꯥꯟꯅꯅ ꯂꯩꯃꯤꯟꯅꯒꯗ꯭ꯔꯥ ꯍꯥꯏꯗꯅ ꯏꯕꯨꯡꯁꯤꯒꯤꯅꯦꯅ ꯈꯟꯗꯅ ꯃꯥꯕꯨ ꯍꯥꯏꯅꯔꯒ ꯅꯠꯇ꯭ꯔꯣ? ꯌꯥꯅꯤꯡꯗꯦ, ꯌꯥꯅꯤꯡꯗꯦ, ꯏꯕꯨꯡ ꯑꯁꯤꯅ ꯑꯃꯨꯛꯇꯣꯏꯕ, ꯏꯁ, ꯂꯨꯍꯣꯡꯕ ꯉꯝꯃꯣꯏ, ꯉꯝꯃꯣꯏ, ꯉꯝꯃꯣꯏ ꯍꯥꯏꯔꯝꯕꯗꯒꯤ, ꯍꯥ? ꯏꯁ, ꯑꯗꯨꯒ ꯂꯨꯍꯣꯡꯈ꯭ꯔꯒ ꯂꯩꯔ ꯃꯇꯨꯡꯗꯅ ꯃꯁꯤꯗꯩꯗ ꯑꯩꯈꯣꯏꯒꯤ ꯃꯤꯡꯆꯠ ꯊꯤꯅꯅꯕ ꯃꯥꯅ, ꯃꯍꯥꯛꯅꯦ ꯈꯔ ꯌꯥꯝ ꯐꯨꯍꯧꯗꯕꯗꯣ꯫ ꯃꯥ, ꯑꯩ ꯌꯥꯝ ꯆꯥꯛꯏꯕ ꯖꯥꯠꯅꯤ ꯅꯤꯡꯁꯤꯡ꯫ ꯍꯩ, ꯃꯗꯨ ꯄꯨꯝꯅꯃꯛꯇꯣ ꯅꯪꯅ ꯅꯨꯄꯤ ꯑꯣꯏꯅ ꯐꯖꯅ ꯏꯃꯨꯡꯁꯤꯗ ꯂꯩꯔꯗꯤ ꯊꯣꯛꯑꯝꯒꯗ꯭ꯔꯣ? ꯍꯥ? ꯅꯨꯄꯤ ꯑꯣꯏꯒꯨꯝꯁꯨ ꯇꯧꯏ, ꯅꯨꯄꯥ ꯑꯣꯏꯒꯨꯝꯁꯨ ꯇꯧꯏ꯫ ꯅꯪꯅ ꯇꯧꯔꯤꯕꯗꯨꯕꯨ ꯅꯠꯇꯦ, ꯀꯔꯤꯅꯣꯕ? ꯑꯁ, ꯏꯃꯥ, ꯌꯥꯔꯦꯁꯦ꯫ ꯋꯥ ꯆꯕꯦꯡ ꯆꯕꯦꯡ ꯉꯥꯡꯒꯅꯨ꯫ ꯍꯧꯈ꯭ꯔꯕꯅꯦ꯫ ꯑꯗꯨꯒꯨꯝꯕ ꯋꯥ ꯑꯩ ꯇꯥꯅꯤꯡꯗꯦꯁꯦ꯫ ꯑꯩꯅ ꯃꯥꯕꯨ ꯅꯨꯡꯁꯤꯗꯅ ꯌꯨꯝ ꯑꯁꯤꯗ ꯃꯧ ꯑꯣꯏꯅꯅꯦ, ꯑꯩꯅ ꯏꯕꯨꯡꯁꯤꯅꯅꯦ ꯌꯥꯗ ꯌꯥꯗ ꯇꯧꯕꯗ ꯍꯥꯏꯅꯔꯒ ꯅꯠꯇ꯭ꯔꯣ? ꯅꯠꯇꯦ, ꯌꯨꯝ ꯑꯁꯤꯗ ꯀꯔꯤ ꯋꯥꯠꯀꯦꯕ? ꯑꯩꯈꯣꯏ ꯌꯨꯝꯁꯤ ꯀꯔꯤ ꯋꯥꯠꯀꯦ? ꯂꯩꯔꯤꯕ ꯗꯨꯀꯥꯟ ꯄ꯭ꯂꯣꯠ ꯃꯌꯥꯝ, ꯂꯧꯁꯤꯡ ꯂꯩꯔꯤ ꯃꯌꯥꯝ, ꯀꯔꯤ ꯋꯥꯠꯀꯦ ꯍꯥꯏꯕ? ꯃꯁꯤꯗꯩꯗ ꯅꯨꯡꯉꯥꯏꯅ ꯂꯩꯕ ꯉꯝꯗꯗꯅꯅꯦ, ꯏꯄꯥꯝꯗ ꯆꯠꯂꯅꯤ, ꯊꯤꯟꯕꯤꯔꯣ ꯀꯥꯏꯅ꯫ ꯀꯥꯏꯅꯈ꯭ꯔꯤꯗꯣ ꯌꯥꯝꯅ ꯐꯔꯕꯅꯤ꯫ ꯋꯥ ꯂꯣꯏꯁꯤꯟꯅꯗꯅꯅꯦ, ꯀꯔꯤ ꯀꯔꯤꯅꯣ ꯃꯥꯒꯤ ꯎꯄꯨ ꯀꯥꯡꯊꯣꯟꯒ ꯊꯥꯡꯈ꯭ꯔꯤꯗꯣ ꯌꯥꯝ ꯐꯔꯕꯅꯤ꯫ ꯂꯣꯏꯅ ꯁꯤꯠ ꯊꯝꯃꯝꯃꯗꯤꯕ ꯊꯨꯒꯥꯏꯗꯅꯕ ꯃꯆꯦꯠ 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 ꯊꯨꯒꯥꯏꯒꯗꯕꯅꯦ ꯍꯥꯏꯔꯤꯁꯤꯅꯦ ꯑꯩꯅ꯫ ꯌꯥꯔꯦꯅꯦ, ꯅꯪꯕꯨ ꯀꯩꯗꯧꯒꯦ ꯅꯪꯕꯣ? ꯅꯕꯨꯡꯁꯤꯁꯨꯅꯦ, ꯃꯗꯨꯃ ꯁꯣꯏꯈꯤꯕꯗꯒꯤ ꯃꯈꯥ ꯇꯥꯅ ꯌꯨꯝ ꯄꯥꯜꯂꯣ ꯍꯥꯏꯕ ꯀꯔꯤꯃꯠꯇ ꯌꯥꯗ꯭ꯔꯦ꯫ ꯑꯣ, ꯑꯁꯤꯁꯨꯅꯦ, ꯅꯨꯄꯥ ꯈꯔ ꯊꯣꯛꯑꯗꯤ ꯐꯗꯧꯕ, ꯅꯨꯄꯥ ꯊꯣꯛꯇꯕꯩꯅꯦ ꯇꯧꯔꯤꯁꯦ꯫ ꯀꯅꯥꯅꯣ ꯒꯥꯔꯤ ꯑꯃ ꯂꯥꯛꯏꯁꯤꯅ? ꯏꯁ, ꯑꯁꯤ ꯀꯥꯡꯕꯨꯁꯤ ꯑꯃꯨꯛ ꯂꯥꯛꯑꯦꯅꯦ꯫ ꯀꯔꯝꯍꯥꯏꯅ ꯇꯧꯅꯤ ꯃꯣꯏꯁꯤꯅ? ꯏꯃꯥ, ꯃꯣꯏꯁꯤ ꯀꯣꯛ ꯂꯣꯏꯁꯟꯅꯔꯁꯤꯔꯥ? ꯍꯩ, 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 ꯌꯥꯅꯤ, ꯌꯥꯅꯤ꯫ ꯏꯃꯥ ꯑꯗꯨꯝ ꯍꯥꯏꯒꯦꯀꯣ, ꯅꯪ ꯌꯥꯎꯔꯛꯀꯅꯨ꯫ ꯂꯟ ꯊꯨꯝ ꯌꯥꯝꯅ ꯄꯥꯝꯕ꯭ꯔꯕꯨ ꯃꯁꯤꯗꯩꯗ ꯀꯔꯤ ꯑꯋꯥꯠꯄ ꯃꯣꯏ? ꯃꯃꯥꯏꯁꯦ ꯀꯤꯟꯅ ꯆꯞ ꯆꯞ ꯊꯤꯟꯖꯤꯟꯗꯅꯕ꯫ ꯏꯃꯥ, ꯑꯩ ꯏꯃꯨꯡꯗ ꯂꯩꯒꯦ꯫ ꯑꯩꯅꯦ, ꯃꯄꯥꯟꯁꯦ ꯃꯣꯏꯅ ꯉꯥꯡꯕꯗ ꯑꯩ ꯇꯥꯅꯤꯡꯗꯦ꯫ ꯑꯗꯨꯒꯅꯦ, ꯍꯦꯟꯗ ꯍꯦꯟꯖꯜꯂꯕ ꯃꯉꯛ ꯁꯝꯁꯦ ꯄꯥꯏꯔꯒꯅꯦ ꯏꯜꯂꯒꯅꯦ, ꯂꯛ ꯂꯛꯇꯅ ꯏꯟ ꯏꯟꯒꯗꯣꯏꯅꯦ ꯍꯥꯏꯁꯤꯅꯦ꯫ ꯌꯥꯔꯦꯀꯣ ꯀꯥꯅꯟ, ꯆꯪꯉꯨ꯫ ꯀꯧꯔꯛꯀꯅꯣꯃꯤ꯫ ꯀꯩꯅꯣ ꯀꯥꯅꯟ, ꯀꯥꯅꯟꯅꯦ? ꯀꯔꯤꯅꯣ? ꯍꯣꯏꯅꯦ, ꯆꯪꯉꯨꯅꯦ, ꯆꯪꯉꯨꯅꯦ, ꯑꯝꯇ ꯆꯪꯉꯨꯁꯦ, ꯑꯝꯇ ꯆꯪꯉꯨꯁꯦ꯫ ꯏꯕꯨꯡꯉꯣꯈꯣꯏ, ꯂꯥꯛꯑꯣ, ꯂꯥꯛꯑꯣ, ꯂꯥꯛꯑꯣ꯫ ꯑꯝꯇ ꯀꯥꯈꯠꯂꯣ꯫ ꯏꯃꯥꯕꯣꯛ, ꯑꯩꯈꯣꯏ ꯂꯥꯛꯆꯔꯤ꯫ ꯀꯥꯈꯠꯂꯣꯅꯦ, ꯀꯥꯈꯠꯂꯣ꯫ ꯃꯥꯡꯒꯣꯟꯁꯦ ꯐꯝꯃꯨ ꯂꯥꯛꯑꯣꯅꯦ꯫ ꯏꯃꯥꯕꯣꯛ, ꯀꯔꯤ ꯀꯔꯤ ꯑꯩꯈꯣꯏ ꯇꯥꯃꯣ ꯍꯣꯏꯒ ꯀꯔꯤ ꯀꯔꯤ ꯈꯟꯅꯕꯤꯔꯒꯦ? ꯏꯕꯨꯡꯉꯣ, ꯈꯟꯅꯕ ꯍꯥꯏꯕꯕꯨꯅꯦ, ꯋꯥꯐꯝꯁꯦ ꯀꯔꯤ ꯍꯥꯏꯗꯧꯅꯣ ꯈꯪꯗ꯭ꯔꯤꯅꯦ꯫ ꯅꯣꯏꯒꯤ ꯅꯄꯥꯕꯨꯡꯈꯣꯏ, ꯅꯈꯣꯏꯒꯤ ꯏꯃꯥꯈꯣꯏꯗꯣ ꯉꯥꯏꯍꯥꯛꯇꯁꯨ ꯂꯦꯡꯊꯣꯔꯛꯄ ꯌꯥꯏ꯫ ꯃꯈꯣꯏꯅꯅꯦ, ꯌꯨꯝ ꯑꯁꯤꯗꯒꯤ ꯏꯪꯈꯣꯜ ꯍꯣꯡꯗꯣꯛꯈ꯭ꯔꯕꯅꯤ ꯍꯥꯏꯗꯅ ꯍꯣꯡꯈ꯭ꯔꯒꯅꯦ, ꯉꯁꯤ ꯐꯥꯎꯕꯗ ꯍꯟꯅ ꯇꯨꯅ ꯍꯦꯛꯇ ꯌꯦꯡꯉꯗꯦ꯫ ꯍꯥꯏꯔꯨꯔꯒ ꯅꯈꯣꯏ ꯑꯅꯤ ꯍꯦꯛꯇ ꯊꯥꯔꯛꯄ꯫ ꯀꯔꯤꯅꯣ ꯅꯈꯣꯏꯅ ꯈꯜꯂꯤꯁꯤꯅꯅꯦ? ꯑꯩꯗꯤ ꯋꯥꯈꯜꯁꯤ ꯂꯥꯝꯃꯕꯨ ꯐꯪꯗ꯭ꯔꯦꯅꯦ꯫ ꯏꯃꯥꯕꯣꯛ, ꯋꯥꯁꯤ ꯀꯣꯛ ꯂꯣꯏꯁꯟꯅꯕꯅ ꯐꯔꯦꯗ꯫ ꯏꯕꯨꯡꯉꯣ, ꯀꯔꯤꯅꯣꯅꯦ ꯅꯣꯏꯅ ꯋꯥ ꯂꯣꯏꯁꯟꯅꯕ ꯍꯥꯏꯕꯁꯤꯕꯣ? ꯏꯄꯥ ꯏꯄꯨꯒꯤ ꯆꯠꯅꯕꯤ ꯍꯥꯏꯕ ꯑꯃ ꯂꯩꯅꯦ꯫ ꯌꯦꯡꯉꯣꯏ, ꯑꯩꯈꯣꯏꯅ ꯅꯈꯣꯏꯒꯤ ꯏꯪꯈꯣꯜꯗꯣ ꯃꯠꯀꯦ ꯍꯥꯏꯕ ꯅꯠꯇꯦꯅꯦ꯫ ꯏꯄꯥ ꯏꯄꯨ ꯍꯦꯛ ꯍꯥꯛꯇꯛꯇꯒꯤ ꯆꯠꯅꯕꯤꯗ ꯀꯔꯤ ꯂꯩ? ꯑꯩꯈꯣꯏꯒꯤ ꯁꯥꯒꯩ ꯑꯁꯤꯗ ꯌꯦꯡꯉꯨ, ꯏꯪꯈꯣꯜꯅꯦꯅ ꯂꯩꯔꯤꯕ ꯃꯆꯦꯁꯤꯗ ꯅꯣꯏꯅ ꯂꯥꯛꯑꯒ ꯂꯩꯔꯒꯦ ꯍꯥꯏꯕꯁꯨ ꯅꯠꯇꯕ, ꯅꯈꯣꯏ ꯂꯩꯔꯝꯕꯅꯤ, ꯅꯈꯣꯏꯒꯤ ꯆꯥꯛꯊꯨꯡꯅꯤꯗꯣ ꯍꯥꯏꯗꯅ ꯏꯪꯈꯣꯜ ꯑꯁꯤꯕꯨ ꯅꯈꯣꯏꯅ ꯌꯣꯜꯂꯒꯦ ꯁꯤꯕꯨ ꯀꯅꯥꯅ ꯌꯥꯗꯣꯔꯤꯒꯦ? ꯍꯥ? ꯑꯩꯈꯣꯏꯒ ꯅꯣꯏꯒ ꯇꯞ ꯅꯞꯇꯅ ꯌꯨꯝ ꯁꯥꯔꯒ ꯂꯩꯔꯦ꯫ ꯁꯝꯕꯜ ꯈꯥꯅꯕꯁꯨ ꯅꯠꯇꯦ, ꯈꯣꯡꯕꯥꯜ ꯇꯧꯗꯅ ꯆꯦꯛꯄꯟ ꯈꯥꯕꯁꯨ ꯅꯠꯇꯦ꯫ ꯅꯠꯇꯦ, ꯁꯤꯗꯩꯗ ꯅꯈꯣꯏꯅ ꯑꯇꯣꯞꯄ ꯁꯥꯒꯩ ꯑꯃꯗ ꯏꯪꯈꯣꯜꯁꯤ ꯌꯣꯜꯂꯒ ꯌꯨꯝꯊꯪꯅꯔꯒ ꯂꯩꯌꯨ ꯍꯥꯏꯔꯤꯕꯗꯨꯕꯨ, ꯃꯗꯨꯕꯨ ꯆꯠꯅꯕ꯭ꯔꯅꯦ? ꯑꯃꯨꯛꯇ ꯍꯪꯉꯨꯅꯦ, ꯀꯩꯔꯣꯜ ꯂꯩꯀꯥꯏꯁꯤꯗ ꯃꯩ ꯆꯝꯗꯅꯅꯦ ꯆꯠꯂꯣ꯫ ꯑꯗꯨꯒꯨꯝꯕ ꯃꯤꯗꯨ ꯐꯪꯉꯗꯤ ꯑꯩꯈꯣꯏꯅꯦ, ꯑꯩꯈꯣꯏꯁꯨ ꯌꯥꯒꯦ꯫ ꯂꯩꯀꯥꯏꯁꯤꯗ ꯂꯩꯕꯅꯦ ꯑꯍꯜ ꯂꯃꯟ ꯑꯃꯠꯇ ꯌꯥꯗꯕꯅꯤ꯫ ꯏꯃꯥꯕꯣꯛ, ꯃꯐꯝ ꯀꯌꯥꯗ ꯂꯩꯅꯔꯤꯕ ꯌꯨꯝꯁꯤꯡ ꯑꯁꯤ ꯏꯪꯈꯣꯜ ꯐꯥꯎꯕꯗ ꯁꯝꯕꯜ ꯈꯥꯅꯗꯕ, ꯌꯨꯝꯒ ꯌꯨꯝꯒ ꯁꯥꯖꯤꯟꯒ ꯁꯥꯖꯤꯟꯒ ꯑꯗꯨꯝ ꯂꯩꯅꯕꯁꯨ ꯑꯗꯨꯝ ꯌꯥꯎꯏ꯫ ꯑꯗꯨꯒ ꯂꯩꯔꯤꯕ ꯐꯂꯥꯡ ꯑꯗꯨꯅ ꯑꯗꯨꯝ ꯆꯦꯛꯄꯜꯒꯤ ꯃꯑꯣꯡꯗ ꯂꯩꯕꯁꯨ ꯑꯗꯨꯝ ꯌꯥꯎꯏꯗ꯫ ꯏꯃꯥꯕꯣꯛ, ꯑꯩꯈꯣꯏꯅ ꯋꯥꯐꯝꯁꯦ ꯑꯗꯨꯝ ꯆꯥꯎꯊꯣꯛꯇꯅ ꯑꯗꯨꯝ ꯂꯩꯗꯧꯔꯦ꯫ ꯇꯁꯦꯡꯅ ꯍꯥꯏꯔꯒꯗꯤ ꯏꯃꯥꯕꯣꯛꯈꯣꯏꯗꯤ ꯑꯩꯈꯣꯏ ꯏꯄꯜꯈꯣꯏꯅ ꯊꯝꯃꯝꯕ ꯂꯧꯁꯤꯡ ꯑꯗꯨꯒ ꯏꯪꯈꯣꯜ ꯌꯥꯝꯅ ꯆꯥꯎ꯫ ꯑꯩꯈꯣꯏꯒꯤꯗꯤ ꯏꯆꯤꯟ ꯏꯅꯥꯎ ꯑꯅꯤ, ꯑꯗꯨꯒ ꯑꯩꯈꯣꯏꯅ ꯂꯩꯔꯤꯕ ꯏꯪꯈꯣꯜ ꯑꯁꯤ ꯌꯣꯜꯂꯕꯁꯨ ꯑꯩꯈꯣꯏ ꯀꯔꯤꯒꯨꯝꯕ ꯕꯤꯖꯤꯅꯦꯁ ꯑꯃ ꯇꯧꯕ ꯑꯩꯈꯣꯏ ꯀꯔꯤꯝꯇ ꯀꯣꯟꯅꯗꯦ꯫ ꯏꯃꯥꯕꯣꯛ, ꯑꯩꯈꯣꯏ ꯂꯟ ꯊꯨꯝꯁꯤ ꯌꯥꯝꯅ ꯀꯠꯂꯛꯄꯒꯤ ꯑꯩꯈꯣꯏ ꯂꯥꯛꯆꯕ ꯅꯠꯆꯗꯦ꯫ ꯇꯁꯦꯡꯅ ꯏꯃꯥꯕꯣꯛꯈꯣꯏꯅ ꯄꯇꯥꯁꯤꯁꯨ ꯄꯨꯟꯅ ꯑꯗꯨꯝ ꯂꯩꯕꯅꯤꯅ, ꯌꯥꯔꯒꯗꯤ ꯏꯃꯥꯕꯣꯛ, ꯑꯩꯈꯣꯏꯒꯤ ꯄꯇꯥꯗꯨ ꯁꯦꯠꯇꯣꯛꯄꯤꯔꯣ꯫ ꯑꯩꯈꯣꯏ ꯏꯪꯈꯣꯜꯗꯣ ꯑꯩꯈꯣꯏꯅ ꯊꯣꯛꯄ ꯇꯧꯖꯔꯒꯦ꯫ ꯑꯩꯈꯣꯏ ꯀꯔꯤꯃꯠꯇ ꯏꯃꯥꯕꯣꯛꯍꯣꯏꯗ ꯌꯦꯠꯁꯨ ꯌꯦꯠꯆꯔꯣꯏ, ꯑꯍꯦꯟꯕꯁꯨ ꯑꯩꯈꯣꯏ ꯄꯥꯝꯖꯗꯦ꯫ ꯏꯃꯥꯕꯣꯛꯈꯣꯏꯗꯒꯤ ꯃꯇꯦꯡꯁꯨ ꯑꯩꯈꯣꯏ ꯅꯤꯖꯔꯣꯏ꯫ ꯏꯃꯥꯕꯣꯛ, ꯑꯩꯈꯣꯏ ꯏꯆꯤꯟ ꯏꯅꯥꯎ ꯑꯅꯤꯈꯛ ꯂꯩꯕꯗ ꯑꯩꯈꯣꯏꯁꯨ ꯏꯁꯥꯒꯤ ꯐꯤꯔꯦꯞ ꯑꯃꯃꯝ, ꯈꯣꯡꯐꯝ ꯑꯃꯃꯝ ꯂꯦꯞꯅꯅꯕꯒꯤꯗꯃꯛ ꯑꯩꯈꯣꯏ ꯃꯁꯤ ꯅꯠꯇ꯭ꯔꯕꯗꯤ ꯑꯇꯣꯞꯄ ꯑꯩꯈꯣꯏ ꯂꯝꯕꯤ ꯑꯃꯠꯇ ꯂꯩꯇ꯭ꯔꯦ꯫ ꯍꯩ, ꯀ꯭ꯔꯤꯁꯅ, ꯑꯩ ꯋꯥ ꯍꯥꯏꯒꯦ꯫ ꯏꯃꯥꯕꯣꯛꯅ ꯍꯥꯏꯔꯤꯁꯤ ꯅꯈꯣꯏꯒꯤ ꯏꯪꯈꯣꯜꯗꯣ ꯑꯩꯈꯣꯏꯅ ꯃꯨꯟꯒꯦ ꯍꯥꯏꯕ ꯅꯠꯇꯦꯅꯦ, ꯂꯧꯒꯦ ꯍꯥꯏꯕ ꯅꯠꯇꯦꯅꯦ꯫ ꯏꯃꯥꯕꯣꯛ, ꯑꯩꯈꯣꯏꯁꯨ ꯏꯃꯥꯕꯣꯛꯍꯣꯏꯅ ꯂꯧꯒꯦ, ꯑꯗꯨꯒ ꯃꯨꯟꯒꯦ ꯍꯥꯏ ꯍꯥꯏꯕꯒꯤ ꯋꯥꯁꯨ ꯅꯠꯇꯦ꯫ ꯑꯗꯨꯒ ꯏꯃꯥꯕꯣꯛ, ꯏꯃꯥꯕꯣꯛꯈꯣꯏꯅ ꯃꯨꯟꯕꯁꯨ ꯉꯝꯂꯣꯏ꯫ ꯀꯔꯤ ꯍꯥꯏꯕ? ꯃꯨꯟꯕꯁꯨ ꯉꯝꯃꯣꯏ? ꯀꯌꯥꯗ ꯌꯦꯡꯉꯨꯅꯦ, ꯅꯈꯣꯏꯒꯤ ꯅꯄꯥꯗꯨꯒ ꯅꯃꯥꯗꯨꯒꯅ ꯑꯗꯨꯃꯥꯏꯅ ꯋꯥꯗꯣ ꯉꯥꯡꯉꯨ ꯍꯥꯏꯕ꯭ꯔꯣ? ꯍꯥ? ꯊꯛꯁꯤ ꯈꯥꯁꯤ ꯅꯥꯏꯗꯕ꯫ ꯅꯆꯤꯟꯗꯗꯤ ꯏꯃꯥꯕꯣꯛ, ꯏꯃꯥꯕꯣꯛ ꯍꯥꯏꯕ, ꯑꯗꯨꯒ ꯏꯪꯈꯣꯜ ꯃꯨꯟꯕ ꯉꯝꯃꯣꯏ ꯀꯥꯏꯅ꯫ ꯍꯩ, ꯆꯠꯂꯣ, ꯅꯈꯣꯏꯒꯤ ꯅꯃꯥꯒ ꯅꯄꯥꯒꯗꯣ ꯀꯧꯔꯣ꯫ ꯑꯗꯨꯒꯅꯦ, ꯆꯞ ꯆꯥꯕ ꯋꯥ ꯉꯥꯡꯅꯁꯦ꯫ ꯑꯩꯈꯣꯏꯅꯅꯦ ꯏꯪꯈꯣꯜꯁꯦ ꯅꯈꯣꯏꯗ ꯄꯤꯒꯦ ꯄꯤꯔꯣꯏꯁꯨ ꯉꯝꯃꯤ꯫ ꯅꯪꯅ ꯉꯝ, ꯏꯁ, ꯀꯔꯤ? ꯊꯛꯁꯤ ꯈꯥꯁꯤ ꯅꯥꯏꯗꯕ꯫ ꯏꯪꯈꯣꯜ ꯑꯁꯤꯒꯤ ꯆꯦꯁꯤ ꯀꯅꯥꯗ ꯂꯩꯒꯦ? ꯑꯩꯈꯣꯏꯗ ꯂꯩꯕ ꯅꯠꯇ꯭ꯔꯣ? ꯑꯩꯈꯣꯏꯒꯤ ꯃꯤꯡꯗ꯫ ꯑꯩꯈꯣꯏꯅ ꯅꯈꯣꯏꯒꯤ ꯁꯔꯨꯛ ꯌꯥꯎꯗꯦ ꯍꯥꯏꯔꯛꯂꯕꯗꯤ ꯂꯣꯏꯔꯦ ꯀꯣ꯫ ꯅꯈꯣꯏꯅ ꯑꯥꯏꯟꯒꯤ ꯊꯣꯡꯗ ꯊꯤꯟꯅꯤꯡꯕ ꯃꯐꯝꯗ ꯊꯤꯜꯂꯨꯆꯣ꯫ ꯅꯈꯣꯏꯅ ꯊꯤꯜꯂꯨꯕ ꯃꯇꯝꯗꯅꯦ, ꯑꯩꯈꯣꯏꯅ ꯑꯗꯨꯝ ꯆꯨꯝꯃꯤ ꯍꯥꯏꯔꯛꯀꯅꯤ꯫ ꯑꯗꯨꯕꯨꯅꯦ, ꯅꯈꯣꯏꯗꯒꯤ ꯑꯩꯈꯣꯏꯅ ꯏꯪꯈꯣꯜꯗꯨ ꯃꯨꯜꯂꯒ ꯂꯧꯖꯅꯤꯡꯗꯦꯅꯦ꯫ ꯑꯩꯈꯣꯏꯅ ꯎꯐꯨꯜ ꯃꯔꯤꯛ ꯑꯃꯠꯇ ꯅꯈꯣꯏꯗꯒꯤ ꯂꯧꯖꯅꯤꯡꯗꯦꯅꯦ꯫ ꯊꯛꯁꯤ ꯈꯥꯁꯤ ꯅꯥꯏꯗꯕ, ꯋꯥꯔꯛ ꯋꯥꯇꯦꯝꯗꯕ꯫ ꯅꯄꯥꯗꯨ ꯀꯩꯗꯧ ꯂꯩꯒꯦ? ꯍꯥ? ꯅꯃꯥꯗꯨ ꯀꯩꯗꯧ ꯂꯩꯒꯦ? ꯏꯃꯥꯕꯣꯛ, ꯏꯃꯥꯒ ꯏꯄꯥꯒ ꯌꯥꯝꯅ ꯇꯣꯏꯅ ꯄꯟꯕꯤꯒꯅꯨ꯫ ꯃꯈꯣꯏ ꯃꯄꯥꯡꯒꯜ ꯁꯣꯜꯂꯤ꯫ ꯃꯈꯣꯏ ꯀꯌꯥ ꯍꯧꯒꯠ ꯀꯥꯡꯈꯠꯄ ꯉꯝꯗꯦ꯫ ꯃꯐꯝ ꯑꯁꯤꯗ ꯏꯃꯥꯒ ꯄꯥꯕꯨꯡꯒꯁꯨ ꯂꯩꯔꯝꯕ ꯌꯥꯕꯅꯤ, ꯑꯗꯨꯕꯨ ꯍꯤꯡꯗꯕ ꯌꯥꯗꯕꯅꯤꯅ ꯍꯤꯡꯕ ꯉꯝꯅꯅꯕ ꯍꯣꯠꯅꯕꯗ ꯏꯪꯈꯣꯜꯁꯤ ꯍꯣꯡꯗꯣꯔꯛꯈꯤꯕꯅꯤ꯫ ꯑꯗꯨꯒ ꯂꯩꯍꯧꯔꯤꯕ ꯏꯪꯈꯣꯜꯁꯤꯗꯤ ꯑꯩꯈꯣꯏꯒꯤꯅꯤ꯫ ꯑꯩꯈꯣꯏꯒꯤ ꯍꯛꯄꯨ ꯏꯃꯥꯕꯣꯛꯅ ꯄꯤꯔꯣꯏ, ꯃꯠꯀꯅꯤ ꯍꯥꯏꯕꯕꯨꯗꯤ ꯑꯩꯈꯣꯏꯁꯨ ꯍꯥꯏꯈꯤꯗꯦ꯫ ꯑꯗꯨꯒ ꯏꯃꯥꯕꯣꯛꯅ ꯃꯆꯤꯟ ꯊꯣꯛꯅ ꯏꯪꯈꯣꯜ ꯑꯁꯤ ꯏꯃꯥꯕꯣꯛꯈꯣꯏꯒꯤ ꯃꯤꯡꯗ ꯂꯩ, ꯄꯤꯗꯕꯁꯨ ꯉꯝꯃꯤ ꯍꯥꯏꯔꯒꯗꯤ ꯏꯃꯥꯕꯣꯛ, ꯏꯪꯈꯣꯜ ꯑꯁꯤ ꯅꯝꯗꯨꯅ ꯁꯦꯠꯇꯨꯅ ꯂꯧꯕꯗꯤ ꯑꯩꯈꯣꯏꯁꯨ ꯉꯝꯃꯦ ꯍꯥꯏꯕꯁꯦ ꯏꯃꯥꯕꯣꯛꯅ ꯈꯪꯕꯤꯌꯨ꯫ ꯍꯩ, ꯀ꯭ꯔꯤꯁꯅ, ꯅꯪ ꯅꯃꯥꯏꯗꯨꯗ ꯅꯪ, ꯏꯃꯥꯕꯣꯛ, ꯏꯃꯥꯕꯣꯛ ꯀꯥꯏꯅ ꯀꯩꯁꯨ ꯅꯠꯇꯕ ꯅꯪꯒꯨꯝꯕ꯫ ꯏꯁ, ꯅꯪ ꯏꯊꯥꯗ ꯆꯥꯎꯔꯛꯏꯕꯅꯤꯅꯦ, ꯏꯊꯥꯗ ꯆꯥꯎꯔꯛꯏꯕꯅꯤꯅꯦ꯫ ꯏꯅꯥꯎꯅꯨꯄꯥꯒꯤ ꯃꯆꯥꯅꯦꯅ ꯃꯁꯤꯗ ꯄꯣꯗꯅ ꯏꯆꯥꯗ ꯏꯆꯥꯗꯧꯅ ꯅꯪ ꯈꯨꯗꯦꯡꯗ ꯏꯔꯨꯖꯕꯤꯔꯛꯏꯅꯤꯅꯦ ꯑꯩꯅ꯫ ꯅꯃꯤꯠ ꯅꯃꯥꯏ ꯈꯔ ꯄꯥꯡꯉꯛꯑꯒ, ꯈꯔ ꯆꯥꯎꯔꯒ, ꯅꯄꯥꯝꯕꯪ ꯆꯥꯎꯔꯒ ꯃꯤ ꯃꯁꯛ ꯈꯪꯗꯕ꯫ ꯍꯩ, ꯊꯛꯁꯤ ꯈꯥꯁꯤꯗ ꯍꯥꯟꯅ ꯇꯝꯃꯨꯆꯣꯅꯦ꯫ ꯅꯪꯒꯤ ꯏꯪꯈꯣꯜꯁꯤꯗꯤ ꯀꯔꯤꯁꯨ ꯅꯠꯇꯦꯅꯦ꯫ ꯑꯩꯈꯣꯏꯒꯤ ꯂꯩꯔꯤꯕ ꯏꯪꯈꯣꯜꯁꯤꯐꯥꯎ ꯁꯔꯨꯛ ꯐꯥꯎꯕ ꯅꯈꯣꯏꯗ ꯄꯤꯕ ꯉꯝꯃꯤꯅꯦ꯫ ꯁꯤꯗ ꯂꯩꯔꯤꯕꯁꯤ ꯅꯌꯥꯝꯕ ꯈꯛꯇ ꯅꯠꯇ꯭ꯔꯣ? ꯅꯌꯥꯝꯕ ꯈꯛꯇ꯫ ꯁꯤꯗ ꯅꯤꯉꯣꯜ ꯑꯃꯅꯤ ꯌꯥꯎꯔꯤꯁꯦ꯫ ꯅꯤꯉꯣꯜ ꯑꯃꯗꯤ ꯆꯠꯈꯤꯅꯤ꯫ ꯂꯩꯍꯧꯔꯤꯕꯁꯤ ꯅꯨꯄꯥ ꯑꯃꯈꯛꯇꯅꯦ꯫ ꯂꯩꯍꯧꯔꯤꯕꯁꯤꯗ ꯂꯩꯔꯤꯕ ꯂꯟ ꯊꯨꯝ ꯃꯌꯥꯝꯁꯤ ꯌꯦꯡꯉꯨꯅꯦ꯫ ꯅꯞꯁꯟꯗꯅ ꯈꯣꯠꯇꯅ ꯏꯆꯤꯟ ꯏꯅꯥꯎꯅꯤ ꯅꯨꯡꯁꯤꯕꯒꯤ ꯃꯔꯤꯗꯨ ꯁꯥꯒꯠꯀꯦ ꯂꯩꯇꯗꯅ ꯊꯛꯁꯤ ꯈꯥꯁꯤ ꯅꯥꯏꯗꯕ ꯋꯥꯔꯛꯇꯕ, ꯍꯦꯛ ꯋꯥꯔꯛꯇꯕ꯫ ꯅꯃꯥ ꯅꯄꯥꯅ ꯑꯗꯨꯒꯨꯝꯕꯗ ꯊꯛꯁꯤ ꯈꯥꯁꯤ ꯅꯥꯏꯗꯕꯗꯨ ꯇꯝꯕꯤꯕ꯭ꯔꯣ? ꯏꯪꯈꯣꯜ ꯂꯧꯕ ꯂꯥꯛꯄꯅꯤ ꯀꯥꯏꯅ ꯃꯁꯤꯗꯩꯗ꯫ ꯏꯁ, ꯅꯃꯥꯅ ꯅꯄꯥꯅ ꯊꯥꯔꯛꯄꯗꯤ ꯑꯣꯏꯔꯝꯃꯣꯏ꯫ ꯅꯁꯥꯅ ꯃꯥꯡꯍꯟꯗꯧꯒꯤ ꯇꯥꯍꯟꯗꯧꯒꯤ ꯇꯧꯔꯤ ꯑꯣꯏꯔꯤꯅꯤꯅꯦ꯫ ꯅꯍꯩ ꯅꯁꯤꯡ ꯇꯝꯗꯅ ꯃꯤ ꯑꯣꯏꯅꯕꯗꯤ ꯍꯣꯠꯅꯒꯦ ꯂꯩꯇ꯭ꯔꯒ꯫ ꯏꯃꯥ, ꯀꯔꯤꯅꯣ ꯉꯥꯡꯅꯩꯗꯨꯕꯣ? ꯅꯠꯇꯦ, ꯏꯪꯈꯣꯜꯁꯤ ꯀꯅꯥꯒꯤꯅꯦ ꯍꯥꯏꯕꯅꯣꯕ? ꯏꯪꯈꯣꯜꯁꯦ ꯑꯩꯈꯣꯏ ꯇꯥꯃꯣ ꯆꯧꯒꯤꯗ꯭ꯔꯣ? ꯑꯩꯒꯤꯗꯤ ꯁꯔꯨꯛ ꯌꯥꯎꯗꯕ꯭ꯔꯕ? ꯏꯃꯥꯅ ꯉꯥꯡꯉꯤꯗꯨ ꯀꯔꯤꯅꯣ? ꯍꯩ, ꯍꯩ, ꯅꯪ ꯑꯃꯨꯛ ꯀꯔꯤꯅꯣ? ꯅꯪ ꯑꯃꯨꯛ ꯀꯥꯔꯟ ꯇꯥꯔꯤꯁꯤ ꯀꯩꯅꯣ? ꯍꯩ, ꯁꯤꯗ ꯂꯥꯛꯏꯕ ꯅꯈꯣꯏꯅꯤꯁꯨꯅꯦ, ꯅꯈꯣꯏꯅꯤꯁꯨ ꯍꯥꯏꯁꯤꯅꯦ꯫ ꯑꯩꯁꯤ ꯀꯅꯥꯅꯣ? ꯍꯥ? ꯑꯩꯁꯤ ꯀꯅꯥꯅꯣꯕ? ꯑꯁ, ꯆꯦ ꯀꯔꯟ, ꯆꯦ ꯀꯔꯟꯗ ꯑꯩꯈꯣꯏꯅ ꯀꯔꯤ ꯍꯥꯏꯈ꯭ꯔꯒꯦ? ꯍꯩ, ꯏꯃꯥꯗ ꯅꯣꯏꯅ ꯉꯥꯡꯉꯤꯗꯨ ꯀꯩꯅꯣ? ꯑꯩ ꯇꯥꯒꯦꯅ ꯇꯥꯔꯤ꯫ ꯊꯛꯁꯤ ꯈꯥꯁꯤ ꯅꯥꯏꯗꯕ ꯋꯥꯉꯥꯡꯁꯤꯡꯗꯣ ꯅꯃꯥꯏꯗ ꯀꯥꯎꯁꯜꯂꯨꯔꯣ? ꯅꯃꯥꯏꯗ ꯀꯥꯎꯁꯜꯂꯨꯔꯣ? ꯑꯁ, ꯆꯦ ꯀꯔꯟ, ꯌꯥꯔꯦ꯫ ꯑꯩꯈꯣꯏ ꯏꯃꯥꯕꯣꯛꯇ ꯀꯩꯁꯨ ꯍꯥꯏꯕ ꯅꯠꯇꯦ꯫ ꯏꯃꯥꯕꯣꯛꯀꯤ ꯋꯥꯍꯩꯗꯨꯗ ꯑꯩꯈꯣꯏꯁꯨ ꯋꯥꯔꯧꯕꯒꯤ ꯋꯥꯅꯤ꯫ ꯑꯗꯨꯒ ꯆꯦ ꯀꯔꯟ, ꯏꯪꯈꯣꯜꯁꯤ ꯆꯦ ꯀꯔꯟꯁꯨ ꯈꯜꯂꯨ꯫ ꯑꯩꯈꯣꯏ ꯏꯙꯧꯗꯨꯅ ꯑꯩꯈꯣꯏ ꯄꯨꯂꯞꯀꯤ ꯊꯝꯃꯛꯄꯅꯤ꯫ ꯑꯩꯈꯣꯏ ꯑꯇꯣꯞꯄꯒꯤ ꯁꯔꯨꯛꯇꯤ ꯂꯧꯒꯦ ꯍꯥꯏꯕꯗꯤ ꯅꯠꯇꯦꯗꯅ꯫ ꯑꯗꯨ ꯑꯣꯏꯔꯁꯨ ꯋꯥꯉꯥꯡ ꯁꯉꯥꯡ ꯍꯥꯏꯕ ꯑꯃ ꯂꯩꯇ꯭ꯔꯣ? ꯍꯥ? ꯅꯣꯡꯃꯇ ꯂꯥꯛꯑꯒ ꯏꯗꯣꯝꯆꯥꯒ ꯑꯩꯈꯣꯏ ꯈꯥꯇꯣꯟꯒꯗꯣ ꯑꯩꯈꯣꯏꯅ ꯀꯔꯤ ꯍꯥꯏꯒꯦ? ꯑꯗꯨꯒꯨꯝꯕ ꯊꯛꯁꯤ ꯈꯥꯁꯤ ꯅꯥꯏꯗꯕ ꯋꯥꯉꯥꯡꯗꯣ ꯀꯅꯥꯅ ꯇꯝꯕꯤꯒꯦꯕ? ꯍꯣꯏ, ꯑꯉꯥꯡ, ꯑꯩ ꯍꯥꯏꯁꯤꯅꯤ, ꯎꯁꯤꯠ ꯊꯑꯣꯏꯗꯕꯗꯤ ꯇꯧꯔꯛꯀꯅꯨꯀꯣ꯫ ꯈꯨꯅꯝꯁꯤꯅ ꯊꯥꯛ ꯊꯥꯛ ꯊꯥꯖꯤꯜꯂꯛꯇꯅ ꯅꯃꯥꯏ ꯅꯃꯤꯠ ꯂꯣꯏ ꯀꯥꯏꯖꯅꯤ꯫ ꯍꯩ, ꯅꯣꯏꯁꯦ ꯑꯩꯈꯣꯏꯅ ꯂꯣꯏꯅ ꯄꯝꯃ ꯄꯣꯔꯛꯏꯅꯤ, ꯈꯪꯉꯕ꯭ꯔꯥ? ꯎꯁꯤꯠꯇꯕ ꯊꯛꯁꯤ ꯈꯥꯁꯤ ꯅꯥꯏꯗꯕꯗꯨ ꯇꯧꯔꯛꯀꯅꯨ꯫ ꯆꯦꯈꯅꯥ, ꯑꯩꯈꯣꯏ ꯅꯨꯡꯁꯤꯅꯅ ꯑꯗꯨꯝ ꯂꯩꯃꯤꯟꯅꯁꯤ꯫ ꯏꯪꯈꯣꯜꯁꯦ ꯑꯩꯈꯣꯏ ꯄꯤꯐꯝ ꯊꯣꯛꯄꯁꯨ ꯑꯩꯈꯣꯏ ꯄꯤꯕꯤꯔꯣꯅ ꯍꯥꯏꯖꯕꯅꯤ꯫ ꯃꯁꯤꯗ ꯏꯃꯥꯕꯣꯛꯅ ꯑꯁꯨꯛ ꯌꯥꯝ ꯌꯥꯅꯤꯡꯗ꯭ꯔꯤꯁꯤ ꯀꯔꯤꯅꯣ? ꯑꯩꯈꯣꯏ ꯏꯪꯈꯣꯜꯁꯤ ꯇꯉꯥꯏ ꯐꯗꯅ ꯑꯩꯈꯣꯏ ꯁꯤꯖꯤꯟꯅꯗꯕ ꯌꯥꯗꯕꯅꯤ꯫ ꯑꯃꯕꯨ ꯑꯣꯏꯔꯦ, ꯑꯃꯕꯨ ꯑꯣꯏꯔꯦ, ꯏꯪꯈꯣꯜ ꯑꯁꯦ ꯌꯣꯟꯕꯨ ꯌꯣꯜꯂꯕꯁꯨ, ꯁꯤꯕꯨ ꯁꯤꯖꯤꯟꯅꯔꯕꯁꯨ, ꯏꯪꯈꯣꯜ ꯑꯗꯨ ꯁꯦꯠꯇꯣꯛꯅꯔꯒ ꯃꯥꯒꯤ ꯃꯥꯒꯤ ꯊꯣꯛꯄ ꯄꯥꯏꯐꯝ ꯊꯣꯛꯄ ꯆꯦ ꯑꯗꯨꯗꯨ ꯄꯥꯏꯒꯗꯕꯅꯤ꯫ ꯑꯗꯨ ꯑꯣꯏꯔꯕꯁꯨꯅꯦ ꯏꯕꯨꯡꯉꯣ, ꯃꯗꯨ ꯄꯥꯏꯕ ꯌꯥꯏꯅꯦ꯫ ꯅꯈꯣꯏꯅ ꯇꯧꯔꯛꯀꯗꯣꯏꯗꯣ ꯍꯦꯛ ꯅꯈꯣꯏꯅ ꯆꯦꯗꯨ ꯄꯥꯏꯔꯨꯕꯒꯅꯦ, ꯑꯇꯣꯞꯄ ꯁꯥꯒꯩ ꯃꯥꯟꯅꯗꯕ ꯑꯃꯅ ꯌꯣꯟꯁꯜꯂꯛꯀꯗꯣꯔꯤꯕ꯫ ꯌꯨꯝꯊꯪꯅꯕ ꯍꯥꯏꯕꯁꯦ ꯁꯥꯒꯩ ꯃꯁꯦꯟ ꯂꯩꯃꯤꯟꯅꯕꯅꯤꯅꯦ꯫ ꯑꯇꯣꯞꯄ ꯁꯥꯒꯩ ꯑꯃꯒ, ꯑꯇꯣꯞꯄ ꯑꯩꯈꯣꯏꯒ ꯐꯨ ꯃꯥꯟꯅꯗꯕ ꯑꯃꯒ ꯂꯩꯃꯤꯟꯅꯕ ꯍꯥꯏꯕꯁꯤ ꯍꯌꯦꯡ ꯇꯨꯡ ꯀꯣꯏꯅ ꯐꯥꯎꯕꯗ ꯂꯩꯃꯤꯟꯅꯕ ꯅꯨꯡꯉꯥꯏꯔꯣꯏꯗꯧꯔꯤꯕꯅꯤ꯫ ꯏꯆꯥ ꯏꯁꯨ ꯆꯥꯎꯔꯛꯀꯅꯤ, ꯅꯨꯄꯤ ꯑꯉꯥꯡ ꯌꯥꯎꯔꯛꯀꯅꯤ, ꯃꯥꯒꯤ ꯃꯥꯒꯤ ꯀꯥꯗ ꯍꯦꯟꯖꯟꯅꯔꯛꯇꯅ ꯁꯣꯛꯄ ꯉꯥꯝꯕ ꯌꯥꯎꯔꯛꯀꯅꯤ꯫ ꯑꯩ ꯌꯨꯝ ꯑꯃꯒ ꯌꯨꯝ ꯑꯃꯒ ꯁꯥꯏꯖꯤꯟ ꯁꯥꯏꯖꯤꯟ ꯊꯦꯡꯅꯅ ꯂꯩꯃꯤꯟꯅꯕ ꯍꯥꯏꯕꯁꯤ ꯌꯥꯝꯅ ꯂꯨꯕꯅꯤꯅꯦ꯫ ꯃꯁꯦ ꯏꯄꯥ ꯏꯄꯨ ꯍꯥꯛꯇꯛꯇꯒꯤꯅꯤ꯫ ꯁꯥꯒꯩ ꯅꯥꯇꯩ ꯃꯆꯤꯟ ꯃꯅꯥꯎ ꯂꯩꯃꯤꯟꯅꯕ ꯍꯥꯏꯕꯗꯨꯅ ꯑꯃꯅꯤ꯫ ꯁꯥꯒꯩ ꯃꯥꯟꯅꯗꯕ ꯑꯃꯗ ꯅꯈꯣꯏꯅ ꯏꯪꯈꯣꯜꯗꯨ ꯌꯣꯟꯊꯣꯛꯑꯕꯗꯤ ꯍꯌꯦꯡ ꯀꯝꯗꯧꯗꯣꯔꯤꯒꯦ? ꯍꯥ? ꯍꯌꯦꯡ ꯀꯝꯗꯧꯗꯣꯔꯤꯒꯦ? ꯃꯁꯤꯒꯤ ꯋꯥꯐꯝꯁꯤ ꯅꯠꯇ꯭ꯔꯣ ꯏꯃꯥꯕꯣꯛꯅ ꯍꯥꯏꯕꯁꯤꯕꯣ? ꯍꯥ? ꯏꯃꯥꯕꯣꯛꯅ ꯋꯥꯐꯝꯁꯦ ꯍꯥꯏꯕꯗ ꯅꯈꯣꯏꯅ ꯂꯥꯟꯅ ꯂꯧꯔꯤꯕꯅꯤꯅꯦ꯫ ꯅꯈꯣꯏꯒꯤ ꯏꯃꯥꯒꯅꯦ, ꯅꯈꯣꯏꯒꯤ ꯅꯄꯥꯗꯨꯒꯅꯦ ꯊꯥꯔꯛꯑꯣ꯫ ꯑꯗꯨꯒꯅꯦ, ꯏꯃꯥꯕꯣꯛꯀ ꯋꯥꯔꯤ ꯁꯥꯟꯅꯒꯦ꯫ ꯆꯠꯂꯣ, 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 ꯆꯠꯂꯣ꯫ ꯏꯃꯥꯕꯣꯛ꯫ ꯌꯥꯔꯦ, ꯆꯠꯂꯣꯅꯦ꯫ ꯆꯠꯂꯣ ꯍꯥꯏꯕꯗꯤ ꯆꯠꯂꯣꯅꯦ꯫ ꯑꯦ, ꯉꯥꯛꯆꯪ ꯉꯥꯏꯈꯣ꯫ ꯅꯣꯏꯒꯤꯁꯦ ꯑꯩꯈꯣꯏ ꯏꯃꯥꯗ ꯌꯥꯝꯅ ꯎꯁꯤꯠꯇꯕꯒꯤ ꯃꯑꯣꯡ ꯑꯃ ꯇꯧꯕꯗꯣ, ꯑꯗꯨ ꯇꯧꯒꯅꯨ꯫ ꯌꯨꯝꯁꯤꯗ ꯏꯆꯥꯎ ꯆꯥꯎꯅꯅꯦ ꯑꯩꯈꯣꯏ ꯇꯥꯃꯣꯆꯧꯁꯨ ꯂꯩꯔꯤ꯫ ꯑꯗꯨꯒ ꯃꯁꯤ ꯃꯌꯥꯝꯁꯤꯒꯤ ꯃꯊꯛꯇꯅꯦ, ꯀꯔꯤꯅꯣ ꯆꯦꯈꯅꯥ? ꯑꯩ ꯅꯣꯏꯗ ꯐꯨꯒꯦꯅ ꯈꯨꯠ ꯊꯦꯛꯄ ꯅꯠꯇꯦ꯫ ꯑꯩꯁꯦ ꯑꯩꯈꯣꯏ ꯁ꯭ꯋꯥꯏꯗꯗꯤ ꯎꯁꯤꯠ ꯊꯑꯣꯏꯗꯕꯗꯤ ꯇꯧꯔꯛꯀꯅꯨ꯫ ꯑꯩ ꯃꯤ ꯏꯆꯥꯎ ꯆꯥꯎꯅ ꯂꯩꯔꯤꯁꯦ ꯅꯣꯏ ꯈꯪꯉꯤꯅ? ꯅꯈꯣꯏ ꯑꯉꯥꯡ ꯑꯣꯏꯔꯤꯉꯩꯗꯒꯤ ꯄꯨꯟꯅ ꯌꯨꯝꯁꯦ ꯁꯥꯟꯅꯃꯤꯟꯅꯔꯤꯅꯤ, ꯏꯪꯈꯣꯜꯁꯦ ꯆꯥꯎꯃꯤꯟꯅꯔꯛꯏꯅꯤ꯫ ꯅꯆꯦꯒꯤ ꯈꯨꯐꯨꯗꯨ ꯅꯣꯏ ꯈꯪꯕ ꯅꯠꯇ꯭ꯔꯣ? ꯆꯦ, ꯋꯥꯒꯤ ꯋꯥ ꯆꯨꯝꯅ ꯉꯥꯡꯅꯁꯤ꯫ ꯈꯨꯠ ꯌꯥꯎꯅꯒꯨꯝꯁꯤ꯫ ꯍꯩ, ꯈꯨꯠ ꯌꯥꯎꯒꯦ ꯍꯥꯏꯕ ꯅꯠꯇꯦꯅꯦ꯫ ꯅꯪꯒꯨꯝꯕꯁꯤꯗꯤ ꯀꯩꯁꯨ ꯅꯠꯇꯦ꯫ ꯂꯝꯕꯤꯗ ꯊꯦꯡꯅ ꯊꯦꯡꯅꯗꯅ ꯅꯈꯣꯏꯅꯅꯦ, ꯍꯦꯛ ꯆꯥꯎꯔꯛꯄꯗꯒꯤꯅ ꯍꯧꯖꯤꯛ ꯐꯥꯎꯕꯗ ꯃꯤ ꯀꯌꯥꯅꯣ ꯑꯩꯅ ꯐꯨꯔꯛꯏꯁꯦ? ꯅꯪ ꯈꯪꯒꯅꯤ꯫ ꯑꯩꯁꯦ ꯕ꯭ꯂꯦꯛ ꯕꯦꯜꯠ ꯅꯠꯇ꯭ꯔꯣ? ꯎꯁꯤꯠ ꯊꯑꯣꯏꯗꯕꯗꯤ ꯇꯧꯔꯛꯀꯅꯣꯕ꯫ ꯅꯣꯏ ꯈꯜꯂꯤꯁꯤꯅꯦ, ꯑꯩꯁꯤ ꯅꯨꯄꯤ ꯑꯃꯅꯤ ꯀꯥꯏꯅ ꯈꯜꯂꯝꯒꯅꯦꯕ꯫ ꯑꯩ ꯅꯨꯄꯤ ꯅꯠꯇꯦ, ꯈꯪꯉꯕ꯭ꯔꯥ? ꯌꯨꯝꯁꯤꯗ ꯅꯤꯉꯣꯜ ꯑꯣꯏꯅ ꯄꯣꯛꯑꯁꯨ ꯑꯩ ꯅꯣꯏꯅ ꯃꯨꯟꯅ ꯌꯦꯡꯉꯨꯅꯦ꯫ ꯑꯩꯁꯨ ꯅꯨꯄꯤ ꯃꯥꯟꯕ꯭ꯔꯣ? ꯁꯦ ꯈꯔ ꯌꯥꯔꯦ, ꯇꯣꯛꯑꯁꯤ꯫ ꯀꯩꯗꯧꯕꯩ ꯇꯣꯛꯇꯣꯏꯅꯣ? ꯑꯩꯅ ꯍꯥꯏꯁꯤꯅꯤ, ꯃꯇꯨꯡ ꯃꯅꯥꯎ ꯂꯥꯛꯄꯗꯤꯅꯦ, ꯐꯖꯅ ꯑꯍꯜ ꯂꯃꯟ ꯇꯧꯔꯒ ꯃꯐꯝ ꯑꯁꯤꯗ ꯂꯥꯛꯄ ꯌꯥꯅꯤ꯫ ꯅꯣꯏꯒꯤ ꯏꯪꯈꯣꯜꯗꯣ ꯑꯩꯈꯣꯏ ꯁꯨꯡꯂꯧ ꯂꯧꯔꯣꯏ, ꯁꯨꯡꯄꯥꯝ ꯄꯥꯝꯗꯦ꯫ ꯅꯈꯣꯏꯗꯒꯤ ꯏꯪꯈꯣꯜ ꯂꯧꯔꯒ ꯑꯩꯈꯣꯏ ꯍꯤꯡꯒꯗꯕ ꯅꯠꯇꯦ꯫ ꯏꯆꯤꯟ ꯏꯅꯥꯎ ꯑꯣꯏꯕꯒꯤ ꯅꯨꯡꯁꯤꯕꯒꯤ ꯃꯔꯤꯗꯨꯗꯤꯅꯦ, ꯇꯠꯍꯟꯗꯕ ꯐꯩ꯫ ꯌꯦꯛꯅꯕꯗꯅꯦ, ꯆꯞ ꯃꯥꯟꯅꯅ ꯄꯨꯟꯅꯒ ꯂꯥꯟꯊꯦꯡꯃꯤꯟꯅꯁꯤ꯫ ꯑꯣꯟꯁꯤꯟꯅꯗꯨꯅ ꯑꯩꯈꯣꯏ ꯃꯁꯦꯟꯗꯤꯅꯦ, ꯍꯥꯠꯇꯣꯛꯅꯕꯒꯤ ꯊꯕꯛꯁꯦ ꯇꯧꯅꯒꯨꯝꯁꯤ꯫ ꯅꯈꯣꯏꯅꯁꯨ ꯅꯄꯨꯟꯁꯤꯗ ꯑꯩꯉꯣꯟꯗ ꯈꯨꯠ ꯊꯥꯕꯁꯨ ꯉꯝꯃꯣꯏ꯫ ꯈꯪꯉꯦꯗꯅ? ꯌꯥꯔꯦ ꯁꯦꯀꯅꯥꯝ, ꯑꯩꯈꯣꯏ ꯆꯠꯂꯒꯦ꯫ ꯌꯥꯔꯦ ꯒꯥꯟ꯫ ꯍꯩ, ꯃꯇꯨꯡ ꯃꯅꯥꯎꯗꯤꯅꯦ, ꯐꯖꯅ ꯃꯨꯟꯅꯅꯦ, ꯋꯥꯈꯜ ꯇꯥꯅ ꯂꯥꯛꯆꯧ꯫ ꯆꯩ ꯆꯥꯗꯅ ꯃꯁꯤꯗꯩꯗ ꯅꯨꯡꯁꯤꯗꯅ ꯑꯩꯅ ꯑꯩꯒꯤ ꯏꯅꯥꯎꯁꯤꯡ ꯈꯟꯗꯅ ꯊꯝꯃꯒ ꯑꯣꯟꯁꯤꯟꯗꯅꯒ ꯏꯃꯥꯗꯒꯁꯨ ꯃꯨꯛꯈꯥꯏꯗꯅꯒꯁꯨ ꯇꯧꯔꯤ꯫ ꯌꯥꯔꯦ, ꯌꯥꯔꯦ, ꯂꯥꯛꯑꯣ, ꯂꯥꯛꯑꯣ꯫ ꯃꯤ ꯂꯣꯏꯅ ꯀꯨꯝꯍꯩ ꯑꯣꯏꯅ ꯌꯦꯡꯅꯔꯅꯤ, ꯂꯥꯛꯑꯣ꯫ ꯆꯪꯉꯣ, ꯆꯪꯉꯣ, ꯌꯥꯔꯦ, ꯌꯥꯔꯦ, ꯏꯃꯥꯁꯨ꯫ ꯀꯩꯁꯨ ꯅꯠꯇꯕꯁꯤꯗ ꯑꯣꯟꯁꯤꯟꯅꯗꯅ ꯑꯁꯤꯒꯨꯝꯕꯒ ꯃꯣꯏꯒꯤ ꯏꯪꯈꯣꯜꯗꯣ ꯀꯣꯛ ꯄꯤꯊꯣꯛꯀꯣ꯫ ꯅꯪꯅ ꯀꯔꯤ ꯈꯪꯒꯦ? ꯅꯪꯅ ꯀꯔꯤ ꯈꯪꯒꯦ? ꯅꯄꯥꯗꯨꯅ ꯌꯥꯔꯝꯗ꯭ꯔꯕꯅꯤ꯫ ꯅꯄꯥꯗꯨꯅ ꯃꯅꯥꯎ ꯅꯨꯄꯥ ꯑꯣꯏꯔꯁꯨ ꯌꯥꯔꯝꯗ꯭ꯔꯕꯅꯤ꯫ ꯏꯪꯈꯣꯜ ꯑꯁꯦ ꯌꯣꯜꯂꯒ ꯃꯆꯦꯠ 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 ꯐꯛꯇꯅ ꯆꯥꯒꯗꯧꯔꯤꯕ꯫ ꯌꯨꯝ ꯑꯃ, ꯏꯪꯈꯣꯜ ꯑꯃ ꯍꯥꯏꯕꯁꯦ ꯂꯩꯐꯝ ꯊꯣꯛꯄꯅꯤ꯫ ꯏꯄꯥ ꯏꯄꯨꯅ ꯊꯝꯂꯝꯂꯤꯕꯅꯤ꯫ ꯃꯗꯨ ꯄꯨꯝꯅꯃꯛꯁꯤꯡ ꯑꯗꯨ ꯃꯥꯡ ꯇꯥꯛꯍꯜꯂꯦꯔꯒꯅꯦ, ꯂꯣꯏꯅ ꯌꯣꯟ ꯌꯣꯟꯗꯅꯕꯅꯦ, ꯃꯆꯦꯠ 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 ꯐꯛꯇꯅ ꯆꯥꯒꯗꯧꯔꯤꯕ꯫ ꯃꯨꯟꯅ ꯈꯪꯉꯕꯅꯦ꯫ ꯏꯅꯥꯎꯅꯨꯄꯥꯁꯤꯁꯨꯅꯦ, ꯑꯩꯅ ꯃꯨꯟꯅ ꯈꯪꯉꯕ꯫ ꯃꯆꯥꯁꯤꯡꯅꯦꯅ ꯇꯧꯊꯣꯔꯛꯏꯕ ꯁꯛꯇꯥ ꯄꯨꯗꯥꯁꯤꯡ ꯑꯁꯤ ꯎꯔꯦꯗꯅ, ꯋꯥꯉꯥꯡ ꯁꯉꯥꯡꯗꯒꯤ ꯃꯁꯤꯗ ꯃꯨꯛꯇꯅ, ꯏꯁ, ꯀꯥꯎꯅ ꯌꯦꯟꯗꯧꯅ ꯃꯁꯣꯡꯒ ꯐꯜꯂꯗꯅꯒ ꯇꯧꯔꯤꯗꯨ ꯎꯗ꯭ꯔꯣ? ꯑꯗꯨ ꯑꯣꯏꯔꯁꯨ ꯏꯃꯥ, ꯑꯩ ꯂꯩꯔꯤꯉꯩꯗꯗꯤ ꯃꯁꯣꯡ ꯐꯜꯂꯤꯕ ꯃꯁꯣꯡꯗꯨ ꯑꯩꯅ ꯂꯣꯏꯅ ꯇꯨꯛꯊꯟꯈ꯭ꯔꯦꯗꯅ꯫ ꯃꯗꯨꯗꯒꯤ ꯍꯦꯟꯀꯠꯂꯛꯄ ꯇꯥꯔꯗꯤ ꯃꯈꯣꯏꯒꯤ ꯑꯗꯨꯗꯒꯤ ꯀꯩꯁꯨ ꯑꯐꯕ ꯑꯣꯏꯗꯧ ꯂꯩꯇꯦ꯫ ꯆꯩ ꯆꯥꯗꯅ ꯇꯣꯛꯀꯅꯤ꯫ ꯑꯩꯅ ꯍꯩꯔꯤꯕ ꯏꯍꯩꯁꯤꯡ ꯑꯁꯤ ꯑꯔꯦꯝꯕꯗ ꯁꯤꯖꯤꯟꯅꯒꯗꯕ ꯅꯠꯇꯦ꯫ ꯌꯥꯃꯥꯡꯒ ꯀꯥꯎꯁꯟꯗꯅ ꯃꯌꯥꯒꯗꯣ ꯂꯣꯏꯅꯅꯦ, ꯆꯨꯖꯥꯛ ꯃꯔꯨ ꯀꯦꯟꯕꯗꯧꯅ ꯂꯣꯏꯅ ꯀꯦꯟꯒꯗꯕꯅꯤ꯫ ꯎꯁꯤꯠ ꯊꯑꯣꯏꯗꯕ꯫ ꯃꯇꯨꯡ ꯃꯅꯥꯎ ꯂꯥꯛꯁꯅꯨ꯫ ꯈꯪꯅꯦꯕ ꯃꯈꯣꯏ꯫ ꯈꯪꯗꯦ, ꯈꯪꯗꯦ, ꯏꯃꯥ꯫ ꯂꯣꯏꯁꯤꯟꯅꯀꯣ ꯍꯥꯏꯔꯤꯁꯤꯅꯤ꯫ ꯏꯃꯥ, ꯀꯔꯤ ꯇꯧꯅꯔꯒꯦ? ꯀꯣꯏꯂꯥꯎ ꯂꯥꯎꯅꯔꯤꯗꯨꯕꯨ? ꯀꯩꯔꯣꯜ ꯂꯩꯀꯥꯏ ꯃꯤꯁꯤꯡꯁꯨ ꯂꯣꯏ ꯃꯉꯛ ꯊꯥꯡꯀꯠꯅꯅ ꯌꯦꯡ ꯂꯩꯔꯦ, ꯏꯃꯥ꯫ ꯏꯕꯨꯡꯉꯣ, ꯏꯆꯥꯗꯅꯤ꯫ ꯏꯆꯥꯗꯤ ꯏꯪ ꯇꯞꯆꯈ꯭ꯔꯕ꯫ ꯅꯨꯄꯥ ꯑꯃ ꯑꯣꯏꯔꯁꯨꯅꯦ, ꯏꯃꯨꯡ ꯑꯁꯤꯗ ꯀꯔꯤ ꯇꯧꯔꯤ, ꯀꯔꯤ ꯍꯥꯏꯅꯈ꯭ꯔꯦ ꯈꯪꯕ ꯅꯠꯇꯦꯗꯣ꯫ ꯁꯣꯟꯖ ꯅꯥꯎꯖꯈ꯭ꯔꯕ꯫ ꯏꯆꯥꯕꯨ ꯀꯔꯤꯅꯣ ꯉꯁꯥꯏꯒꯤ ꯀꯗꯥꯏꯗ ꯂꯩꯔꯨꯒꯦ? ꯏꯃꯥ, ꯑꯩ ꯃꯅꯤꯡꯗ ꯃꯣꯔꯣꯛ ꯃꯈꯣꯡꯁꯤꯡꯗꯣ ꯑꯩ ꯀꯕꯨꯛ ꯀꯕꯨꯛ ꯁꯦꯡꯗꯣꯛꯂꯨꯕꯅꯤ꯫ ꯏꯆꯥꯗꯅꯤꯗꯅ, ꯏꯆꯥꯗꯅꯤ꯫ ꯏꯆꯥꯒꯨꯝꯕ ꯑꯣꯏꯔꯝꯂꯕꯗꯤ ꯃꯥꯂꯦꯝꯁꯤꯗꯅꯦ ꯃꯤ ꯑꯃꯠꯇ ꯈꯠꯅꯔꯣꯏ꯫ ꯏꯃꯥ, ꯂꯥꯛꯑꯝꯃꯤꯗꯨ ꯑꯩꯈꯣꯏ ꯀ꯭ꯔꯤꯁꯅꯈꯣꯏ, ꯑꯩꯈꯣꯏ ꯁꯨꯃꯟꯇꯈꯣꯏ ꯑꯣꯏꯔ ꯃꯥꯜꯂꯦ꯫ ꯑꯩꯅ ꯊꯣꯛꯂꯛꯄꯗꯗꯤ ꯒꯥꯔꯤ ꯊꯧꯗꯣꯛꯈ꯭ꯔꯕ꯭ꯔꯥ ꯀꯔꯤꯅꯣ? ꯑꯣ ꯏꯕꯨꯡꯉꯣ, ꯃꯈꯣꯏꯒꯤ ꯏꯪꯈꯣꯜ ꯑꯃ ꯂꯩꯕꯁꯦ, ꯃꯁꯤꯒꯤꯅꯤ ꯂꯥꯛꯏꯕ꯫ ꯉꯥꯏꯍꯥꯛ ꯂꯩꯇꯦ, ꯉꯥꯏꯍꯥꯛ ꯂꯩꯇꯦ꯫ ꯏꯃꯥ ꯏꯄꯦꯝꯃ, ꯏꯃꯥ ꯏꯄꯦꯝꯃ, ꯅꯍꯥꯟꯋꯥꯏꯗꯤ ꯃꯁꯤꯗꯩꯗ ꯃꯈꯣꯏ ꯄꯣꯛꯂꯛꯄꯗ ꯏꯄꯥꯟ ꯁꯣꯟꯕꯗ ꯏꯃꯥꯅꯅꯦ, ꯑꯩꯒꯤ ꯏꯆꯥ ꯐꯪꯕꯗꯧꯅ ꯍꯔꯥꯎꯖꯔꯤꯕ꯫ ꯅꯪ ꯅꯊꯟꯇ ꯅꯨꯄꯥ ꯑꯣꯏꯕꯗꯨꯗꯅꯦ, ꯏꯁ, ꯃꯈꯣꯏꯒꯥꯏꯁꯦ ꯑꯍꯥꯟꯕ ꯀ꯭ꯔꯤꯁꯅ ꯄꯣꯛꯂꯛꯄꯗ ꯌꯦꯡꯉꯨ, ꯑꯩꯅꯅꯦ ꯍꯔꯥꯎꯕꯁꯤ ꯀꯔꯤꯅꯣꯅꯦ? ꯃꯗꯒꯤ ꯃꯥꯒꯤ ꯁꯨꯃꯟꯇꯁꯦ ꯑꯃꯨꯛ ꯄꯣꯛꯂꯦ꯫ ꯋꯥꯗꯤ ꯏꯉꯥꯡ ꯉꯥꯡꯗꯦ, ꯇꯨꯃꯤꯟꯅꯗꯤ ꯇꯨꯐꯛꯁꯨ ꯄꯥꯏꯁꯜꯂꯒ, ꯍꯥ, ꯅꯍꯥꯟꯋꯥꯏꯁꯨ ꯐꯨꯔꯤꯠ ꯃꯁꯤꯗꯣ ꯆꯦꯛꯑꯒ ꯂꯦꯞꯄꯒ ꯑꯆꯥꯄꯣꯠ ꯄꯤꯗ꯭ꯔꯤ ꯐꯥꯎꯕꯗ ꯃꯃꯤꯠ ꯑꯁꯦ ꯏꯇꯣꯡ ꯇꯣꯡꯉꯒ ꯃꯀꯨꯗꯧꯅ ꯌꯦꯡꯉꯒ ꯑꯗꯨꯝ ꯂꯩꯕꯅꯤ꯫ ꯍꯧꯖꯤꯛꯇꯤ ꯆꯥꯎꯔ ꯁꯥꯡꯉꯕꯅꯤ, ꯑꯩꯈꯣꯏꯒꯤ ꯏꯪꯈꯣꯜꯗꯨ ꯄꯤꯔꯣ, ꯏꯃꯥꯕꯣꯛ ꯏꯪꯈꯣꯜ ꯁꯦꯠꯇꯣꯛꯅꯔꯁꯤ ꯀꯥꯏꯅ꯫ ꯏꯃꯥ ꯏꯄꯦꯝꯃ, ꯏꯃꯥ ꯏꯄꯦꯝꯃ, ꯏꯃꯥ ꯏꯄꯦꯝꯃ꯫ ꯏꯁ, ꯃꯆꯥꯗ ꯏꯟꯁꯤꯜꯂꯒ ꯊꯥꯖꯤꯜꯂꯛꯏꯕꯅꯤꯅꯦ꯫ ꯃꯈꯣꯏꯒꯤ ꯏꯪꯈꯣꯜꯁꯦ ꯑꯩꯈꯣꯏꯅ ꯂꯧꯔꯗꯧ ꯉꯥꯏꯅꯤ꯫ ꯑꯩꯈꯣꯏꯒꯤ ꯂꯩꯖꯔꯤꯕ ꯂꯧ ꯏꯪꯈꯣꯜꯁꯤꯅ ꯑꯩꯈꯣꯏꯒꯤꯗꯤ ꯑꯗꯨꯝ ꯃꯔꯥꯡ ꯀꯥꯏꯖꯔꯕ, ꯅꯄꯥꯕꯨꯡꯅ ꯂꯣꯏꯅ ꯊꯝꯃꯝꯃꯤꯕꯅꯤꯗꯣ꯫ ꯄꯨꯝꯅꯃꯛꯁꯤꯡ ꯑꯁꯤ ꯂꯩꯅ ꯂꯩꯅ ꯃꯈꯣꯏꯒꯤ ꯏꯪꯈꯣꯜꯁꯦ ꯑꯩꯈꯣꯏꯅ ꯀꯔꯤꯒꯤ ꯄꯥꯝꯗꯣꯔꯤꯒꯦ? ꯑꯗꯨꯕꯨ ꯏꯃꯥ, ꯃꯣꯏꯒꯤꯁꯨ ꯀꯔꯤ ꯀꯔꯤꯅꯣ ꯊꯕꯛ ꯏꯪꯈꯥꯡ ꯇꯧꯅꯤꯡꯕꯒꯤ ꯑꯣꯏꯔꯝꯒꯅꯤ ꯏꯃꯥ꯫ ꯄꯤꯒꯦ ꯄꯤꯊꯣꯛꯄꯤꯈ꯭ꯔꯣꯗ ꯏꯃꯥ꯫ ꯍꯩ, ꯏꯃꯥꯅ ꯐꯥꯖꯤꯟꯕ ꯅꯠꯇꯦꯅꯦ, ꯏꯃꯥꯅ ꯄꯨꯟꯁꯤꯟꯕ ꯅꯠꯇꯦꯅꯦ ꯅꯪꯕꯣ꯫ ꯏꯃꯥ, ꯏꯪꯈꯣꯜ ꯀꯩꯁꯨ ꯅꯠꯇꯕꯁꯤꯒꯤ ꯁꯨꯝ ꯃꯨꯛꯅꯗꯅ ꯂꯩꯕꯗꯨ ꯏꯃꯥ, ꯑꯩꯗꯤ ꯄꯥꯝꯗꯦꯗ ꯏꯃꯥ꯫ ꯃꯈꯣꯏꯁꯨ ꯀꯔꯤ ꯀꯔꯤꯅꯣ ꯁꯤꯖꯤꯟꯅꯅꯤꯡꯕ, ꯍꯩ, ꯑꯇꯩꯒꯤ ꯅꯠꯇꯦꯅꯦ꯫ ꯁꯤꯗ ꯂꯩꯒꯗꯧꯔꯤꯕꯁꯦ ꯍꯌꯦꯡ ꯀꯣꯏꯅ ꯅꯪꯅꯤꯅꯦ ꯂꯩꯗꯣꯔꯤꯁꯦ꯫ ꯏꯪꯈꯣꯜ ꯑꯁꯤꯗ ꯃꯤ ꯑꯇꯣꯞꯄ ꯑꯃꯗ ꯌꯣꯟꯊꯣꯛꯈ꯭ꯔꯣ꯫ ꯁꯥꯒꯩ ꯃꯥꯟꯅꯗꯕ ꯑꯃ ꯂꯩꯔꯗꯤ ꯁꯤꯗꯩꯗ ꯌꯦꯡꯉꯨꯅꯦ, ꯍꯌꯦꯡ ꯂꯩꯃꯤꯟꯅꯕ ꯅꯨꯡꯉꯥꯏꯒꯗ꯭ꯔꯣ? ꯍꯥ? ꯅꯪꯒꯤꯁꯨ ꯅꯆꯥ ꯅꯁꯨ ꯍꯥꯏꯕ ꯂꯥꯛꯀꯅꯤ, ꯅꯨꯄꯤ ꯑꯉꯥꯡ ꯍꯥꯏꯕ꯫ ꯍꯩ, ꯏꯃꯥꯅ ꯍꯥꯏꯔꯤꯁꯦ ꯅꯪ ꯋꯥꯈꯜ ꯇꯥꯏꯗꯅ꯫ ꯏꯃꯥ, ꯑꯗꯨ ꯑꯣꯏꯔꯁꯨ ꯀꯣꯛ ꯄꯤꯈ꯭ꯔꯁꯤꯗ꯫ ꯈꯥꯇꯣꯟ ꯏꯗꯣꯝꯆꯥꯒꯁꯨ ꯁꯣꯟꯕꯅꯤꯅ ꯑꯉꯥꯡꯁꯤꯡꯁꯦ ꯀꯔꯤꯅꯣ ꯀꯔꯤꯅꯣ ꯇꯧꯅꯤꯡꯕ ꯑꯣꯏꯔꯝꯒꯅꯤ꯫ ꯏꯃꯥ, ꯀꯩꯁꯨ ꯅꯠꯇꯕ ꯏꯪꯈꯣꯜꯁꯤꯒꯤ ꯀꯣꯏꯂꯥꯎ ꯂꯥꯎꯅꯗꯅ ꯇꯧꯕꯗꯣ ꯅꯁꯥꯗꯤ ꯄꯥꯝꯖꯈꯤꯗ꯭ꯔꯦꯗꯀꯣ ꯏꯃꯥ꯫ ꯏꯆꯥꯒꯤ ꯊꯃꯣꯏꯗꯣ ꯃꯗꯨꯒꯨꯝꯕ ꯉꯥꯛꯇ ꯑꯣꯏꯔꯝꯗ ꯃꯤ ꯑꯃꯇ ꯈꯟꯅꯔꯣꯏꯅꯦ꯫ ꯃꯗꯨꯗꯅꯤꯅꯦ ꯏꯃꯥꯅ ꯍꯥꯏꯔꯤꯁꯦ꯫ ꯑꯗꯨꯕꯨꯅꯦ ꯃꯈꯣꯏꯒꯤ ꯏꯪꯈꯣꯜꯗꯨ ꯑꯩꯈꯣꯏꯅ ꯂꯧꯒꯦ ꯍꯥꯏꯕ ꯅꯠꯇꯦꯅꯦ꯫ ꯑꯩꯈꯣꯏꯅ ꯀꯔꯤ ꯇꯧꯕꯩ ꯃꯈꯣꯏ ꯏꯪꯈꯣꯜꯗꯨ ꯂꯧꯗꯣꯔꯤꯒꯦ? ꯏꯃꯥꯅ ꯍꯥꯏꯕꯗꯤ ꯃꯈꯣꯏꯒꯤ ꯏꯪꯈꯣꯜꯗꯨ ꯁꯤꯗ ꯂꯥꯛꯑꯒ ꯃꯈꯣꯏ ꯂꯩꯔꯕ ꯌꯥꯏ꯫ ꯃꯈꯣꯏꯅ ꯀꯔꯤꯅꯣ ꯄꯣꯠ ꯆꯩ ꯊꯥꯒꯦꯁꯨ ꯌꯥꯏꯅꯦ, ꯏꯃꯥ ꯀꯔꯤꯝꯇ ꯍꯥꯏꯔꯣꯏꯅꯦ꯫ ꯑꯗꯨꯕꯨ ꯃꯤꯉꯣꯟꯗ ꯑꯇꯣꯞꯄ ꯁꯥꯒꯩꯗ ꯌꯣꯜꯂꯒ ꯃꯐꯝ ꯑꯁꯤꯗ, ꯏꯃꯥꯗꯤ ꯄꯥꯝꯗꯦ꯫ ꯃꯐꯝ ꯑꯁꯦ ꯅꯄꯥꯕꯨꯡ ꯂꯩꯔꯤꯉꯩꯗꯅꯤ ꯃꯈꯣꯏꯅ ꯍꯣꯡꯗꯣꯛꯈꯤꯕꯗꯣ꯫ ꯃꯇꯝ ꯑꯗꯨꯗ ꯅꯄꯥꯕꯨꯡꯅ ꯍꯥꯏꯔꯝꯃꯕꯅꯤ, ꯏꯪꯈꯣꯜ ꯑꯁꯤ ꯃꯆꯥ ꯃꯁꯨꯒꯤ ꯃꯃꯤꯡꯗ ꯄꯥꯜꯂꯒ ꯊꯝꯕ, ꯑꯗꯨꯒꯅꯦ, ꯏꯪꯈꯣꯜ ꯑꯁꯤ ꯑꯇꯣꯞꯄ ꯃꯤꯗ ꯌꯣꯟꯊꯣꯛꯍꯟꯗꯕ ꯍꯥꯏꯗꯅ꯫ ꯃꯗꯨ ꯈꯛꯇꯒꯤꯅꯤꯅꯦ ꯏꯃꯥꯅ꯫ ꯑꯁ, ꯏꯃꯥ, ꯑꯩꯗꯤ ꯃꯈꯣꯏꯒ ꯂꯩꯃꯤꯟꯅꯕꯁꯨ ꯅꯠꯇ꯭ꯔꯕꯅꯤꯅ ꯏꯪꯈꯣꯜꯗꯣ ꯑꯩꯗꯤ ꯄꯤꯊꯣꯛꯈꯤꯕꯗ ꯑꯩꯗꯤ ꯌꯥꯔꯦꯗ, ꯏꯃꯥ꯫ ꯍꯩ, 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 ꯌꯥꯔꯦ, ꯌꯥꯔꯦ, ꯇꯣꯛꯑꯣ꯫ ꯃꯗꯣ ꯏꯃꯥꯅ ꯑꯗꯨꯝ ꯇꯧꯒꯦ, ꯏꯃꯥꯅ ꯑꯗꯨꯝ ꯇꯧꯒꯦꯀꯣ꯫ ꯅꯣꯏ ꯀꯔꯤꯃꯠꯇ ꯌꯥꯎꯔꯛꯀꯅꯨ꯫ ꯃꯗꯨꯗ ꯅꯈꯣꯏ ꯑꯋꯥꯠ ꯑꯄꯥ ꯀꯔꯤꯝꯇ ꯁꯥꯔꯛꯑꯅꯨ ꯍꯥꯏꯁꯤꯅꯤꯀꯣ꯫ ꯅꯈꯣꯏ ꯀꯔꯤꯃꯠꯇ ꯁꯥꯔꯛꯑꯅꯨ꯫ ꯑꯩ, ꯉꯥꯏꯈꯣ, ꯑꯇꯩ ꯂꯥꯏꯔꯤ꯫ ꯅꯪꯅꯦ, ꯌꯨꯝ ꯄꯥꯟꯅꯅꯕ ꯑꯃꯨꯛꯇ ꯇꯧꯁꯤ꯫ ꯌꯨꯝ ꯄꯥꯟꯅꯅꯕ ꯑꯃꯨꯛꯇ ꯇꯧꯁꯤꯀꯣ꯫ ꯑꯁ, ꯌꯥꯔꯦꯗ ꯏꯃꯥ꯫ ꯑꯍꯥꯟꯕꯒꯤ ꯈꯣꯡꯊꯥꯡꯗ ꯁꯣꯏꯈ꯭ꯔꯕꯅꯤꯅ꯫ ꯏꯃꯥ, ꯑꯩ ꯌꯨꯝ ꯄꯥꯟꯕꯒꯤ ꯋꯥꯐꯝꯁꯤ ꯑꯩꯉꯣꯟꯗ ꯍꯧꯗꯣꯛꯄꯤꯔꯅꯨ꯫ ꯑꯩ ꯌꯨꯝ ꯄꯥꯜꯂꯔꯣꯏ, ꯏꯃꯥ꯫ ꯀꯔꯤꯅꯣꯅꯦ ꯍꯥꯏꯔꯤꯁꯤꯕꯣ? ꯅꯠꯇꯦ, ꯅꯪ ꯌꯨꯝ ꯄꯥꯜꯂꯔꯣꯏꯁꯤꯕꯨ ꯀꯔꯤꯅꯣ? ꯍꯥ? ꯅꯆꯟꯅꯨꯄꯤꯅꯦꯅ ꯁꯤꯗ ꯇꯧꯔꯤꯁꯤꯅ ꯅꯨꯄꯥ ꯁꯥꯗꯅ ꯃꯁꯤꯗ ꯇꯧ ꯂꯩꯔꯦ꯫ ꯅꯪꯅ ꯃꯔꯣꯜ ꯑꯃ ꯌꯨꯝ ꯄꯥꯜꯂꯔꯣꯏ꯫ ꯀꯔꯤꯅꯣꯕ ꯅꯪꯅ ꯍꯥꯏꯔꯤꯗꯨꯕꯣ? ꯑꯁꯦꯡꯕꯅꯤ, ꯏꯃꯥ꯫ ꯑꯩ ꯌꯨꯝ ꯄꯥꯟꯅꯤꯡꯕꯒꯤ ꯋꯥꯈꯜ ꯂꯩꯇ꯭ꯔꯦ꯫ ꯏꯃꯨꯡ ꯑꯁꯤꯗꯅꯦ ꯃꯧꯅꯦꯅ ꯑꯃ ꯂꯥꯛꯑꯝꯕꯗꯣ, ꯃꯗꯨꯗꯒꯤꯅꯤꯁꯦ ꯏꯆꯥꯅ ꯋꯥꯈꯜꯁꯦ ꯄꯨꯡꯁꯣꯟ ꯁꯣꯟꯊꯈ꯭ꯔꯤꯁꯦ꯫ ꯁꯦ, ꯏꯃꯥ ꯂꯩꯔꯤꯗꯅ, ꯏꯃꯥ ꯂꯩꯔꯤ꯫ ꯑꯍꯥꯟꯕꯒꯤ ꯅꯨꯄꯤꯗꯨꯗꯤ ꯅꯆꯟꯅꯨꯄꯤꯅ ꯈꯟꯕꯅꯤ꯫ ꯃꯗꯨꯗꯤ ꯆꯠꯈꯤꯕꯕꯨ ꯐꯔꯕꯅꯤ꯫ ꯍꯌꯦꯡꯋꯥꯏꯅꯦ ꯋꯥꯅꯗꯧ ꯁꯔꯨꯛꯅꯦ, ꯀꯔꯤꯃꯠꯇ ꯃꯅꯥ ꯃꯅꯦ ꯅꯥꯏꯗꯅ ꯆꯠꯈ꯭ꯔꯤꯁꯦ, ꯃꯗꯨꯗꯒꯤ ꯍꯦꯟꯅꯅꯦ ꯀꯣꯝꯕ ꯂꯩꯇ꯭ꯔꯕꯅꯤ꯫ ꯏꯃꯥꯅ ꯁꯤꯗꯒꯤꯗꯤ ꯈꯨꯠꯆꯥꯕꯤ ꯑꯃ ꯊꯤꯔꯒꯅꯦ, ꯏꯃꯧ ꯑꯣꯏꯅꯅꯦ, ꯌꯨꯝ ꯑꯁꯤꯗ ꯏꯃꯥꯅꯅꯦ ꯃꯤ ꯌꯦꯡꯕ ꯍꯧꯔꯕꯅꯤꯀꯣ, ꯏꯃꯥꯅ ꯃꯤ ꯌꯦꯡꯕ ꯍꯧꯔꯕꯅꯤ꯫ ꯏꯃꯥ, ꯑꯩ ꯋꯥꯐꯝ ꯑꯗꯨꯗ ꯑꯩ ꯌꯥꯎꯖꯔꯣꯏ, ꯏꯃꯥ꯫ ꯑꯩꯗꯤ ꯍꯥꯏꯖꯔꯤꯕꯁꯤꯅꯤ, ꯏꯃꯥ꯫ ꯑꯩ ꯌꯨꯝ ꯄꯥꯟꯕꯒꯤ ꯋꯥꯐꯝꯗꯣ꯫ ꯍꯩ, ꯀꯔꯤꯒꯤꯅꯣꯅꯦ ꯅꯪꯅ? ꯏꯃꯥꯅ ꯍꯥꯏꯕꯗ ꯅꯪꯅ ꯏꯜꯂꯣꯏꯗꯣꯏꯁꯤꯕꯨ ꯀꯔꯤꯒꯤꯅꯣ? ꯏꯃꯥ, ꯑꯗꯨꯒꯤ ꯅꯠꯇꯦ꯫ ꯑꯩꯅ ꯍꯥꯏꯖꯔꯤꯕꯁꯤ ꯑꯃꯨꯛꯇ ꯇꯥꯕꯤꯌꯨ꯫ ꯑꯩ ꯑꯍꯥꯟꯕ ꯌꯨꯝ ꯄꯥꯟꯈ꯭ꯔꯕꯅꯤꯅ ꯂꯥꯛꯀꯗꯧꯔꯤꯕꯗꯨꯅꯁꯨ ꯀꯔꯤꯒꯤꯗꯃꯛꯇ ꯑꯍꯥꯟꯕ ꯑꯩꯒꯤ ꯅꯨꯄꯤ ꯑꯣꯏꯔꯝꯕꯗꯨ ꯆꯠꯈ꯭ꯔꯤꯕꯅꯣ ꯍꯥꯏꯕ ꯋꯥꯐꯝ ꯍꯪꯂꯛꯀꯅꯤ꯫ ꯃꯍꯥꯛꯅꯁꯨ ꯍꯪꯅꯤꯡꯗꯨꯅ ꯂꯩꯕ ꯋꯥꯐꯝ ꯑꯃ ꯑꯣꯏꯒꯅꯤ꯫ ꯍꯩꯃꯥ, ꯌꯥꯅꯗꯕꯗꯒꯤ ꯆꯠꯈ꯭ꯔꯦ ꯂꯣꯏꯔꯦ ꯀꯩꯅꯣ꯫ ꯌꯨꯝ ꯄꯥꯟꯕ ꯍꯥꯏꯕꯁꯤꯕꯨ ꯐꯥꯒꯤꯔꯣ? ꯅꯠꯇꯦ, ꯑꯃ ꯁꯣꯏꯈ꯭ꯔꯦ ꯍꯥꯏꯗꯅ ꯇꯣꯛꯄ ꯌꯥꯕ꯭ꯔꯥ ꯍꯥꯏꯕꯅꯤꯅꯦ꯫ ꯍꯥ? ꯌꯨꯝ ꯄꯥꯟꯕ ꯍꯥꯏꯕꯁꯤ ꯐꯥꯒꯤ ꯅꯠꯇꯦ꯫ ꯈꯨꯕꯥꯛ ꯅꯥꯝꯃꯇ ꯈꯨꯕ ꯌꯥꯕ ꯅꯠꯇꯦꯅꯦ꯫ ꯏꯃꯥꯅ ꯍꯥꯏꯔꯤꯁꯤꯅꯤ꯫ ꯑꯃꯁꯤꯅꯅꯦ ꯃꯁꯤꯗꯩꯗ, "ꯍꯩ, ꯀꯔꯤꯅꯣ ꯅꯪꯅ ꯅꯃꯤꯠꯇꯣ ꯑꯗ ꯌꯨꯡꯗꯨꯅ ꯂꯩꯔꯤꯗꯨꯕꯣ?" ꯏꯃꯥ, ꯀꯩꯊꯦꯜ ꯊꯣꯛꯈꯤꯒꯦ꯫ ꯑꯩ ꯉꯥꯏꯍꯥꯛ ꯂꯩ ꯆꯪꯉꯛꯀꯦ꯫ ꯑꯩꯈꯣꯏ ꯇꯥꯃꯣꯗ ꯌꯨꯝ ꯄꯥꯟꯅꯕꯒꯤ ꯋꯥ ꯍꯥꯏꯔꯤ꯫ ꯑꯩꯅ ꯁꯤꯟꯕꯗꯨꯗꯤ ꯌꯥꯗ꯭ꯔꯕꯗꯨꯕꯨ ꯏꯃꯥꯅ ꯁꯤꯜꯂ ꯀꯃꯥꯏ ꯌꯥꯗꯣꯔꯤꯒꯦ? ꯍꯩ, ꯑꯍꯥꯟꯕ ꯅꯪꯅ ꯁꯤꯟꯕꯗ ꯅꯠꯇ꯭ꯔꯦꯅꯦ ꯀꯥꯏꯔꯤꯗꯨꯕꯣ? ꯍꯥ? ꯃꯗꯨꯗ ꯅꯠꯇ꯭ꯔꯣ? ꯑꯣ, ꯑꯗꯨꯗꯤꯅꯦ, ꯋꯥꯈꯜ ꯃꯣꯠ ꯆꯥꯟꯅꯗꯕꯒꯤ, ꯋꯥꯈꯜ ꯃꯣꯠ ꯆꯥꯟꯅꯗꯕ꯫ ꯍꯩꯃꯥ, ꯅꯪꯒ ꯇꯤꯟꯅꯕ ꯅꯪꯒꯤ ꯅꯃꯥꯟꯅꯕꯤꯅꯤ ꯍꯥꯏꯗꯥꯏꯅꯦ? ꯏꯃꯥꯟꯅꯕꯤ ꯑꯣꯏꯔꯁꯨꯅꯦ, ꯌꯥꯅꯗꯗꯤ ꯌꯥꯅꯗ꯭ꯔꯦ꯫ ꯃꯆꯤꯟ ꯃꯅꯥꯎ ꯐꯥꯎꯕꯗꯤ ꯌꯥꯅꯗ꯭ꯔꯤꯁꯤꯗꯤ꯫ ꯑꯩꯈꯣꯏꯗꯁꯨ ꯇꯧꯔꯤꯁꯤꯅꯤ꯫ ꯏꯪꯈꯣꯜ ꯄꯤꯌꯨ, ꯂꯧ ꯄꯤꯌꯨ, ꯑꯗꯨ ꯄꯤꯌꯨ, ꯑꯗꯥ ꯄꯤꯌꯨ꯫ ꯌꯥꯝꯕꯨ ꯌꯥꯅꯗ꯭ꯔꯗꯤꯅꯦ ꯏꯃꯥ, ꯃꯤꯁꯦ ꯀꯩꯁꯨ ꯉꯥꯡꯅꯗꯕ꯫ ꯌꯥꯔꯒꯗꯤꯅꯦ, ꯁꯤꯗꯩꯗ ꯃꯈꯥ ꯇꯥꯅ ꯉꯥꯡꯅꯗꯅꯕ ꯃꯈꯣꯏꯒꯤꯁꯨ ꯏꯪꯈꯣꯜꯗꯣ ꯀꯣꯛ ꯄꯤꯊꯣꯛꯈ꯭ꯔꯒꯅꯦ, ꯋꯥꯁꯦ ꯂꯣꯏꯁꯟꯅꯕ꯫ ꯏꯃꯥ, ꯑꯩꯒꯤ ꯋꯥꯗꯤꯅꯦ, ꯌꯥꯅꯔꯤꯉꯩꯗ ꯁꯠ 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 ꯁꯠ꯫ ꯑꯗꯨꯒ ꯑꯩꯈꯣꯏ ꯇꯥꯆꯧꯒꯤ ꯅꯨꯄꯤꯒꯤ ꯋꯥꯐꯝꯗꯨꯗꯤꯅꯦ, ꯑꯩꯅ ꯍꯧꯗꯣꯛꯄꯗꯤ ꯌꯥꯗ꯭ꯔꯕꯗꯣ ꯏꯃꯥꯅ ꯌꯥꯕ꯭ꯔꯥ ꯌꯦꯡꯉꯨ꯫ ꯇꯧꯔꯤꯁꯤ ꯌꯦꯡꯉꯨꯀꯣ꯫ ꯍꯩ, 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 ꯀꯗꯥꯏꯗꯅꯣ ꯅꯪꯅ ꯆꯠꯀꯗꯧꯔꯤꯗꯨꯕꯣ? ꯏꯃꯥ ꯀꯨꯏꯔꯣꯏ꯫ ꯑꯁ꯭ꯋꯥꯏꯐꯥꯎꯗꯅꯤ, ꯉꯥꯏꯍꯥꯛꯇꯪ ꯐꯠ ꯆꯠꯂꯨꯔꯒ ꯐꯠ ꯍꯜꯂꯛꯀꯦ꯫ ꯇꯧꯔꯤꯁꯤ ꯌꯦꯡꯉꯨꯀꯣ꯫ ꯅꯨꯄꯤ ꯃꯁꯤꯕꯨ, ꯅꯨꯄꯤꯅꯦꯅ ꯃꯁꯤꯕꯨ ꯇꯧꯔꯤꯁꯤꯕꯨ, ꯏꯃꯨꯡ ꯑꯁꯤꯗ ꯇꯧꯔꯤꯁꯤꯕꯨ꯫ ꯌꯥꯅꯤ, ꯌꯥꯅꯤ, ꯏꯃꯥ꯫ ꯉꯥꯏꯍꯥꯛ ꯂꯩꯔꯒ ꯑꯗꯨꯝ ꯆꯪꯉꯛꯀꯦ, ꯌꯥꯅꯤ꯫ ꯆꯠꯂꯨꯈꯤꯒꯦ꯫ ꯇꯧꯔꯤꯁꯤ ꯌꯦꯡꯉꯨꯀꯣ꯫ ꯀꯔꯤꯅꯣꯅꯦ ꯇꯧꯔꯤꯁꯤꯕꯣ ꯇꯧꯔꯤꯁꯦ? ꯏꯃꯥ, ꯀꯔꯤꯁꯨ ꯇꯧꯔꯣꯏ꯫ ꯑꯩꯈꯣꯏ ꯀꯥꯅꯟꯅ ꯀꯅꯥꯒꯨꯝꯕ ꯑꯝꯇꯒꯤ ꯃꯥꯡꯅꯕ ꯇꯧꯔꯣꯏ꯫ ꯑꯣ, ꯈꯪꯗ꯭ꯔꯦ, ꯈꯪꯗ꯭ꯔꯦ꯫ ꯅꯨꯄꯤꯁꯤꯅ ꯇꯧꯗꯧꯗꯨꯅ ꯅꯪꯅ ꯇꯧ ꯂꯩꯔꯦ꯫ ꯅꯪꯅ ꯇꯧꯒꯗꯕꯗꯨꯅ ꯅꯆꯟꯅꯨꯄꯤꯁꯤꯅ ꯇꯧ ꯂꯩꯔꯦꯅꯦ꯫ ꯏꯃꯥꯗꯤ ꯀꯔꯤ ꯍꯥꯏꯒꯗꯕꯅꯣ ꯈꯪꯗꯦ꯫ ꯅꯨꯃꯤꯠ ꯇꯥꯔꯝꯗꯥꯏꯁꯤꯗ ꯑꯃꯨꯛ ꯆꯠꯈ꯭ꯔꯦꯅꯦ ꯇꯧꯔꯤꯁꯤꯕꯣ꯫ ꯀꯗꯥꯏꯗꯅꯣꯃꯤ ꯃꯥꯅ ꯆꯠꯂꯤꯁꯤꯕꯣ ꯇꯧꯔꯤꯁꯤꯕꯣ? ꯈꯪꯗ꯭ꯔꯦꯗ ꯇꯧꯔꯤꯁꯦ꯫ ꯍꯩ, ꯔꯣꯅꯦꯜ, ꯑꯝꯇ ꯉꯥꯏꯈꯣꯅꯦ ꯅꯪꯕꯣ꯫ ꯀꯩꯗꯧꯔꯒꯦ, ꯏꯃꯥ? ꯀꯩꯅꯣ ꯅꯪꯕꯣ? ꯉꯥꯏꯍꯥꯛꯇꯁꯨ ꯄꯣꯊꯥꯗ꯭ꯔꯕꯣ ꯊꯕꯛ ꯁꯨꯔꯤꯅꯦꯅ ꯇꯧꯔꯤꯗꯨꯕꯣ? ꯏꯃꯥ, ꯈꯖꯤꯛꯇ ꯉꯥꯏꯔꯦ꯫ ꯁꯤꯗ, ꯐꯩꯗꯣꯝꯁꯤꯗꯒ ꯂꯣꯏꯁꯤꯟꯒꯦꯅ ꯇꯧꯕꯅꯤꯗ꯫ ꯏꯁ, ꯑꯣꯟꯊꯣꯛꯅ ꯋꯥꯅ ꯁꯨꯔꯦꯗꯀꯣ꯫ ꯅꯆꯟꯅꯨꯄꯤꯅꯦꯅ ꯇꯧꯔꯤꯁꯦ ꯉꯥꯏꯍꯥꯛꯇꯁꯨ ꯁꯤꯗ ꯃꯇꯦꯡ ꯄꯥꯡꯕꯁꯦ ꯌꯥꯎꯁꯜꯂꯗꯤ ꯐꯒꯗꯧꯅꯦꯃꯤ꯫ ꯏꯃꯨꯡ ꯑꯁꯤꯗ ꯆꯥꯛ ꯏꯁꯤꯡ ꯊꯣꯡꯅꯦꯅꯁꯨ ꯅꯠꯇ꯭ꯔꯦꯗꯣ꯫ ꯅꯨꯄꯤ ꯑꯃꯅꯦꯅ ꯐꯅꯦꯛ ꯑꯃ ꯁꯦꯠꯆꯜꯂꯒ ꯃꯁꯤꯗꯩꯗ ꯙꯨꯞ ꯊꯥꯡꯃꯩ ꯊꯥꯗꯅ ꯀꯥꯏꯗꯣ ꯏꯃꯤꯠꯁꯤꯅ ꯎꯗ꯭ꯔꯦ꯫ ꯑꯌꯨꯛ ꯉꯟꯇꯥ ꯍꯧꯒꯠꯂꯛꯄꯗ ꯅꯨꯄꯤ ꯑꯃꯅ ꯏꯔꯨꯖ ꯃꯥꯏꯊꯖꯔꯒ ꯃꯐꯤ ꯃꯔꯣꯟꯒ ꯍꯣꯡꯗꯣꯛꯇꯅ ꯃꯁꯝ ꯃꯅꯥꯒꯥꯏꯗꯣ ꯍꯥꯠꯇꯅ ꯊꯣꯛꯂꯛꯄꯁꯤ ꯏꯃꯨꯡ ꯑꯁꯤꯗꯒ ꯅꯤꯉꯣꯜ ꯑꯃ ꯂꯩꯕꯒꯥꯏꯁꯦ ꯌꯨꯝ ꯑꯁꯤꯗ ꯐꯖꯕꯒꯤ ꯃꯆꯥꯛ ꯑꯣꯏꯔꯤꯕꯅꯤꯅꯦ꯫ ꯏꯃꯥ, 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 ꯑꯩꯈꯣꯏꯗꯤ ꯃꯗꯨꯁꯨ ꯑꯣꯏꯗ꯭ꯔꯦ꯫ ꯌꯨꯝꯁꯤꯗ ꯑꯩꯅ ꯁꯦꯠꯄꯒꯤ ꯐꯅꯦꯛ ꯈꯔ ꯂꯩꯔꯤꯕꯁꯦ ꯃꯉꯥꯏꯔꯦꯅꯦ꯫ ꯃꯗꯨ ꯅꯠꯇꯕ ꯐꯅꯦꯛ ꯑꯃꯠꯇ ꯎꯕꯖꯥꯠ ꯅꯠꯇꯦꯗꯣ꯫ ꯖꯤꯟ ꯈꯣꯡꯒ꯭ꯔꯥꯎ ꯈꯔ, ꯃꯀꯛ ꯃꯔꯥꯡ ꯈꯔ, ꯃꯁꯤꯗꯩꯗ ꯃꯣꯖꯥ ꯇꯣꯡꯗꯕ ꯈꯣꯡꯎꯞ ꯈꯔ, ꯕꯥꯏꯛꯅꯦꯅ ꯑꯃ ꯂꯩꯔꯤꯁꯤꯁꯨ ꯅꯪꯅ ꯊꯧꯅꯕ ꯅꯠꯇꯦꯅꯦ꯫ ꯃꯥꯅ ꯊꯧꯅꯕꯅꯤꯅꯦ ꯇꯧꯔꯤꯁꯦ꯫ ꯀꯩꯗꯧꯔꯦ ꯍꯥꯏꯅꯣ ꯏꯃꯥ? ꯃꯅꯤꯡ ꯇꯝꯖꯁꯅꯨꯁꯦ꯫ ꯅꯪꯅꯗꯤ ꯃꯅꯤꯡ ꯇꯝꯖꯁꯅꯨ ꯍꯥꯏꯔꯤꯕ꯫ ꯀꯔꯤꯅꯣ, ꯅꯨꯄꯤ ꯑꯃꯒꯤ ꯃꯑꯣꯡ ꯃꯇꯧꯗꯨꯗꯤ ꯇꯧꯕ ꯅꯠꯇ꯭ꯔꯕꯅꯤꯅ꯫ ꯏꯃꯥ, ꯃꯥꯅ ꯄꯥꯝꯕꯗꯣ ꯂꯣꯏꯅ ꯇꯧꯖꯔꯁꯅꯨ꯫ ꯈꯪꯗ꯭ꯔꯦꯅꯦ ꯇꯧꯔꯤꯁꯦ꯫ ꯃꯥꯗꯪꯅꯦ ꯃꯁꯤꯗ ꯅꯨꯄꯤ ꯑꯣꯏꯕꯒꯤꯅꯦ ꯂꯤꯆꯠ ꯁꯥꯖꯠꯇꯨ ꯆꯠꯂꯗꯤ ꯀꯌꯥꯗ ꯍꯔꯥꯎꯅꯤ꯫ ꯏꯃꯥꯅꯅꯦ ꯁꯤꯔꯝꯗꯥꯏꯗꯅꯦ, ꯏꯃꯥꯅ ꯍꯦꯛ ꯎꯅꯤꯡꯕ ꯍꯥꯏꯕ ꯑꯃ ꯂꯩ꯫ ꯏꯃꯥꯒꯤꯗꯣ ꯑꯃꯨꯛ ꯍꯧꯔꯛꯑꯃꯅꯤ꯫ ꯌꯨꯝ ꯄꯥꯟꯕꯒꯤ ꯋꯥꯐꯝ ꯍꯥꯏꯔꯅꯤ, ꯏꯁꯨ ꯎꯅꯤꯡꯉꯦ ꯍꯥꯏꯔꯅꯤ꯫ ꯃꯗꯨꯅꯤꯅꯦ, ꯅꯪꯒꯤ ꯑꯣꯏꯔꯕꯁꯨ, ꯅꯆꯟꯅꯨꯄꯤꯁꯤꯒꯤ ꯑꯣꯏꯔꯁꯨ꯫ ꯑꯗꯨꯕꯨ ꯅꯆꯟꯅꯨꯄꯤꯁꯤꯗꯤ ꯊꯥꯖꯗ꯭ꯔꯦ, ꯊꯥꯖꯗ꯭ꯔꯦ꯫ ꯃꯥꯒꯤ ꯂꯧ ꯁꯔꯨꯛ ꯄꯤꯌꯨ, ꯂꯧ ꯏꯪꯈꯣꯜ ꯄꯤꯌꯨ, ꯑꯣꯄꯔꯦꯁꯟ ꯇꯧꯅꯤ, ꯅꯨꯄꯥ ꯑꯣꯟꯅꯦꯅꯦ꯫ ꯀꯔꯤꯅꯣ ꯈꯪꯗꯦꯅꯦ ꯍꯧꯖꯤꯛꯀꯥꯟꯁꯤꯕꯨ꯫ ꯏꯃꯥ ꯏꯄꯦꯝꯃ, ꯏꯃꯥ ꯏꯄꯦꯝꯃ, ꯇꯥꯕꯗ ꯍꯪꯒꯣꯏ ꯇꯨꯖꯨꯡꯂꯕ ꯀꯔꯤꯅꯣ ꯈꯪꯗꯦꯗ꯫ ꯍꯧꯖꯤꯛꯀꯥꯟꯁꯤ ꯇꯧꯔꯤꯁꯤꯕꯨ ꯀꯔꯤꯅꯣ ꯈꯪꯗꯦꯅꯦ꯫ ꯏꯃꯥ, ꯃꯥꯒꯤ ꯄꯤꯐꯝ ꯊꯣꯛꯄꯗꯤ ꯂꯣꯏꯅ ꯄꯤꯁꯤꯗ꯫ ꯂꯩꯔꯤꯕ ꯂꯧ ꯏꯪꯈꯣꯜꯁꯤꯡ ꯑꯩꯅ ꯀꯩꯗꯧꯗꯣꯏꯅꯣ ꯏꯃꯥ? ꯍꯣꯏꯅꯦ, ꯍꯣꯏꯅꯦ, ꯏꯃꯥꯅꯁꯨ ꯄꯤꯒꯦ ꯈꯜꯂꯤ꯫ ꯑꯗꯩꯗ ꯅꯨꯄꯤ ꯃꯥꯗꯤ ꯅꯨꯄꯤ ꯑꯣꯏꯅ ꯂꯩꯕꯗꯨ ꯄꯥꯝꯃꯤꯅꯦ꯫ ꯊꯥꯖꯗ꯭ꯔꯦꯕꯨ ꯃꯥꯅ ꯇꯧꯔꯤꯕ ꯃꯑꯣꯡ ꯃꯇꯧꯁꯦ꯫ ꯐꯣꯟꯒ ꯇꯧꯕꯁꯤꯅ ꯀꯔꯤꯅꯣꯅꯦ? ꯀꯅꯥꯒ ꯈꯠꯅꯔꯤꯅꯣ ꯈꯪꯗꯦꯅꯦ꯫ ꯅꯨꯄꯤ ꯃꯆꯥꯁꯨ ꯃꯥꯜꯂꯤ ꯈꯠꯅꯔꯤꯗꯣ꯫ ꯃꯗꯨꯗꯒꯤ ꯉꯥꯡꯅꯔꯤꯕ ꯋꯥꯉꯥꯡ ꯁꯉꯥꯡꯗꯨꯅ ꯀꯔꯤꯅꯣ? ꯅꯨꯄꯥ ꯑꯃꯒ ꯅꯨꯄꯤ ꯑꯃꯒ ꯃꯔꯤ ꯂꯩꯅꯕꯗꯨ ꯉꯥꯏꯗ, ꯏꯃꯥ ꯏꯄꯦꯝꯃ, ꯀꯔꯤꯅꯣ ꯈꯪꯗꯦꯗ꯫ ꯑꯩꯗꯤꯅꯦ, ꯑꯃꯨꯛꯇ ꯁꯨꯃꯥꯏꯅ ꯇꯧꯕꯁꯦ ꯊꯦꯡꯅꯖꯔꯛꯇꯦꯅꯦ꯫ ꯑꯩꯒꯤ ꯁꯥꯒꯩ ꯅꯥꯇꯩꯗꯁꯨ ꯌꯥꯎꯗꯦ, ꯅꯄꯥꯕꯨꯡꯒꯤ ꯁꯥꯒꯩ ꯅꯥꯇꯩꯗꯁꯨ ꯌꯥꯎꯗꯦ꯫ ꯀꯔꯤꯅꯣ ꯃꯥꯅ ꯇꯧꯔꯤꯁꯤꯕꯨ? ꯍꯥꯏꯔꯨꯔꯒ ꯃꯤꯒꯤ ꯃꯤ ꯑꯝꯍꯥꯅꯤ, ꯏꯃꯥꯅ ꯀꯔꯤꯒꯤ ꯃꯤꯕꯨ ꯍꯟꯊꯅ ꯌꯦꯡꯂꯤꯕꯅꯣ ꯍꯥꯏ꯫ ꯌꯨꯝ ꯊꯥꯗꯣꯛꯑ ꯆꯠꯈꯤꯒꯅꯤ, ꯌꯥꯑꯣꯡ ꯏꯟꯈꯤꯅꯤ ꯀꯥꯏꯅ ꯍꯥꯏꯔꯤꯕꯅꯤꯅꯦ ꯃꯥꯅ꯫ ꯏꯃꯥ, ꯀꯔꯤꯝꯇ ꯍꯥꯏꯕꯤꯔꯨꯅꯨ꯫ ꯃꯥꯒꯤ ꯃꯅꯤꯡ ꯊꯨꯡꯅꯅꯕꯅꯦ ꯑꯗꯨꯝ ꯇꯧꯖꯁꯅꯨꯀꯣ ꯏꯃꯥ꯫ ꯑꯩꯒꯤ ꯋꯥꯗꯤꯅꯦ, ꯀꯔꯤꯝꯇ ꯍꯥꯏꯔꯨꯅꯨ ꯍꯥꯏꯔꯤꯁꯤꯅꯤ꯫ ꯉꯥꯏꯈꯣꯅꯦ, ꯀꯗꯥꯏꯗꯕꯨ ꯆꯠꯈꯤꯒꯦꯕ ꯃꯥꯕꯣ? ꯍꯩꯃꯥ, ꯏꯃꯥꯗ ꯍꯥꯏꯔꯝꯗ꯭ꯔꯣ? ꯀꯩꯊꯦꯜꯗ ꯀꯩꯅꯣ ꯄꯣꯠ ꯆꯩ ꯂꯩꯔꯨꯅꯦꯅ ꯒꯥꯔꯤ ꯊꯧꯗꯣꯛꯈꯤꯕꯅꯤꯅꯦ꯫ ꯏꯁ, ꯈꯪꯗꯦꯗ, ꯒꯥꯔꯤ ꯗꯨꯔ ꯊꯧꯖꯜꯂꯤ, ꯉꯥꯏꯍꯥꯛ ꯂꯩꯔ ꯗ꯭ꯔꯣꯡ ꯊꯧꯗꯣꯛꯈꯤ, ꯗꯨꯔ ꯊꯧꯖꯜꯂꯤ, ꯗ꯭ꯔꯣꯡ ꯊꯧꯈꯤ꯫ ꯃꯦꯟ ꯃꯥꯟ ꯇꯥꯕ ꯅꯠꯇꯦ ꯃꯁꯤꯗꯩꯗ꯫ ꯏꯃꯨꯡ ꯑꯁꯤꯗꯅꯦ, ꯃꯥ ꯃꯊꯟꯇ ꯂꯩꯍꯧꯕ꯫ ꯑꯩꯅ ꯃꯅꯤꯡꯗꯅꯦ ꯀꯣꯜ ꯂꯤꯛ ꯐꯦꯡꯗꯅ ꯂꯩꯕꯗꯨ꯫ ꯏꯁ, ꯃꯥꯅꯅꯦ ꯃꯁꯤꯗꯩꯗꯅꯦ ꯅꯨꯄꯤ ꯃꯆꯥ ꯑꯃꯅꯤ ꯀꯥꯏꯅ ꯏꯅꯥꯛꯇ ꯆꯪꯁꯤꯜꯂꯒ ꯌꯥꯎꯗꯕꯩ ꯅꯤꯡꯉꯤꯅꯦ꯫ ꯀꯗꯥꯏꯗꯩꯅꯣ ꯀꯣꯟꯗꯨꯕꯨ ꯃꯥꯅ ꯆꯣꯡꯉ ꯆꯠꯄꯗ ꯀꯣꯗꯣꯡ ꯀꯗꯥꯡ ꯀꯣꯗꯣꯡꯅ ꯅꯨꯄꯥ ꯃꯆꯥꯒ ꯆꯞ ꯃꯥꯟꯅꯩꯅꯦ, ꯃꯈꯥꯗꯒ ꯌꯦꯡꯕꯖꯥꯠ ꯅꯠꯇꯦꯅꯦ꯫ ꯍꯦꯛꯇ ꯀꯣꯟꯗꯨ ꯀꯥꯎꯔꯝꯃꯒ ꯆꯠꯈ꯭ꯔꯤꯕꯅꯤꯅꯦ꯫ ꯃꯗꯨꯗꯒꯤꯅꯦ, ꯀꯔꯤꯅꯣ ꯃꯈꯣꯟ ꯈꯔ ꯂꯥꯎꯏꯅ ꯑꯩꯅ ꯃꯅꯨꯡꯗ ꯆꯪꯉꯨꯕ ꯃꯥꯅ ꯃꯤꯒꯤ ꯅꯨꯄꯤ ꯃꯆꯥ ꯑꯃꯗ ꯃꯥꯅ ꯑꯣꯟꯊꯣꯛꯅ ꯊꯤꯅ ꯉꯥꯡꯍꯧꯈ꯭ꯔꯦꯅꯦ꯫ ꯀꯔꯤꯕꯨ ꯍꯥꯏꯔꯨꯕꯩꯅꯣ ꯈꯪꯗꯦꯅꯦ ꯃꯥꯅ꯫ ꯏꯃꯥ, ꯃꯣꯏꯒꯤ ꯍꯧꯅꯕꯤꯅꯤ꯫ ꯏꯃꯥꯅꯅꯦ ꯀꯔꯤꯃꯠꯇ ꯍꯥꯏꯕꯤꯔꯨꯅꯨ꯫ ꯑꯗꯨꯒ ꯏꯃꯥ, ꯏꯆꯜꯁꯦ ꯃꯅꯤꯡ ꯇꯝꯖꯁꯅꯨ꯫ ꯑꯩꯈꯣꯏꯅ ꯃꯥꯒꯤ ꯃꯅꯤꯡ ꯇꯝꯕꯗꯨꯗ ꯑꯩꯈꯣꯏ ꯌꯦꯠꯀꯨꯝꯁꯤ꯫ ꯍꯩ, ꯃꯅꯤꯡ ꯇꯝꯕꯒꯤ ꯑꯗꯨꯒꯤ ꯑꯗꯥꯒꯤ ꯅꯠꯇꯦꯅꯦ꯫ ꯃꯥꯅ ꯉꯥꯡꯉꯤ ꯁꯛꯂꯤꯗꯨ ꯃꯤꯒꯤ ꯃꯃꯥ ꯃꯄꯥ ꯇꯥꯔꯣ, ꯃꯕꯨꯡ ꯃꯧꯄ꯭ꯋꯥ ꯇꯥꯔꯣ ꯅꯠꯇꯦ꯫ ꯃꯥꯗꯤ ꯅꯨꯄꯤꯅꯤꯅꯦ꯫ ꯃꯥ ꯁꯤꯗꯩ ꯂꯥꯛꯑꯒ ꯃꯤꯅ ꯊꯤꯅ ꯊꯤꯅ ꯉꯥꯡꯉꯔꯗꯤ, ꯊꯊꯤ ꯊꯊꯤ ꯇꯧꯔꯗꯤ ꯀꯔꯤ ꯇꯧꯒꯅꯤ? ꯆꯦꯛꯁꯤꯟꯗꯕ ꯌꯥꯗꯕꯅꯤꯅꯦ꯫ ꯃꯃꯥ ꯃꯄꯥꯅ ꯃꯆꯥꯒꯤ ꯋꯥꯕꯁꯤꯗꯤ ꯃꯆꯥꯅ ꯈꯪꯉꯣꯏꯅꯦ꯫ ꯏꯃꯥ, ꯑꯩꯈꯣꯏꯒꯤ ꯀꯅꯟꯁꯦ, ꯃꯥꯗꯤ ꯃꯤꯅꯗꯤ ꯍꯦꯟꯖꯟꯕꯗꯤ ꯌꯥꯗꯕꯅꯤ꯫ ꯑꯗꯨꯗꯅꯤꯅꯦ ꯏꯃꯥꯅ ꯋꯥꯔꯤꯕꯁꯦ, ꯃꯤꯅ ꯍꯦꯟꯖꯟꯕ ꯌꯥꯗꯕꯗꯨꯗꯅꯤꯅꯦ꯫ ꯃꯤꯅ ꯍꯦꯟꯖꯟꯕ ꯌꯥꯗꯦ, ꯌꯥꯗꯦ ꯍꯥꯏꯔꯒ ꯃꯤ ꯐꯨꯔꯨꯅꯤꯅꯦ, ꯅꯨꯄꯥ ꯐꯨꯔꯨꯅꯤꯅꯦ ꯅꯪꯕꯣ꯫ ꯀꯩꯁꯨ ꯇꯧꯔꯣꯏꯗ ꯏꯃꯥ꯫ ꯉꯥꯏꯍꯥꯛ ꯂꯩꯔꯒ ꯂꯥꯛꯆꯅꯤ꯫ ꯏꯃꯥ, ꯑꯩꯁꯦ ꯑꯝꯇ ꯂꯣꯏꯁꯤꯟꯈꯤꯒꯦ꯫ ꯃꯃꯥꯏꯗ ꯊꯤꯟꯖꯤꯟꯒꯦꯀꯣ꯫ ꯐꯣꯟꯒ ꯍꯦꯛ ꯄꯥꯏꯗꯕꯗꯤ ꯌꯦꯡꯉꯨꯀꯣ꯫ ꯃꯌꯨꯝꯗ ꯆꯠꯂꯒ ꯃꯁꯝꯗꯣ ꯄꯥꯏꯔꯒ ꯐꯗ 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 ꯍꯥꯏꯔꯒ ꯐꯨꯏꯗꯠꯀꯗꯕꯅꯤ꯫ ꯎꯁꯤꯠ ꯊꯑꯣꯏꯗꯕ꯫ ꯍꯜꯂꯣ, ꯍꯜꯂꯣ, ꯀꯩꯅꯣ ꯅꯪ ꯇꯧꯔꯤꯗꯣ? ꯍꯥꯏꯅꯦ, ꯀꯩꯅꯣꯕ ꯅꯪ ꯇꯧꯔꯤꯗꯨꯕꯣ? ꯁꯤ, ꯍꯦ, ꯑꯩꯅ ꯅꯉꯣꯟꯗ ꯐꯣꯟ ꯄꯥꯏꯗꯦꯅ ꯑꯩ ꯅꯉꯣꯟꯗ ꯀꯔꯤ ꯍꯥꯏꯒꯦ? ꯑꯩ ꯅꯉꯣꯟꯗ ꯀꯔꯤ ꯍꯥꯏꯒꯦꯕ ꯅꯪ? ꯑꯩ ꯈꯪꯉꯕꯅꯦ꯫ ꯅꯪꯒ ꯑꯩꯒ ꯋꯥꯔꯤ ꯁꯥꯟꯅꯕ ꯃꯇꯨꯡꯗ ꯀꯣꯜꯗꯨ ꯋꯦꯇꯤꯡꯅꯤ, ꯋꯦꯇꯤꯡ ꯂꯩꯔꯤꯕ꯫ ꯃꯤ ꯑꯃꯅ ꯐꯣꯟ ꯇꯧꯔꯛꯑꯦ ꯍꯥꯏꯗꯤ ꯅꯪ ꯐꯣꯟ ꯄꯥꯏꯐꯝ ꯊꯣꯛꯇ꯭ꯔꯣ? ꯍꯥ? ꯁꯤ, ꯑꯩ ꯍꯥꯏꯔꯨꯔꯒ ꯅꯣꯏ ꯏꯅꯦ, ꯍꯥꯏꯔꯨꯔꯒ ꯅꯣꯏ ꯏꯅꯦ, ꯅꯣꯏ ꯏꯅꯦꯁꯤ ꯅꯣꯏ ꯏꯃꯨꯡꯗ ꯐꯣꯟ ꯇꯧꯕꯁꯤ ꯅꯉꯣꯟꯗꯇ ꯇꯧꯕ꯭ꯔꯣ? ꯍꯥ? ꯅꯉꯣꯟꯗꯇ ꯇꯧꯕ꯭ꯔꯕ? ꯁꯤ, ꯅꯣꯏꯒꯤ ꯏꯃꯥꯗꯁꯨ ꯇꯧꯕ ꯌꯥꯏ, ꯅꯣꯏꯒꯤ ꯄꯥꯕꯨꯡꯗꯁꯨ ꯇꯧꯕ ꯌꯥꯏꯅ꯫ ꯑꯩ ꯅꯆꯤꯟ ꯊꯤꯒꯅꯨ, ꯅꯆꯤꯟ ꯊꯤꯒꯅꯨ ꯍꯥꯏꯁꯤꯅꯦ꯫ ꯅꯪꯅ ꯈꯪꯅꯔꯤꯕ ꯅꯨꯄꯥꯗꯨ ꯀꯅꯥꯅꯣ ꯍꯥꯏꯕ ꯑꯩ ꯆꯞ ꯆꯥꯅ ꯈꯪꯉꯤ꯫ ꯑꯩ ꯅꯄꯨꯟꯁꯤꯗꯣ ꯃꯥꯡꯅꯤ ꯍꯥꯏꯕꯤꯕꯅꯤꯅꯦ꯫ ꯅꯪꯅ ꯈꯪꯅꯒꯦꯅ ꯈꯜꯂꯤꯕ ꯅꯨꯄꯥꯗꯣ ꯑꯐꯕ ꯅꯠꯇꯦꯅꯦ꯫ ꯁꯤ, ꯑꯩ ꯅꯉꯣꯟꯗ ꯀꯔꯤ ꯍꯥꯏꯒꯦ? ꯑꯩꯅ ꯅꯉꯣꯟꯗ ꯀꯔꯤ ꯍꯥꯏꯒꯦꯕ? ꯁꯤ, ꯈꯪꯉꯤꯗꯅ ꯅꯪ꯫ ꯍꯦ, ꯕꯤꯖꯌꯥ, ꯎꯁꯤꯠꯇꯕ ꯇꯧꯅꯨ꯫ ꯑꯩꯅ ꯍꯥꯏꯁꯤꯅꯤ, ꯎꯁꯤꯠꯇꯕꯗꯤ ꯇꯧꯅꯨ ꯍꯥꯏꯁꯤꯅꯤ꯫ ꯅꯌꯨꯝꯗ ꯂꯥꯛꯑꯒꯅꯦ, ꯅꯁꯝꯗꯣ ꯂꯣꯏꯅ ꯐꯣꯏꯗꯠꯄ ꯉꯝꯕ, ꯅꯃꯥꯏ ꯅꯃꯤꯠꯇꯣ ꯀꯤꯟꯅ ꯇꯞ ꯇꯞ꯫ ꯑꯩ ꯊꯣꯡꯒꯥꯟꯗ ꯂꯩ꯫ ꯑꯩ ꯌꯨꯝ ꯌꯧꯔꯒ ꯏꯃꯨꯡꯗ ꯆꯪꯉ ꯑꯩ ꯐꯣꯟ ꯇꯧꯔꯛꯀꯅꯤ꯫ ꯐꯣꯟ ꯄꯥꯏꯔꯛꯇꯕ ꯌꯥꯔꯣꯏ꯫ ꯅꯪ ꯐꯣꯟ ꯄꯥꯏꯔꯛꯇꯕ ꯁꯨꯡꯌꯥ ꯌꯥꯔꯣꯏ ꯍꯥꯏꯁꯤꯅꯤ꯫ ꯎꯁꯤꯠ ꯊꯑꯣꯏꯗꯕ꯫ ꯑꯩ ꯊꯝꯃꯦ꯫ ꯆꯪꯁꯤꯜꯂꯒ ꯐꯣꯟ ꯇꯧꯒꯦ꯫ ꯏꯃꯥ! ꯏꯃꯥ! ꯇꯥꯃꯣ! ꯏꯃꯥ! ꯀꯗꯥꯏ ꯆꯠꯈ꯭ꯔꯖꯥꯠꯅꯣ? ꯇꯥꯃꯣ! ꯇꯥꯃꯣ! ꯏꯃꯥ! ꯀꯗꯥꯏ ꯂꯩꯖꯥꯠꯅꯣ? ꯀꯩꯅꯣꯅꯦ, ꯑꯃꯠꯇ ꯂꯩꯇ꯭ꯔꯤꯁꯤꯕꯣ? ꯈꯣꯏꯗꯧꯅ ꯈꯣꯏꯗꯧ ꯁꯥꯎꯒꯠꯄꯅꯦ꯫ ꯀꯩꯅꯣ ꯁꯤ? ꯀꯩꯅꯣ ꯏ ꯇꯥꯔꯤꯁꯦ? ꯀꯔꯤ? ꯀꯗꯥꯏꯗꯒꯤ ꯏꯅꯣ ꯁꯤ? ꯀꯔꯤꯅꯣ ꯁꯤꯕꯣ? ꯑꯁꯤꯗꯤ ꯀꯔꯤ? ꯏꯅꯤꯅꯦ꯫ ꯀꯩꯅꯣ ꯁꯤꯕꯣ? ꯏꯃꯥ! ꯏꯃꯥ! ꯀꯩꯅꯣ ꯇꯧꯔꯤꯁꯤꯕꯣ? ꯁꯦ, ꯀꯣꯛꯇ ꯏꯒꯤ ꯏ ꯉꯥꯛꯇ꯫ ꯀꯩꯅꯣ ꯇꯧꯔꯤꯁꯤꯕꯣ? ꯑꯁ! ꯑꯩꯈꯣꯏ ꯇꯥꯆꯧꯗꯤ? ꯑꯩꯈꯣꯏ ꯇꯥꯆꯧꯗꯤ? ꯇꯥꯆꯧ! ꯇꯥꯆꯧ! ꯍꯩꯃꯥ! ꯇꯥꯆꯧ! ꯀꯩꯅꯣ ꯇꯧꯔꯤꯁꯤꯕꯣ? ꯏꯃꯥꯁꯨ ꯇꯥꯆꯧꯁꯨ! ꯀꯔꯤꯅꯣ ꯇꯧꯔꯤꯁꯤꯕꯣ? ꯑꯁ! ꯀꯔꯤꯅꯣ ꯇꯧꯔꯤꯁꯤꯕꯣ? ꯇꯥꯆꯧ! ꯍꯧꯒꯠꯂꯣ! ꯍꯧꯒꯠꯂꯣ, ꯇꯥꯆꯧ! ꯀꯔꯤꯅꯣ ꯇꯧꯔꯤꯁꯤꯕꯣ? ꯏꯃꯥ! ꯏꯃꯥ, ꯍꯧꯒꯠꯂꯣ! ꯀꯔꯤꯅꯣ ꯇꯧꯔꯤꯁꯤꯕꯣ? ꯇꯥꯆꯧ! ꯏꯃꯥ! ꯍꯧꯒꯠꯂꯣ! ꯀꯔꯤꯅꯣ ꯇꯧꯔꯤꯁꯤꯕꯣ? ꯅꯈꯣꯏꯅ ꯇꯧꯔꯤꯁꯤꯕꯣ ꯀꯔꯤꯅꯣ? ꯏꯃꯥ! ꯏꯃꯥ! ꯈꯥꯝꯃꯣ, ꯈꯥꯝꯃꯣ, ꯈꯥꯝꯃꯣ꯫ ꯐꯅꯤ, ꯁꯥꯔ꯫ ꯀꯔꯤꯅꯣꯅꯦ, ꯁꯥꯔ? ꯅꯨꯡꯊꯤꯟ ꯄꯣꯕꯣꯞꯁꯤꯗꯕꯨ ꯏꯃꯨꯡ ꯑꯃꯗꯕꯨ ꯃꯤ ꯑꯅꯤ ꯍꯥꯠꯂꯦ ꯍꯥꯏꯔꯤꯁꯤꯕꯨ? ꯃꯌꯥꯝꯁꯤ ꯈꯔ ꯍꯟꯗꯣꯛ꯫ ꯃꯌꯥꯝ ꯈꯔ ꯈꯔ ꯍꯟꯗꯣꯛꯁꯦ, ꯃꯌꯥꯝ꯫ ꯃꯌꯥꯝ ꯈꯤꯇꯪ ꯈꯤꯇꯪ ꯍꯟꯗꯣꯛꯁꯦ꯫ ꯃꯌꯥꯝ ꯂꯣꯏꯅ ꯑꯣꯝꯁꯤꯟꯕꯁꯤꯅ ꯀꯔꯤꯅꯣ, ꯏꯆꯤꯟ ꯏꯅꯥꯎꯁꯤꯡ? ꯑꯁ, ꯈꯔ ꯈꯔ ꯍꯟꯗꯣꯛꯄꯤꯌꯣ, ꯈꯔ ꯈꯔ ꯍꯟꯗꯣꯛꯄꯤꯌꯣ, ꯃꯌꯥꯝ ꯈꯔ ꯈꯔ ꯍꯟꯗꯣꯛꯄꯤꯌꯣ꯫ ꯒꯥꯡꯃꯩ, ꯆꯪꯁꯤꯜꯂꯣ꯫ ꯁꯟꯇꯣꯁ꯫ ꯁꯥꯔ꯫ ꯁꯣꯝꯗ ꯂꯥꯛꯑꯣ꯫ ꯐꯅꯤ, ꯁꯥꯔ꯫ ꯕꯤꯃꯣ, ꯔꯥꯍꯨꯜ, ꯏꯃꯨꯡ ꯃꯅꯨꯡꯁꯦ ꯆꯪꯉꯒ ꯑꯝꯇ ꯌꯦꯡꯉꯨ꯫ ꯐꯅꯤ, ꯁꯥꯔ꯫ ꯃꯌꯥꯝꯁꯦ ꯈꯔ ꯈꯔ ꯑꯝꯇ ꯍꯟꯗꯣꯛꯂꯣ꯫ ꯃꯌꯥꯝ ꯈꯤꯇꯪ ꯍꯟꯗꯣꯛꯁꯤ꯫ ꯃꯌꯥꯝ ꯈꯤꯇꯪ ꯈꯤꯇꯪ꯫ ꯏꯃꯨꯡꯁꯤꯗ ꯂꯩꯕ ꯄꯣꯠ ꯆꯩ ꯑꯝꯇ ꯄꯥꯏꯕꯤꯒꯅꯨꯀꯣ, ꯃꯌꯥꯝ꯫ ꯁꯟꯇꯣꯁ꯫ ꯁꯥꯔ꯫ ꯂꯩꯔꯤꯕ ꯐꯤꯕꯝꯁꯤ, ꯁꯥꯔ, ꯀꯣꯛꯀꯤ ꯁꯔꯨꯛꯁꯤꯗ ꯑꯔꯨꯝꯕ ꯄꯣꯠ ꯑꯃꯅ ꯊꯣꯝꯕꯅꯤ, ꯁꯥꯔ꯫ ꯑꯗꯨꯒ ꯁꯣꯝꯗ ꯂꯩꯔꯤꯕꯁꯤꯅ ꯀꯥ ꯑꯁꯤꯗ? ꯃꯥꯅꯤ ꯁꯥꯔ꯫ ꯇꯁꯦꯡꯅ ꯍꯥꯏꯔꯒꯗꯤ ꯊꯕꯛ ꯑꯁꯤꯗꯤ ꯃꯤ ꯑꯃꯅ ꯆꯠꯊꯕꯗꯤ ꯃꯥꯟꯗꯦ꯫ ꯍꯥꯏꯕꯗꯤ ꯁꯥꯔ, ꯀꯔꯤꯒꯨꯝꯕ ꯃꯃꯥꯁꯤꯗ ꯌꯣꯠꯅ ꯊꯣꯝꯃꯦꯅ ꯈꯜꯂꯁꯤ꯫ ꯑꯗꯨ ꯑꯣꯏꯇꯥꯔꯗꯤ ꯃꯆꯥꯅꯨꯄꯥꯒ ꯂꯩꯔꯤꯕ ꯀꯥ ꯑꯁꯤ ꯄꯪꯂꯥꯞ ꯂꯥꯞꯅꯕ ꯅꯠꯇꯦ꯫ ꯃꯃꯥꯗ ꯊꯣꯝꯕ ꯀꯥꯟꯗ ꯂꯩꯀꯥꯏ ꯇꯥꯟꯅꯅꯕ ꯃꯆꯥꯅꯨꯄꯥꯅ ꯂꯥꯎꯔꯝꯕꯁꯨ ꯌꯥꯏ, ꯅꯠꯇ꯭ꯔꯒ ꯃꯆꯥꯅꯨꯄꯥꯅ ꯀꯟꯅꯕ ꯍꯣꯠꯅꯔꯝꯕꯁꯨ ꯌꯥꯏ꯫ ꯁꯥꯔ, ꯃꯇꯝ ꯑꯃꯠꯇꯗ ꯃꯤꯑꯣꯏ ꯑꯅꯤꯅ ꯅꯠꯇ꯭ꯔꯒ ꯑꯍꯨꯝꯅ, ꯁꯥꯔ, ꯑꯃꯅ ꯀꯥ ꯃꯅꯨꯡꯗ, ꯑꯗꯨꯒ ꯑꯃꯅ ꯁꯤꯒꯤ ꯃꯥꯡꯒꯣꯟꯒꯤ ꯁꯔꯨꯛꯁꯤꯗ꯫ ꯁꯥꯔ, ꯃꯁꯤꯗꯤ ꯃꯤ ꯑꯅꯤꯅ ꯑꯣꯏꯔꯝꯕ ꯌꯥꯏ ꯍꯥꯏꯅ ꯈꯜꯂꯤ꯫ ꯃꯦꯕꯤ ꯑꯣꯏꯔꯝꯕꯁꯨ ꯌꯥꯏ꯫ ꯅꯠꯇ꯭ꯔꯒꯅ ꯑꯍꯥꯟꯕꯗ ꯏꯃꯨꯡꯒꯤꯁꯤ ꯍꯥꯟꯅ ꯊꯣꯝꯃꯒ ꯍꯥꯠꯂꯕ, ꯃꯗꯨꯒꯤ ꯃꯇꯨꯡꯗꯒꯤ ꯃꯃꯥꯅ ꯆꯦꯟꯊꯣꯔꯛꯄꯗꯒꯤ ꯃꯃꯥꯁꯨ ꯃꯥꯡꯒꯣꯟꯗ ꯊꯣꯝꯃꯒ ꯍꯥꯠꯄ꯫ ꯁꯥꯔ, ꯃꯗꯨꯁꯨ ꯑꯣꯏꯕ ꯌꯥꯏ, ꯁꯥꯔ꯫ ꯁꯥꯔ, ꯁꯥꯔ꯫ ꯒꯥꯡꯃꯩ, ꯀꯔꯤ ꯀꯔꯤ ꯐꯪꯉꯤ? ꯁꯥꯔ, ꯏꯃꯨꯡꯁꯤꯗꯗꯤ ꯑꯗꯨꯒꯨꯝꯕ ꯀꯔꯤꯒꯨꯝꯕ ꯌꯣꯠꯀꯨꯝꯕ ꯀꯔꯤꯒꯨꯝꯕ ꯑꯃꯠꯇ ꯂꯩꯇꯦ, ꯁꯥꯔ꯫ ꯌꯣꯠꯀꯨꯝꯕ ꯑꯃꯠꯇ ꯂꯩꯇꯦ꯫ ꯑꯦꯅꯤꯋꯦ, ꯃꯤꯍꯥꯠꯄꯗꯨꯅ ꯁꯤꯖꯤꯟꯅꯔꯝꯕ ꯄꯣꯠꯂꯝ ꯄꯨꯗꯨꯅ ꯆꯠꯂꯝꯕꯁꯦ꯫ ꯃꯅꯥꯛ ꯅꯛꯄ ꯁ꯭ꯋꯥꯏꯗ CCTV ꯑꯇꯩ ꯂꯩꯕ꯭ꯔꯥ ꯌꯦꯡꯉꯨ꯫ ꯐꯅꯤ, ꯁꯥꯔ꯫ ꯁꯥꯔ꯫ ꯑꯧ, ꯔꯥꯍꯨꯜ꯫ ꯁꯥꯔ, ꯃꯄꯥꯟ ꯂꯝꯗ CCTV ꯑꯃꯈꯛꯇꯤ ꯂꯩ꯫ ꯏꯃꯨꯡꯁꯤ CCTVꯗꯤ ꯄꯥꯟꯕ ꯏꯃꯨꯡꯅꯤ꯫ ꯌꯦꯁ, ꯃꯥꯡꯒꯣꯟꯗꯁꯨ CCTVꯗꯤ ꯂꯩꯔꯦ꯫ ꯑꯗꯨꯗꯤ ꯆꯪꯁꯜꯂꯒ DVRꯗ ꯀꯔꯤ ꯀꯔꯤ ꯌꯥꯒꯦ ꯌꯦꯡꯉꯨ꯫ ꯐꯅꯤ, ꯁꯥꯔ꯫ ꯑꯗꯨꯒ ꯁꯥꯟꯇꯣꯁ, ꯁꯥꯔ, ꯁꯤꯗꯩꯗ ꯊꯪꯅꯕ ꯀꯥꯁꯤꯗ ꯑꯅꯤꯃꯛ ꯆꯪꯉꯒ ꯊꯣꯝꯃꯒ ꯍꯥꯠꯀꯗꯧꯔꯤꯁꯦ ꯏꯃꯨꯡ ꯃꯅꯨꯡꯁꯤꯅ ꯃꯁꯛ ꯈꯪꯕ ꯃꯤ, ꯁꯥꯔ, ꯁꯣꯏꯗꯅ ꯑꯣꯏꯒꯅꯤ, ꯁꯥꯔ꯫ ꯑꯗꯨꯒ ꯃꯆꯥꯅꯨꯄꯤꯁꯤ ꯀꯝꯗꯧꯔꯕ? ꯁꯥꯔ, ꯋꯥꯈꯜ ꯇꯥꯗꯕꯒꯤ ꯃꯑꯣꯡꯗ ꯂꯩ, ꯁꯥꯔ꯫ ꯀꯔꯤꯒꯨꯝꯕ ꯈꯔꯗꯤ ꯃꯥꯅ ꯈꯪꯒꯅꯤ ꯈꯜꯂꯤ꯫ ꯐꯔꯦ, ꯑꯗꯨꯕꯨ ꯋꯥ ꯍꯪꯕ ꯌꯥꯕ꯭ꯔꯥ ꯌꯦꯡꯁꯤ꯫ ꯐꯅꯤ, ꯁꯥꯔ꯫ ꯅꯍꯥꯛꯀꯤ ꯃꯤꯡꯁꯤ ꯀꯥꯅꯟ? ꯁꯥꯔ, ꯃꯥꯅꯦ, ꯁꯥꯔ꯫ ꯀꯥꯅꯟ, ꯊꯣꯛꯂꯤꯕ ꯊꯧꯗꯣꯛꯁꯤꯗꯤ ꯌꯥꯝꯅ ꯅꯨꯡꯉꯥꯏꯇꯦ꯫ ꯅꯍꯥꯛꯅ ꯊꯧꯗꯣꯛꯁꯤ? ꯃꯥꯅꯦ, ꯁꯥꯔ꯫ ꯑꯩꯅ ꯊꯕꯛ ꯆꯠꯂꯨꯔꯒ ꯍꯜꯂꯛꯄꯗ ꯑꯩ ꯏꯃꯨꯡꯁꯤꯗ ꯆꯪꯂꯛꯈꯤꯕꯗ ꯏꯃꯥ ꯑꯃꯗꯤ ꯇꯥꯃꯣ ꯑꯩꯅ ꯀꯣꯏꯀꯧ ꯀꯧꯈꯤ꯫ ꯑꯗꯨꯒ ꯑꯩꯅ ꯏꯃꯥꯒ ꯇꯥꯃꯣꯒ ꯈꯣꯡꯒꯨꯜ ꯂꯤꯔꯛꯄꯗ ꯌꯨꯝꯌꯥꯏ ꯑꯁꯤꯗ ꯏꯃꯥꯕꯨ ꯃꯐꯝ ꯑꯁꯤꯗ ꯏꯅ ꯄꯨꯡꯌꯣꯝ ꯌꯣꯝꯂꯒ ꯂꯩꯔꯝꯃꯤ꯫ ꯃꯗꯨꯒꯤ ꯃꯇꯨꯡꯗꯒꯤ ꯇꯥꯃꯣꯕꯨ ꯀꯧ ꯀꯧꯗꯨꯅ ꯆꯪꯂꯒ ꯃꯍꯥꯛꯀꯤ ꯀꯥꯗ ꯆꯪꯂꯒ ꯌꯦꯡꯉꯨꯕꯗ ꯇꯥꯃꯣꯁꯨ ꯂꯩꯃꯥꯏꯗ ꯎꯞꯁꯤꯜꯂꯒ ꯇꯥꯗꯨꯅ ꯂꯩꯔꯝꯈꯤ꯫ ꯑꯗꯨꯗꯤ ꯊꯧꯗꯣꯛ ꯑꯁꯤꯗ ꯆꯤꯡꯅꯕꯗꯤ ꯀꯅꯥ ꯀꯅꯥ ꯂꯩ? ꯁꯥꯔ, ꯆꯤꯡꯅꯕꯗꯤ ꯌꯥꯝꯅ ꯂꯩꯈ꯭ꯔꯦ ꯁꯥꯔ꯫ ꯑꯗꯨꯕꯨ ꯁꯥꯔ, ꯑꯩ ꯇꯁꯦꯡꯅ ꯀꯅꯥꯅꯣ ꯍꯥꯏꯕꯗꯤ ꯎꯍꯧꯗꯕꯅꯤꯅ ꯈꯪꯗꯦ꯫ ꯆꯤꯡꯅꯕꯗꯤ ꯂꯩ, ꯑꯗꯨꯒ ꯎꯍꯧꯗꯕꯅꯤꯅ ꯈꯪꯗꯦ꯫ ꯆꯤꯡꯅꯔꯤꯕ ꯃꯤꯁꯤꯡꯅ ꯀꯅꯥ ꯀꯅꯥ? ꯁꯥꯔ, ꯃꯈꯣꯏꯁꯤꯡ ꯑꯗꯨ꯫ ꯐꯔꯦ, ꯐꯔꯦ, ꯑꯃꯨꯛꯇ ꯉꯥꯏꯈꯣ꯫ ꯃꯤ ꯈꯔꯁꯨ ꯂꯩꯔꯤꯕꯅꯤꯅ ꯋꯥꯐꯝ ꯑꯁꯤ ꯑꯩꯈꯣꯏꯗ ꯂꯣꯟꯅ ꯍꯥꯏꯕ ꯑꯩꯈꯣꯏ ꯄꯥꯝꯃꯤ꯫ ꯁꯟꯇꯣꯁ꯫ ꯁꯥꯔ꯫ DVR ꯔꯦꯀꯣꯔꯗꯇꯨ ꯀꯩ ꯇꯧꯒꯦ ꯌꯦꯡꯉꯨ꯫ ꯐꯅꯤ ꯁꯥꯔ꯫ ꯁꯥꯔ, ꯃꯈꯣꯏ ꯊꯣꯛꯂꯛꯑꯦ꯫ ꯁꯥꯔ, ꯁꯥꯔ꯫ ꯀꯩꯗꯧꯔꯦ ꯔꯥꯍꯨꯜ? ꯁꯥꯔ, ꯈ꯭ꯋꯥꯏꯗꯒꯤ ꯉꯛꯄ ꯑꯃꯅ, ꯁꯥꯔ, CCTVꯒꯤ DVRꯁꯦ ꯑꯣꯐ ꯇꯧꯔꯒ ꯊꯝꯃꯝꯃꯦ꯫ ꯀꯔꯤ ꯍꯥꯏꯕ? ꯑꯣꯐ ꯇꯧꯔꯒ ꯊꯝꯃꯦ ꯍꯥꯏꯕ? ꯀꯔꯤ? ꯃꯇꯧ ꯀꯔꯝꯅ ꯑꯣꯐ? ꯀꯥꯅꯟ꯫ ꯁꯥꯔ꯫ ꯏꯃꯨꯡ ꯑꯁꯤꯒꯤ DVR ꯃꯨꯠꯂꯝꯃꯤꯁꯤ ꯃꯇꯧ ꯀꯔꯝꯅ? ꯁꯥꯔ, ꯃꯇꯧ ꯀꯔꯝꯅ ꯃꯨꯠꯂꯤꯅꯣ ꯍꯥꯏꯕꯗꯤ ꯈꯪꯗꯦ, ꯁꯥꯔ꯫ ꯁꯥꯔ, ꯊꯧꯗꯣꯛ ꯑꯁꯤ ꯑꯩꯒꯤ ꯃꯔꯤ ꯃꯇꯥꯗ ꯆꯤꯡꯅꯕ ꯌꯥꯝꯅ ꯂꯩ꯫ ꯃꯔꯤ ꯃꯇꯥꯗ ꯆꯤꯡꯅꯕ ꯍꯥꯏꯕꯗꯤ? ꯂꯧ ꯏꯪꯈꯣꯜ, ꯑꯇꯩ ꯑꯇꯩ? ꯃꯥꯅꯤ, ꯁꯥꯔ꯫ ꯑꯩꯈꯣꯏꯅ ꯂꯩꯔꯤꯕ ꯏꯪꯈꯣꯜꯁꯤꯒꯤ, ꯁꯤꯒꯤ ꯃꯈꯥꯔꯣꯝ ꯊꯪꯕ ꯁꯔꯨꯛꯁꯤ, ꯃꯁꯤ ꯑꯩꯈꯣꯏ ꯄꯥꯕꯨꯡꯒꯤ ꯃꯅꯥꯎꯅꯨꯄꯥꯒꯤ, ꯃꯥꯒꯤ ꯏꯪꯈꯣꯜꯅꯤ꯫ ꯑꯗꯨꯒ ꯏꯪꯈꯣꯜ ꯑꯁꯤꯁꯨ ꯑꯩꯈꯣꯏꯒꯤ ꯈꯥꯇꯣꯟꯒꯤ ꯃꯆꯥꯅꯨꯄꯥꯁꯤꯡ ꯑꯗꯨꯅ ꯄꯤꯌꯨ ꯍꯥꯏꯗꯨꯅ ꯌꯥꯝꯅ ꯇꯠꯇꯅ ꯑꯩꯈꯣꯏꯗ ꯊꯧꯗꯨꯅ ꯂꯥꯛꯏ꯫ ꯑꯗꯨꯕꯨ ꯏꯃꯥꯅ ꯍꯥꯏꯔꯤꯕꯁꯤ ꯅꯈꯣꯏꯅ ꯂꯩꯕꯗꯤ ꯌꯥꯒꯅꯤ, ꯌꯣꯟꯕꯗꯤ ꯌꯥꯔꯣꯏ ꯍꯥꯏꯗꯨꯅ ꯋꯥꯐꯝ ꯑꯁꯤ ꯍꯥꯏꯈꯤꯕ ꯂꯩꯈꯤ꯫ ꯀꯔꯤꯒꯤ? ꯏꯪꯈꯣꯜꯁꯦ ꯑꯗꯨꯗꯤ ꯃꯈꯣꯏꯒꯤꯗꯤ ꯑꯣꯏꯕ? ꯃꯥꯅꯤ ꯁꯥꯔ, ꯏꯪꯈꯣꯜ ꯑꯁꯤꯒꯤ ꯄꯇꯥꯗꯤ ꯑꯩꯈꯣꯏꯒꯤ ꯃꯤꯡꯗ ꯂꯩꯕ, ꯑꯗꯨꯒ ꯃꯈꯣꯏꯅ ꯏꯪꯈꯣꯜꯁꯤ ꯃꯈꯣꯏꯒꯤ ꯃꯤꯡꯗ ꯑꯣꯟꯊꯣꯛꯅꯔꯁꯤ, ꯑꯗꯨꯒ ꯃꯈꯣꯏꯅ ꯑꯇꯣꯞꯄ ꯃꯤ ꯑꯃꯗ ꯌꯣꯜꯂꯁꯨ ꯌꯣꯟꯒꯦ ꯍꯥꯏꯕ꯫ ꯑꯗꯨꯒꯤ ꯏꯃꯥꯅ ꯃꯈꯣꯏꯅ ꯂꯩꯕꯗꯤ ꯌꯥꯒꯅꯤ, ꯌꯣꯟꯕꯗꯤ ꯌꯥꯔꯣꯏ ꯍꯥꯏꯅꯕꯒꯤ ꯋꯥꯐꯝ ꯈꯔꯗꯤ ꯂꯩ꯫ ꯑꯗꯨꯗꯤ ꯍꯥꯏꯔꯤꯕ ꯃꯤꯁꯤꯡ ꯑꯗꯨꯒꯤ ꯃꯣꯕꯥꯏꯜ ꯅꯝꯕꯔ ꯑꯗꯨꯒ, ꯁꯥꯔ, ꯃꯣꯕꯥꯏꯜ ꯅꯝꯕꯔ ꯂꯣꯏꯅ ꯂꯩꯁꯦ꯫ ꯁꯟꯇꯣꯁ꯫ ꯁꯥꯔ꯫ ꯑꯗꯨꯗꯤ ꯃꯃꯤꯡ ꯀꯔꯤ ꯀꯧꯕ? ꯁꯥꯔ, ꯃꯈꯣꯏꯅꯅꯤ ꯍꯥꯏꯕꯗꯤ ꯑꯩ ꯆꯞ ꯆꯥꯅꯗꯤ ꯈꯪꯖꯗꯦ ꯁꯥꯔ, ꯑꯗꯨꯕꯨ ꯑꯃꯅ ꯀ꯭ꯔꯤꯁꯅ, ꯑꯃꯅ ꯁꯨꯃꯟꯇ꯫ ꯀ꯭ꯔꯤꯁꯅ ꯑꯃꯗꯤ ꯁꯨꯃꯟꯇ ꯍꯥꯏꯔꯤꯕꯁꯤ, ꯁꯥꯔ, ꯏꯈꯨꯔꯥꯒꯤ ꯃꯆꯥ ꯉꯥꯛꯇꯅꯤ꯫ ꯑꯣ, ꯑꯗꯨꯗꯤ ꯍꯟꯗꯛꯁꯨ ꯃꯈꯣꯏ ꯉꯔꯥꯡ ꯅꯍꯥꯟꯇꯁꯨ ꯏꯪꯈꯣꯜ ꯄꯤꯌꯨ ꯍꯥꯏꯗꯨꯅ ꯏꯃꯥꯒ ꯈꯠꯅꯔꯛꯄꯗꯒꯤ ꯈꯨꯠ ꯊꯥꯅꯒꯦ ꯇꯧꯕꯁꯨ ꯌꯥꯎꯈꯤ꯫ ꯀꯔꯤ ꯍꯥꯏꯕ? ꯈꯨꯠ ꯊꯥꯅꯒꯦ ꯇꯧꯋꯦ ꯍꯥꯏꯕ? ꯃꯥꯅꯤ ꯁꯥꯔ, ꯈꯨꯠ ꯊꯥꯅꯒꯦ ꯇꯧꯈꯤ꯫ ꯑꯗꯨꯕꯨ ꯏꯃꯨꯡ ꯑꯁꯤ ꯆꯪꯉꯒ DVR ꯃꯨꯊꯠꯀꯗꯧꯔꯤꯕꯁꯤ꯫ ꯑꯦꯅꯤꯋꯦ, DVRꯁꯤꯒꯤ ꯆꯦꯛꯁꯦ ꯑꯩꯈꯣꯏ ꯅꯤꯡꯊꯤꯖꯅ ꯇꯧꯔꯛꯀꯦ꯫ ꯑꯗꯨꯒ ꯃꯈꯣꯏꯒꯤ ꯐꯣꯟ ꯅꯝꯕꯔ꯫ ꯁꯥꯔ, ꯁꯤꯗ ꯂꯩꯖꯔꯦ ꯁꯥꯔ꯫ ꯁꯟꯇꯣꯁ꯫ ꯐꯅꯤ ꯁꯥꯔ꯫ ꯑꯗꯨꯒ ꯃꯈꯣꯏꯒꯤ ꯑꯦꯗ꯭ꯔꯦꯁꯁꯨ꯫ ꯁꯥꯔ, ꯑꯦꯗ꯭ꯔꯦꯁꯁꯨ ꯁꯤꯗ ꯂꯩꯖꯔꯦ ꯁꯥꯔ꯫ ꯐꯔꯦ, ꯑꯗꯨꯗꯤ ꯍꯧꯖꯤꯛꯀꯤꯗꯤ ꯇꯉꯥꯏ ꯐꯗꯅ ꯂꯩꯈꯤꯗ꯭ꯔꯕ ꯑꯗꯣꯝꯒꯤ ꯏꯕꯨꯡ ꯑꯃꯗꯤ ꯑꯗꯣꯝꯒꯤ ꯏꯃꯥ, ꯃꯈꯣꯏ ꯄꯣꯁꯃꯣꯔꯇꯦꯝ ꯇꯧꯔ ꯃꯇꯨꯡꯗ ꯃꯈꯣꯏꯒꯤ ꯍꯛꯆꯥꯡ ꯃꯊꯧ ꯃꯉꯝ ꯄꯥꯡꯊꯣꯛꯄ ꯌꯥꯒꯅꯤ꯫ ꯑꯗꯨꯕꯨ ꯃꯔꯛ ꯑꯁꯤꯗ ꯆꯤꯡꯅꯕ ꯂꯩ ꯍꯥꯏꯗꯨꯅ ꯅꯍꯥꯛꯅ ꯀꯔꯤꯒꯨꯝꯕ ꯑꯃꯠꯇ ꯅꯈꯣꯏꯒꯤ ꯅꯆꯤꯟ ꯅꯅꯥꯎꯁꯤꯡꯗ ꯍꯥꯏꯔꯨꯒꯅꯨ꯫ ꯑꯩꯈꯣꯏꯅ ꯀꯔꯤ ꯂꯩꯒꯦ ꯍꯥꯏꯕꯗꯨ ꯌꯦꯡꯈꯤꯒꯦ꯫ ꯑꯗꯨꯒ DVR ꯑꯁꯤꯗ, ꯍꯥꯏꯕꯗꯤ ꯅꯈꯣꯏꯒꯤ CCTV report ꯑꯁꯤꯗ ꯀꯔꯤ ꯀꯔꯤ ꯌꯥꯎꯕꯒꯦ ꯍꯥꯏꯕꯗꯨ ꯑꯩꯈꯣꯏ ꯌꯦꯡꯈꯤꯒꯦ꯫ ꯁꯥꯔ, ꯏꯃꯥꯗꯣ ꯑꯩꯉꯣꯟꯗ ꯀꯩꯊꯦꯜ ꯆꯠꯄꯗ ꯄꯣꯠ ꯆꯩ ꯌꯥꯎꯔꯣ ꯍꯥꯏꯗꯨꯅ ꯑꯩ ꯄꯣꯠ ꯆꯩꯁꯨ ꯌꯥꯎꯔꯛꯄꯅꯤ꯫ ꯏꯃꯥꯅ ꯑꯩꯉꯣꯟꯗ ꯃꯦꯁꯦꯖ ꯊꯥꯔꯝꯕꯅꯤ꯫ ꯃꯗꯨꯅ ꯑꯔꯣꯏꯕ ꯃꯦꯁꯦꯖ ꯑꯣꯏꯈ꯭ꯔꯦ꯫ ꯀꯔꯤ ꯍꯥꯏꯕ? ꯃꯥꯅꯤ ꯁꯥꯔ꯫ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯆꯠꯃꯤꯟꯅꯕ꯫ Thank you, sir. Welcome. ꯄꯨꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ꯫ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ꯫ 1163ꯁꯨꯕ ꯇꯥꯡꯀꯛꯇ ꯇꯣꯝꯕꯣꯏ ꯗ ꯒ꯭ꯔꯦꯠ꯫ ꯉꯁꯤꯒꯤ ꯇꯥꯡꯀꯛ ꯀꯝꯗꯧꯕꯤꯕꯒꯤ ꯑꯅꯧꯕ ꯇꯥꯡꯀꯛꯅꯤ꯫ ꯑꯗꯨꯒ ꯇꯥꯕꯤꯔꯤꯕꯁꯤꯡ ꯍꯟꯅ ꯍꯟꯅ ꯊꯥꯒꯠꯆꯔꯤ꯫ ꯌꯥꯝꯅ ꯇꯦꯟꯇꯛꯅ ꯀꯃꯦꯟ ꯈꯔ ꯇꯦꯟꯇꯛꯅ ꯄꯥꯖꯒꯦ꯫ ꯑꯗꯨꯒ ꯊꯥꯒꯠꯆꯔꯤ ꯊꯥꯡꯖꯝ ꯑꯟꯖꯅꯥ꯫ ꯑꯗꯨꯒ ꯁꯪꯒꯤꯇꯥ ꯁꯥꯐꯝ ꯊꯥꯒꯠꯆꯔꯤ, ꯋꯥꯔꯤ ꯌꯥꯝ ꯐꯖꯩ ꯇꯥꯛꯄꯤꯔꯦ꯫ ꯇꯣꯝꯕꯩ ꯗ ꯒ꯭ꯔꯦꯠ ꯏꯄꯤꯁꯣꯗ ꯀꯅꯥꯅ ꯍꯥꯠꯂꯤꯕ? ꯌꯦꯁ, ꯌꯦꯡꯃꯤꯟꯅꯁꯤ꯫ ꯁꯕꯤꯔ ꯃꯥꯏꯕꯝ ꯊꯥꯒꯠꯆꯔꯤ ꯍꯟꯅ ꯍꯟꯅ꯫ ꯂꯣꯏꯅꯅ ꯆꯦꯁ ꯑꯖꯥꯁ, ꯋꯥꯔꯤ ꯌꯥꯝꯅ ꯐꯖꯩ, ꯐꯖꯒꯗꯕ ꯃꯥꯜꯂꯤ ꯇꯥꯛꯄꯤꯔꯦ꯫ Thank you so much, ꯊꯥꯒꯠꯆꯔꯤ꯫ ꯍꯌꯦꯡ ꯈꯪꯃꯤꯟꯅꯁꯤ ꯋꯥꯔꯤ ꯑꯁꯤꯒꯤ꯫ ꯃꯅꯤꯇꯣꯝꯕꯤ ꯑꯁꯦꯝ ꯊꯥꯒꯠꯆꯔꯤ ꯍꯟꯅ ꯍꯟꯅ꯫ ꯏꯃꯥ ꯃꯅꯤꯇꯣꯝꯕꯤ ꯑꯁꯦꯝ꯫ ꯒꯨꯅꯤꯇꯥ ꯅꯣꯡꯊꯣꯝꯕꯝ ꯊꯥꯒꯠꯆꯔꯤ, ꯌꯥꯝꯅ ꯆꯥꯎꯅ ꯂꯣꯏꯁꯤꯟꯈ꯭ꯔꯦꯅ ꯇꯥꯛꯄꯤꯔꯛꯄ ꯊꯥꯒꯠꯆꯔꯤ꯫ ꯃꯤꯅꯤꯠ 40 ꯐꯥꯎꯕꯒꯤ ꯍꯥꯏꯕ ꯇꯥꯔꯦ꯫ ꯏꯃꯥ ꯃꯦꯝꯃ ꯊꯥꯒꯠꯆꯔꯤ, ꯊꯦꯡꯕ ꯐꯥꯎꯕ ꯇꯥꯕꯤꯕꯒꯤꯗꯃꯛ꯫ ꯏꯟꯁꯄꯦꯛꯇꯔ ꯇꯌꯥꯏꯕꯨ ꯅꯨꯡꯁꯤꯕꯤꯕ, ꯇꯥꯕꯤꯅꯕ ꯂꯩꯔꯤꯕ ꯃꯈꯩ ꯁꯟꯗꯣꯛꯆꯈꯤꯒꯅꯤ, ꯇꯥꯕꯤꯅꯕ ꯂꯩꯇ꯭ꯔꯗꯤ꯫ ꯊꯥꯒꯠꯆꯔꯤ꯫ ꯁꯤꯂꯥ ꯂꯣꯏꯇꯣꯡꯕꯝ ꯊꯥꯒꯠꯆꯔꯤ ꯍꯟꯅ ꯍꯟꯅ꯫ ꯁꯤꯂꯥ ꯂꯣꯏꯇꯣꯡꯕꯝ, ꯑꯗꯨꯒ ꯋꯥꯔꯤ ꯐꯖꯩ, ꯌꯥꯝ ꯏꯃꯣꯁꯅꯦꯜ ꯑꯣꯏꯅ ꯇꯥꯛꯄꯤꯔꯛꯏ꯫ ꯇꯌꯥꯃ ꯅꯣꯡꯃꯥꯏꯊꯦꯝ ꯊꯥꯒꯠꯆꯔꯤ꯫ ꯏꯌꯥꯝꯕ ꯖꯦꯝꯁ, ꯇꯣꯝꯕꯣꯏ ꯗ ꯒ꯭ꯔꯦꯠ ꯋꯥꯔꯤꯁꯦ ꯌꯥꯝꯅ ꯋꯥꯈꯜ ꯂꯧꯁꯤꯡ ꯑꯣꯏꯅ ꯋꯥꯔꯤ ꯑꯃ ꯑꯣꯏꯌꯦꯅ ꯇꯥꯛꯄꯤꯔꯛꯏ꯫ Thank you so much, ꯊꯥꯒꯠꯆꯔꯤ꯫ ꯊꯣꯛꯄ ꯑꯁꯦꯡꯕ ꯊꯧꯗꯣꯛꯅꯤ꯫ ꯑꯗꯨꯒ ꯕ꯭ꯌꯨꯇꯤꯐꯨꯜ ꯂꯦꯗꯤ, ꯊꯥꯒꯠꯆꯔꯤ꯫ ꯑꯥꯏꯗꯤ ꯑꯅꯧ ꯑꯅꯧꯕ ꯌꯥꯝ ꯌꯥꯎꯏ, ꯑꯥꯏꯗꯤꯁꯤ ꯊꯥꯒꯠꯆꯔꯤ꯫ ꯑꯅꯧ ꯑꯅꯧꯕꯁꯤꯡ, ꯁꯕꯤꯔ ꯃꯥꯏꯕꯝ ꯊꯥꯒꯠꯆꯔꯤ꯫ ꯅꯟꯗ ꯍꯩꯈꯥꯝ, thank you so much. ꯏꯃꯥ ꯑꯉꯧꯕꯤ ꯊꯥꯒꯠꯆꯔꯤ꯫ ꯕ꯭ꯌꯨꯇꯤꯐꯨꯜ ꯂꯦꯗꯤ꯫ ꯃꯌꯥꯝꯅ ꯃꯤꯡ ꯁꯨꯝ ꯑꯣꯜꯂꯁꯨꯅꯦ, ꯑꯥꯏꯗꯤꯁꯦ ꯑꯣꯜꯂꯁꯨ ꯑꯩꯈꯣꯏ ꯁꯤꯗꯗꯤ ꯌꯦꯡꯕ ꯑꯃ ꯌꯥꯎꯋꯦꯕ꯫ ꯍꯥꯟꯅ ꯑꯩꯈꯣꯏꯗ ꯆꯪꯉꯝꯕ ꯑꯣꯏꯔꯗꯤꯕ, ꯑꯥꯏꯗꯤꯁꯦ ꯀꯅꯥꯅ ꯄꯥꯏꯔꯝꯒꯦꯅ, ꯀꯅꯥꯏ ꯃꯤꯡꯗ ꯂꯩꯒꯦꯁꯦ ꯑꯩꯈꯣꯏ ꯈꯪꯉꯦꯕ꯫ ꯑꯩꯈꯣꯏ ꯁꯤꯗ ꯌꯦꯡꯕ ꯏꯔꯥꯏ ꯂꯥꯏꯅ ꯌꯥꯏ꯫ ꯑꯗꯣꯝ ꯑꯗꯣꯝꯅ ꯃꯤꯡ ꯐꯠ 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 ꯑꯣꯜꯂꯁꯨ꯫ Thank you so much, ꯊꯥꯒꯠꯆꯔꯤ꯫ ꯕ꯭ꯌꯨꯇꯤꯐꯨꯜ ꯂꯦꯗꯤꯕꯨꯁꯨ ꯊꯥꯒꯠꯆꯔꯤ꯫ ꯂꯨꯁꯤ ꯑꯆꯣꯝ ꯊꯥꯒꯠꯆꯔꯤ, ꯋꯥꯔꯤ ꯐꯖꯩ, ꯊꯥꯒꯠꯆꯔꯤ ꯁꯥꯔꯅ ꯇꯥꯛꯄꯤꯔꯛꯑꯦ꯫ ꯒꯥꯏꯗꯤꯟꯂꯤꯎ ꯄꯥꯟꯃꯩ ꯊꯥꯒꯠꯆꯔꯤ, ꯌꯥꯝ ꯅꯨꯡꯉꯥꯏꯔꯀꯥꯟꯗ ꯂꯣꯏꯈ꯭ꯔꯦ, ꯍꯌꯦꯡ ꯑꯃꯨꯛ ꯉꯥꯏꯖꯔꯝꯒꯦꯅ꯫ ꯅꯣꯡꯃꯒꯤ ꯁꯣꯏꯗꯅꯕ ꯆꯔꯥ ꯑꯃꯃꯝ ꯍꯥꯏꯇꯥꯔꯦꯅꯦ꯫ ꯁꯥꯔ ꯊꯥꯒꯠꯆꯔꯤ, 40 ꯃꯤꯅꯤꯠꯀꯤ꯫ ꯊꯥꯡꯖꯝ ꯑꯟꯖꯅꯥ ꯊꯥꯒꯠꯆꯔꯤ꯫ ꯁꯥꯔ ꯇꯣꯝꯕꯣꯏ ꯗ ꯒ꯭ꯔꯦꯠ, ꯋꯥꯔꯤ ꯌꯥꯝꯅ ꯐꯖꯩ ꯁꯥꯔꯕꯨ ꯊꯥꯒꯠꯆꯔꯤ꯫ Thank you so much. ꯊꯣꯛꯏꯕꯅꯤ, ꯁꯨꯃꯥꯏꯅ ꯊꯣꯛꯄꯁꯨ ꯑꯗꯨꯝ ꯌꯥꯎꯔꯤꯕꯅꯤ꯫ ꯑꯦꯅꯤꯋꯦ, ꯋꯥꯔꯤꯁꯤ ꯇꯥꯔꯒ ꯃꯌꯥꯝ ꯄꯨꯝꯅꯃꯛꯅ ꯀꯔꯤꯅꯣꯃ ꯑꯗꯩ ꯐꯥꯎꯒꯅꯦꯅ ꯍꯥꯏꯇꯥꯔꯦ꯫ Thank you. ꯃꯌꯥꯝꯅ ꯇꯥꯕꯗꯗꯤ ꯏꯇꯦꯟ ꯇꯦꯜꯂꯁꯨ ꯃꯤꯅꯤꯠ 42ꯒꯤ ꯋꯥꯔꯤꯁꯤ ꯏꯕꯗꯗꯤ ꯉꯁꯥꯏ ꯄꯨꯡ 6, 7, 8, 9, 10, ꯑꯁꯤ ꯌꯥꯝ ꯀꯨꯏꯅ ꯏꯈ꯭ꯔꯖꯥꯠꯅꯤ ꯍꯥꯏꯇꯥꯔꯦ꯫ ꯑꯗꯨꯝ ꯋꯥꯔꯤꯁꯦ ꯌꯥꯝ ꯆꯪꯉꯦ ꯍꯥꯏꯇꯥꯔꯦ꯫ ꯑꯗꯨꯅ ꯋꯥꯔꯤꯁꯤꯗ ꯑꯗꯨꯝ ꯈꯟꯕꯗ ꯀꯣꯛꯁꯦ ꯑꯗꯨꯝ ꯑꯇꯩꯗꯤ ꯂꯣꯏꯅ ꯀꯥꯎꯈ꯭ꯔꯦ ꯍꯥꯏꯇꯥꯔꯦ꯫ ꯉꯁꯥꯏ ꯐꯣꯀꯁ ꯇꯧꯔꯒ ꯑꯗꯣꯝꯗ ꯑꯗꯨꯝ ꯂꯩꯕꯗꯨꯗ꯫ ꯑꯗꯨ ꯏꯟꯁꯄꯦꯛꯇꯔ ꯇꯦꯍꯩ ꯏꯕ ꯅꯨꯄꯥꯁꯦ ꯈꯔ ꯂꯩꯔ ꯉꯥꯎꯔ ꯆꯠꯈꯤꯅꯤ꯫ ꯑꯗꯣ ꯉꯥꯎꯕ ꯈꯔ ꯈꯔ ꯍꯧꯔꯕ꯭ꯔꯥ ꯀꯩꯅꯣꯝ ꯇꯧꯔꯦ꯫ ꯊꯥꯡꯖꯝ ꯑꯟꯖꯅꯥ ꯊꯥꯒꯠꯆꯔꯤ, ꯇꯣꯝꯕꯣꯏ ꯗ ꯒ꯭ꯔꯦꯠ ꯋꯥꯔꯤ ꯐꯖꯩ ꯊꯥꯒꯠꯆꯔꯤ ꯇꯥꯛꯄꯤꯔꯛꯄ꯫ ꯑꯗꯣ ꯁꯤꯂꯥ ꯂꯣꯏꯇꯣꯡꯕꯝ ꯊꯥꯒꯠꯆꯔꯤ꯫ ꯁꯤ ꯋꯥꯔꯤꯁꯤꯗꯤ ꯁꯨ ꯃꯤꯠꯁꯤ ꯀꯔꯤ ꯍꯥꯏꯅꯣ ꯉꯥꯏꯔꯤꯕꯅꯤ꯫ Okay, thank you so much ꯊꯥꯒꯠꯆꯔꯤ꯫ ꯁꯕꯤꯔ ꯊꯥꯒꯠꯆꯔꯤ꯫ ꯏꯟꯗꯨ ꯑꯣꯏꯅꯥꯝ, ꯇꯣꯝꯕꯣꯏ ꯗ ꯒ꯭ꯔꯦꯠ ꯐꯖꯩꯅ ꯇꯥꯛꯄꯤꯔꯛꯏ꯫ ꯁꯥꯃꯤꯡ ꯐꯥꯎ ꯊꯥꯒꯠꯆꯔꯤ꯫ ꯃꯅꯥꯎ ꯅꯨꯄꯥ ꯍꯥꯏꯕꯅꯤꯅ ꯏꯪꯈꯣꯜꯗꯣ ꯑꯋꯥꯡ ꯊꯪꯕ ꯂꯩꯔꯤꯕ ꯍꯥꯏꯕꯅꯤ ꯍꯦꯟꯅ ꯃꯐꯝ ꯆꯥꯏꯅ ꯇꯥꯛꯄꯤꯔꯛꯏ꯫ ꯌꯦꯟꯅꯔꯛꯄꯅꯤꯅ ꯍꯣꯏ, ꯑꯗꯨꯕꯨꯗꯤ ꯃꯅꯥꯎ ꯅꯨꯄꯥꯅ ꯑꯗꯨꯗ, ꯃꯃꯥꯅ ꯁꯣꯝꯗ ꯂꯩꯕꯅꯤ, ꯑꯗꯣꯝꯗ ꯊꯣꯏꯗꯣꯛꯄ ꯂꯩꯇ꯭ꯔꯦꯗ, ꯋꯥꯔꯤꯗꯨꯗ ꯑꯗꯨꯝ ꯌꯥꯎꯕꯅꯤꯗ꯫ ꯃꯅꯥꯎ ꯅꯨꯄꯥꯅ ꯑꯣꯏ ꯊꯪꯕꯗ ꯂꯩꯕ, ꯃꯈꯥ ꯊꯪꯕꯅ ꯃꯌꯥꯝꯕꯩ ꯑꯣꯏꯗꯧꯅꯦꯅ ꯍꯥꯏꯕꯒꯤ ꯑꯥꯏꯗꯤꯌꯥꯗꯨꯅꯦꯕ ꯇꯥꯛꯄꯤꯔꯤꯗꯣ ꯃꯦꯗꯥꯝ꯫ ꯑꯗꯨꯅ ꯋꯥꯔꯤꯒꯤꯗꯤ ꯋꯥꯔꯤꯅꯤ, ꯑꯗꯨꯅꯕꯨ ꯃꯣꯏꯅ ꯑꯗꯨꯗ ꯂꯩꯇꯕꯩ ꯃꯔꯝꯁꯨ ꯂꯩ ꯍꯥꯏꯇꯥꯔꯦ꯫ ꯁꯣ, ꯊꯥꯒꯠꯆꯔꯤ ꯍꯟꯅ ꯍꯟꯅ ꯌꯨꯝꯈꯥꯏꯕꯝ ꯍꯦꯂꯦꯟ, ꯃꯣꯏꯔꯥꯡ ꯈꯨꯅꯧ꯫ ꯑꯩꯈꯣꯏꯒꯤ ꯃꯃꯥ ꯃꯄꯥ ꯑꯍꯜ ꯂꯃꯟ ꯀꯣꯜꯂꯝꯕꯗꯨꯅ ꯌꯨꯝ ꯏꯪꯈꯣꯜꯗꯨ ꯀꯣꯜꯍꯧꯔꯒꯗꯤ, ꯀꯣꯜꯂꯤꯕ ꯏꯪꯈꯣꯜꯗꯨꯗ, ꯀꯔꯤ ꯍꯥꯏꯇꯥꯔꯦ, ꯀꯣꯜꯂꯤꯕ ꯏꯪꯈꯣꯜꯗꯣ ꯑꯗꯨꯗꯩꯗ ꯃꯅꯥꯎ ꯅꯨꯄꯥꯅ ꯀꯣꯟꯗꯧꯗꯣ, ꯃꯅꯥꯎ ꯅꯨꯄꯥꯅ ꯃꯃꯥ ꯃꯄꯥ ꯀꯣꯟꯗ꯭ꯔꯒꯗꯤ, ꯂꯦꯝꯍꯧꯔꯤꯕ ꯏꯪꯈꯣꯜꯒꯤ ꯁꯔꯨꯛꯇꯨꯗ ꯑꯃꯨꯛ ꯃꯈꯥ ꯊꯪꯕꯗꯨꯅ ꯑꯃꯨꯛ ꯂꯩꯈ꯭ꯔꯒꯗꯤ ꯑꯗꯣꯝꯗ ꯂꯩꯕ ꯌꯥꯗꯗꯅ ꯌꯨꯝ ꯍꯣꯡꯈꯤꯕꯒꯤ ꯋꯥꯔꯤꯁꯨ ꯂꯩ ꯍꯥꯏꯕ꯫ ꯑꯦꯅꯤꯋꯦ, ꯊꯥꯒꯠꯆꯔꯤ꯫ ꯋꯥꯔꯤꯁꯦ ꯂꯣꯏ ꯍꯦꯛ ꯂꯤꯊꯣꯛꯍꯜꯂꯦ꯫ ꯌꯨꯝꯈꯥꯏꯕꯝ ꯍꯦꯂꯦꯟ, ꯊꯥꯒꯠꯆꯔꯤ ꯍꯟꯅ ꯍꯟꯅ꯫ Thank you so much. ꯊꯥꯒꯠꯆꯔꯤ꯫ ꯏꯄꯤꯁꯣꯗ ꯌꯥꯝꯅ ꯐꯖꯩꯅ ꯇꯥꯛꯄꯤꯔꯛꯄ, thank you. ꯏꯃꯥ ꯃꯅꯤꯇꯣꯝꯕꯤ ꯑꯁꯦꯝ, ꯊꯥꯒꯠꯆꯔꯤ꯫ ꯏꯃꯥꯒꯤ ꯆꯞ ꯃꯥꯟꯅꯕ ꯃꯦꯁꯦꯖꯁꯦ ꯐꯖꯈ꯭ꯔꯦ, ꯌꯥꯝꯅ ꯊꯋꯥꯏ ꯌꯥꯎꯅ ꯇꯥꯕꯤꯕꯒꯤꯗꯃꯛ꯫ ꯂꯂꯤꯇꯥ ꯅꯥꯎꯃꯩꯔꯥꯛꯄꯝ, ꯊꯥꯒꯠꯆꯔꯤ꯫ ꯉꯁꯤꯒꯤ ꯋꯥꯔꯤꯁꯦ ꯌꯥꯝꯅ ꯐꯖꯩ ꯁꯥꯔ, ꯅ ꯇꯥꯛꯄꯤꯔꯛꯑꯦ꯫ ꯊꯥꯒꯠꯆꯔꯤ ꯍꯟꯅ ꯍꯟꯅ꯫ ꯀꯦꯔꯦꯛꯇꯔꯁꯤ ꯑꯁꯦꯡꯕ ꯇꯣꯝꯕꯣꯏ ꯑꯃꯅ ꯑꯗꯨꯝ ꯁꯥꯍꯜꯂꯒ, ꯍꯥꯏꯗꯤ ꯇꯣꯝꯕꯣꯏꯒꯤ ꯔꯣꯜ ꯂꯧꯕ ꯍꯩꯕ ꯑꯃꯅ ꯁꯥꯔꯒ ꯃꯊꯪ ꯃꯊꯪ ꯇꯧꯔꯗꯤ ꯑꯗꯨꯝ ꯐꯖꯗꯣꯏꯖꯥꯠꯅꯤ꯫ Anyway, thank you so much. Beautiful lady, ꯊꯥꯒꯠꯆꯔꯤ꯫ ꯄꯨꯟꯁꯤ ꯈꯣꯡꯆꯠ, ꯊꯥꯒꯠꯆꯔꯤ꯫ ꯍꯌꯦꯡ ꯉꯥꯏꯕ ꯋꯥꯒꯗꯧꯔꯤꯗ, ꯊꯥꯒꯠꯆꯔꯤ꯫ ꯁꯣꯃꯣꯂꯥ ꯁꯃꯨꯔꯥꯏꯂꯥꯄꯝ, ꯁꯥꯔ, ꯇꯣꯝꯕꯣꯏ ꯗ ꯒ꯭ꯔꯦꯠ ꯌꯥꯝꯅ ꯐꯖꯩ꯫ ꯀꯅꯥꯅꯕꯨ ꯍꯥꯠꯂꯤꯕ? ꯏꯪꯈꯣꯜꯒꯤ ꯃꯇꯥꯡꯗ ꯍꯥꯠꯄ ꯃꯥꯜꯂꯦ꯫ ꯌꯦꯡꯃꯤꯟꯅꯁꯤꯀꯣ ꯃꯌꯥꯝ꯫ ꯊꯥꯒꯠꯆꯔꯤ꯫ ꯃꯌꯥꯝꯅ ꯁꯨꯃꯥꯏꯅ ꯑꯩ ꯋꯥꯔꯤ ꯁꯨꯝ ꯄꯥꯔꯒ, "ꯑꯗꯨꯅ ꯑꯗꯨ ꯑꯣꯏꯗꯧ ꯃꯥꯜꯂꯦ, ꯑꯗꯨꯅ ꯑꯗꯨ ꯑꯣꯏꯗꯧ ꯃꯥꯜꯂꯦ" ꯍꯥꯏꯔꯒ, ꯀꯅꯥꯒꯨꯝꯕꯅ ꯑꯃꯨꯛ ꯀꯔꯤ ꯍꯥꯏꯒꯦꯗ, "ꯑꯁ, ꯑꯗꯨꯅ ꯑꯣꯏꯗꯧ ꯃꯥꯜꯂꯦ" ꯍꯥꯏꯔ ꯁꯥꯔꯅ ꯋꯥꯔꯤꯁꯦ ꯍꯦꯛꯇ ꯑꯣꯟꯊꯣꯛꯈꯤ ꯍꯥꯏꯕꯁꯨ ꯑꯩꯉꯣꯟꯗ ꯌꯥꯎꯋꯦ ꯑꯩꯗꯤ꯫ ꯑꯗꯨꯅ ꯋꯥꯔꯤꯗꯨ ꯇꯥꯔꯀꯥꯟꯗ, "ꯑꯁ, ꯑꯁꯨꯏ ꯍꯥꯏꯔꯨꯕꯗꯒꯤ ꯑꯁꯣꯝ ꯋꯥꯔꯤꯗꯨ ꯑꯃꯨꯛ ꯑꯣꯟꯊꯣꯛꯈ꯭ꯔꯅꯤꯅꯦ" ꯍꯥꯏꯕꯁꯨ ꯌꯥꯎꯋꯦ꯫ ꯑꯁꯦꯡꯕꯗꯤ ꯅꯠꯇꯦ꯫ ꯆꯥꯟꯅꯕꯁꯨ ꯑꯗꯨꯝ ꯌꯥꯎꯔꯤꯗꯨꯅꯤ, ꯅꯍꯥꯟ ꯑꯗꯨꯝ ꯆꯨꯝꯕ ꯌꯥꯎꯏ ꯍꯥꯏꯖꯔꯤꯕ꯫ ꯃꯃꯥꯡꯒꯤ ꯃꯤ ꯍꯥꯠꯄꯗꯣ ꯑꯗꯨꯅ ꯑꯣꯏꯔꯝꯗꯧ ꯃꯥꯜꯂꯤ, ꯑꯗꯨ ꯆꯨꯝꯕ ꯃꯌꯥꯝ ꯌꯥꯎꯏ ꯍꯥꯏꯇꯥꯔꯦ꯫ ꯋꯥꯔꯤ ꯁꯨꯝ ꯇꯥꯔꯛꯑꯕꯅꯤꯅ ꯃꯌꯥꯝꯁꯦ ꯑꯗꯨꯝ ꯑꯩꯅ ꯍꯥꯏꯖꯩꯕꯗ, ꯏꯟꯚꯦꯁꯇꯤꯒꯦꯁꯟ ꯇꯧꯕꯗꯣ ꯁꯨꯝ ꯌꯥꯎꯔꯕꯅꯤꯅ ꯑꯗꯨꯝ ꯁꯣꯏ ꯍꯩꯔꯛꯑꯗꯣꯏꯅꯤ꯫ ꯑꯗꯨꯅ ꯂꯩꯀꯥꯏꯗ ꯊꯣꯛꯄ ꯊꯧꯗꯣꯛ ꯋꯥꯊꯣꯛ ꯐꯥꯎꯕꯗ ꯑꯗꯨꯝ ꯆꯨꯝꯃꯛꯑꯕꯅꯤ꯫ ꯑꯗꯨꯅ ꯑꯉꯥꯡ ꯃꯆꯥꯅ ꯐꯥꯎꯕꯗ ꯍꯥꯏ, ꯌꯨꯝꯗ ꯃꯃꯥ ꯃꯄꯥ ꯄꯨꯂꯞ ꯀꯣꯏꯕ ꯆꯠꯂꯨꯔꯒ ꯍꯜꯂꯛꯄꯗ ꯃꯅꯤꯡ ꯊꯣꯡ, ꯀꯔꯤ, ꯑꯗꯩꯗ ꯈꯣꯡꯒꯨꯟ ꯑꯃꯅꯤ ꯇꯥꯔꯝꯃꯤ꯫ ꯑꯗꯩꯗ ꯑꯉꯥꯡ ꯄꯤꯛꯈ꯭ꯔꯕ ꯆꯍꯤ 7, 8ꯗꯨꯅ ꯃꯃꯥ ꯃꯄꯥꯗ ꯍꯥꯏ, "ꯉꯥꯏꯈꯣ, ꯏꯃꯨꯡ ꯑꯁꯤꯗ ꯌꯨꯝꯌꯥꯏꯗ ꯇꯥꯔꯤꯕ ꯈꯣꯡꯒꯨꯟꯁꯤ ꯃꯅꯤꯡ ꯊꯣꯡꯒꯤ ꯊꯣꯡꯅꯥꯎꯁꯦ ꯍꯥꯡꯗꯣꯛꯄ꯭ꯔꯥ ꯌꯦꯡꯉꯨ꯫ ꯊꯣꯡꯅꯥꯎ ꯑꯁꯤꯗ ꯃꯤ ꯑꯃ ꯂꯤꯁꯜꯂꯒ ꯌꯨꯝꯌꯥꯏꯁꯦ ꯆꯠꯄ ꯑꯣꯏꯔꯝꯕ ꯌꯥꯏ" ꯍꯥꯏ ꯏꯟꯁꯄꯦꯛꯇꯔ ꯇꯌꯥꯏ ꯇꯥꯕ ꯑꯉꯥꯡ ꯑꯃꯅ꯫ ꯉꯁꯥꯏꯒꯤ ꯃꯤꯁꯦ ꯏꯟꯚꯦꯁꯇꯤꯒꯦꯁꯟ ꯇꯧꯕ ꯁꯨꯝ ꯌꯥꯎꯔꯛꯄꯗꯣ ꯍꯥꯏꯇꯥꯔꯦꯅꯦꯀꯣ꯫ ꯑꯗꯨꯅ thank you ꯁꯣ ꯃꯆ, ꯊꯥꯒꯠꯆꯔꯤ꯫ ꯃꯌꯥꯝ ꯄꯨꯝꯅꯃꯛ ꯂꯣꯏꯅ ꯍꯦꯟꯅ ꯍꯩꯁꯤꯡꯂꯕ ꯉꯥꯛꯇꯅꯤ, ꯑꯩꯈꯣꯏ ꯄꯨꯝꯅꯃꯛꯄꯨ ꯊꯥꯒꯠꯆꯔꯤ꯫ ꯑꯗꯨꯅ ꯃꯥꯏꯕꯝ ꯄꯥꯌꯜ ꯗꯦꯕꯤ, ꯊꯥꯒꯠꯆꯔꯤ꯫ ꯒꯨꯗ ꯃꯣꯔꯅꯤꯡ ꯍꯥꯏꯈ꯭ꯔꯦ꯫ ꯊꯥꯒꯠꯆꯔꯤ꯫ ꯑꯩꯈꯣꯏꯗꯤ ꯇꯨꯝꯗ꯭ꯔꯤꯕꯅꯤꯅ ꯃꯣꯔꯅꯤꯡ ꯑꯣꯏꯗ꯭ꯔꯤ꯫ ꯊꯥꯒꯠꯆꯔꯤ ꯍꯟꯅ ꯍꯟꯅ꯫ ꯐꯨꯠꯕꯣꯜꯁꯨ ꯍꯧꯖꯤꯛ ꯌꯥꯝ ꯀꯟꯅ ꯁꯥꯟꯅꯔꯤ, ꯐꯨꯠꯕꯣꯜꯁꯨ ꯑꯃꯨꯛ ꯌꯦꯡꯈꯤꯗꯣꯔꯤꯕꯅꯤ꯫ ꯑꯗꯨꯅ ꯃꯥꯏꯕꯝ ꯁꯕꯤꯔ, ꯊꯥꯒꯠꯆꯔꯤ ꯍꯟꯅ ꯍꯟꯅ꯫ ID ꯑꯣꯜꯂꯒ ꯀꯔꯤ ꯀꯥꯟꯅꯩꯅꯣ ꯈꯪꯗꯦ꯫ ꯀꯩꯁꯨ ꯀꯥꯏꯗꯦ꯫ ꯃꯥꯒꯤ ꯃꯥꯒꯤ ꯁꯨꯝ ꯈꯨꯗꯣꯡꯆꯥꯕ, ꯃꯗꯨꯗ ꯑꯩꯈꯣꯏꯅ ꯃꯤꯒꯤ ꯄꯥꯔꯁꯣꯅꯦꯜꯗ ꯑꯩꯈꯣꯏ ꯍꯥꯏꯔꯒꯨꯝꯁꯦ꯫ ꯑꯗꯨ ꯑꯄꯥꯝꯕꯅꯤ, ꯀꯩꯁꯨ ꯀꯥꯏꯕ ꯂꯩꯇꯦ꯫ ꯑꯗꯨꯅ ꯃꯥꯏꯕꯝ ꯄꯥꯌꯜ ꯊꯥꯒꯠꯆꯔꯤ, ꯊꯥꯡꯖꯝ ꯑꯟꯖꯅꯥ꯫ ꯀꯩꯁꯨ ꯃꯤꯗꯤ ꯑꯣꯟꯗꯦ, ꯌꯦꯁ, ꯀꯩꯁꯨ ꯀꯥꯏꯕ ꯂꯩꯇꯦꯗ꯫ ꯃꯗꯨ ꯑꯩꯈꯣꯏꯅ ꯍꯥꯏꯔꯒꯨꯝꯁꯦ, ꯑꯩꯈꯣꯏꯅ ꯁꯨꯝ ꯈꯪꯉꯦ ꯍꯥꯏꯕꯒꯤ ꯋꯥꯅꯤꯗ꯫ ꯑꯦꯅꯤꯋꯦ, ꯀꯅꯥꯒꯨꯝꯕꯅ ꯊꯣꯛ ꯑꯣꯟꯊꯣꯛꯑꯁꯨ ꯑꯗꯨꯝ ꯈꯪꯉꯦ ꯍꯥꯏꯕ꯫ ꯑꯗꯒꯤ ꯈꯔ ꯂꯩꯔ ꯀꯨꯏꯅ ꯆꯪꯉꯀꯥꯟꯗ ꯍꯥꯟꯅ ꯀꯔꯤ ID ꯑꯣꯏꯔꯝꯒꯦꯁꯦ ꯑꯗꯨꯝ ꯈꯪꯉꯦꯕ꯫ Anyway, thank you so much. Khuraijam ꯕꯦꯃꯤ, ꯊꯥꯒꯠꯆꯔꯤ ꯍꯟꯅ ꯍꯟꯅ꯫ ꯎꯆꯦꯛ ꯀꯔꯝ ꯊꯣꯛꯑꯒꯕ? ꯁꯈꯤ ꯌꯨꯝꯅꯥꯝ ꯏꯃꯥ, ꯊꯥꯒꯠꯆꯔꯤ꯫ ꯁꯝꯒꯤꯐꯥꯎ ꯊꯥꯒꯠꯆꯔꯤ꯫ Thank you. ꯃꯌꯥꯝ ꯄꯨꯝꯅꯃꯛ ꯂꯣꯏꯁꯤꯟꯖꯒꯦ꯫ ꯌꯨꯝꯈꯥꯏꯕꯝ ꯍꯦꯂꯦꯟ, ꯍꯟꯅ ꯍꯟꯅ ꯇꯣꯝꯕꯣꯏ ꯁꯥꯕꯗꯣ ꯌꯥꯝ ꯃꯥꯜꯂꯤ ꯅ ꯇꯥꯛꯄꯤꯔꯛꯑꯦ꯫ ꯑꯁꯦꯡꯕꯅꯦ꯫ ꯑꯗꯨꯅ ꯇꯣꯝꯕꯣꯏꯒꯤ ꯇꯧꯕ ꯃꯑꯣꯡ ꯃꯇꯧ ꯈꯔ ꯁꯨꯝ ꯑꯩ ꯋꯥꯔꯤꯗꯨꯗ ꯌꯥꯎꯕ ꯈꯔ ꯍꯥꯏꯇꯥꯔꯦꯀꯣ꯫ ꯀꯅꯥꯒꯨꯝꯕ ꯑꯃꯕꯨ ꯁꯤꯗꯖꯕ ꯅꯠꯇꯦ, ꯑꯃꯕꯨ ꯅꯠꯇꯦ꯫ ꯊꯥꯒꯠꯆꯔꯤ ꯃꯌꯥꯝ ꯂꯝꯕꯝ ꯏꯟꯗꯨ, ꯄꯨꯝꯅꯃꯛ ꯊꯥꯒꯠꯆꯔꯤ꯫ ꯍꯟꯅ ꯍꯟꯅ ꯃꯇꯥꯡ ꯑꯁꯤꯗ ꯂꯣꯏꯁꯤꯟꯖꯒꯦ꯫ ꯑꯗꯨꯒ 90.0 ꯋꯥꯍꯣꯡ ꯔꯦꯗꯤꯑꯣꯗ ꯁꯟꯗꯣꯛꯆꯕ ꯊꯧꯔꯝ ꯃꯇꯥꯡ ꯑꯁꯤ ꯂꯣꯏꯁꯤꯟꯖꯔꯦ꯫ ꯑꯗꯨꯒ ꯌꯨꯇ꯭ꯌꯨꯕꯇ ꯁꯟꯗꯣꯛꯆꯕꯁꯨ ꯂꯣꯏꯖꯔꯦ꯫ ꯈꯨꯠꯁꯦꯝ ꯔꯦꯗꯤꯑꯣꯗ ꯁꯟꯗꯣꯛꯆꯕ, ꯃꯅꯤꯄꯨꯔ ꯑꯣꯟꯂꯥꯏꯟ ꯔꯦꯗꯤꯑꯣꯗ ꯁꯟꯗꯣꯛꯆꯕ ꯂꯣꯏꯁꯤꯟꯖꯔꯦ꯫ ꯑꯗꯨꯒ ꯃꯈꯥ ꯇꯥꯕꯗꯤ ꯑꯥꯏꯁꯀꯣꯝ ꯑꯃꯗꯤ SKTVꯗꯗꯤ ꯑꯗꯨꯃꯛ ꯁꯟꯗꯣꯛꯆꯈꯤꯒꯅꯤ꯫ ꯃꯈꯥ ꯇꯥꯅ ꯑꯗꯨꯃꯛ ꯑꯌꯨꯛꯀꯤ ꯄꯨꯡ 8:30 ꯇꯥꯔꯛꯄ ꯃꯇꯝꯗ ꯍꯥꯏꯔꯤꯕ ꯆꯦꯅꯦꯜꯁꯤꯡꯁꯤꯗ ꯑꯃꯨꯛ ꯂꯣꯏꯅꯃꯛ ꯁꯟꯗꯣꯛꯆꯔꯛꯀꯦ꯫ ꯍꯧꯖꯤꯛꯀꯤꯗꯃꯛꯇꯗꯤ ꯄꯨꯝꯅꯃꯛꯄꯨ ꯈꯨꯔꯨꯝꯖꯔꯤ꯫ ꯊꯧꯔꯝ ꯂꯣꯏꯁꯤꯟꯖꯕꯒꯤ ꯑꯌꯥꯕ ꯂꯧꯖꯔꯤ꯫ ꯌꯥꯏꯐꯕ ꯐꯕ ꯑꯣꯏꯃꯤꯟꯅꯔꯁꯤ ꯃꯇꯝ ꯄꯨꯝꯅꯃꯛꯇ꯫ ꯍꯌꯦꯡ ꯑꯃꯨꯛ ꯋꯥꯔꯤꯒꯤ ꯁꯔꯨꯛ ꯄꯨꯗꯨꯅ ꯂꯥꯛꯆꯒꯦ꯫ ꯀꯥꯎꯕꯤꯒꯅꯨ, ꯍꯌꯦꯡ ꯑꯌꯨꯛꯀꯤ ꯄꯨꯡ 11:30 ꯇꯥꯕ ꯃꯇꯝꯗ ꯑꯗꯣꯝ ꯁꯣꯏꯗꯅꯃꯛꯀꯤ ꯂꯤꯚꯔꯒꯤ ꯑꯅꯥꯕ ꯑꯁꯤꯒꯤ ꯃꯇꯥꯡꯗ ꯈꯪꯃꯤꯟꯅꯁꯤ꯫ ꯂꯤꯚꯔ ꯐꯔꯕꯗꯤ ꯍꯛꯆꯥꯡ ꯐꯩ, ꯂꯤꯚꯔ ꯐꯔꯕꯗꯤ ꯂꯥꯏꯅꯥ ꯄꯨꯝꯅꯃꯛ ꯆꯪꯕ ꯉꯝꯗꯦ꯫ ꯑꯐꯕ ꯂꯤꯚꯔ ꯑꯣꯏꯅꯕꯒꯤꯗꯃꯛ ꯂꯤꯚꯔꯒ ꯃꯔꯤ ꯂꯩꯅꯕ ꯗꯣꯛꯇꯔ ꯂꯩꯔꯤꯉꯩꯗ ꯋꯥꯍꯪ ꯍꯪꯃꯤꯟꯅꯁꯤ ꯗꯣꯛꯇꯔ ꯁꯨꯔꯖ ꯀꯨꯃꯥꯔꯗꯒꯤ꯫ ꯑꯌꯨꯛ ꯁꯣꯏꯗꯅ ꯋꯥꯍꯪ ꯑꯃꯃꯝꯒ ꯂꯣꯏꯅꯅ ꯂꯦꯡꯁꯤꯟꯃꯤꯟꯅꯧ꯫ ꯂꯦꯡꯁꯤꯟꯕꯤꯔꯛꯁꯤ ꯑꯩꯈꯣꯏꯒꯤ ꯅꯝꯕꯔ 9077282001ꯗ, ꯑꯗꯨꯒ ꯆꯦꯅꯦꯜ ꯑꯁꯤꯃꯛꯇꯗ ꯈꯨꯔꯨꯝꯖꯔꯤ꯫ ꯁꯅꯥ ꯂꯩꯄꯥꯛ ꯀꯪꯂꯩꯄꯥꯛꯅ ꯌꯥꯏꯐꯔꯦ, ꯌꯥꯏꯐꯔꯦ꯫